ꯍꯟꯗꯛꯀꯤꯁꯤꯅ ꯑꯃꯨꯛ ꯀꯨꯀꯤꯗ ꯉꯥꯎꯈ꯭ꯔꯦꯕ, ꯒ꯭ꯌꯥꯟ ꯑꯃ ꯇꯥꯗ꯭ꯔꯦꯕ꯫ ꯃꯩꯇꯩ ꯂꯩꯕ ꯑꯇꯩ ꯄ꯭ꯔꯖꯥ, ꯑꯩꯈꯣꯏꯒꯤ ꯂꯩꯔꯤꯕ ꯃꯌꯥꯝꯁꯤꯗ ꯑꯩꯈꯣꯏꯗꯤ ꯄ꯭ꯔꯖꯥ ꯅꯠꯇ꯭ꯔꯕ꯭ꯔꯥꯕ? ꯃꯥ ꯐꯔꯦꯅ ꯁꯤꯡꯖꯃꯩ ꯀꯦꯟꯗ꯭ꯔꯒꯤ ꯄ꯭ꯔꯖꯥ ꯑꯃ ꯍꯧꯖꯤꯛ ꯃꯗꯨꯃꯥꯏꯅ ꯃꯀꯛ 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 ꯀꯛꯂꯛꯄ ꯃꯇꯝꯗ ꯑꯩ ꯑꯣꯅꯔꯦꯕꯜ CMꯅꯤ, ꯑꯩꯗꯤ ꯀꯨꯀꯤ ꯀꯟꯗꯕ ꯌꯥꯗꯦꯅ ꯂꯩꯈꯤꯗꯣꯔꯤꯕ꯭ꯔꯥꯕ? ꯂꯩꯈꯤꯗꯣꯔꯤꯕ꯭ꯔꯥꯕ ꯃꯥꯁꯦ? ꯑꯗꯣ ꯑꯩꯈꯣꯏꯒꯤ ꯀꯩꯅꯣ ꯍꯣꯝ ꯄꯥꯏꯕꯤꯔꯤꯕꯁꯨ ꯉꯥꯏꯔꯦ, ꯃꯥꯒꯤꯗꯨꯗ ꯕꯤꯁꯦꯟꯄꯨꯔꯗꯨꯅ ꯃꯥꯒꯤ ꯀꯩꯅꯣꯗꯨꯗ ꯊꯣꯛꯂꯛꯑꯣ, ꯃꯥ ꯑꯗꯨꯝ ꯂꯩꯗꯣꯔꯤꯕ꯭ꯔꯥꯕ? ꯀꯔꯤꯅꯣꯕ ꯃꯣꯏ ꯀꯔꯤ ꯀꯔꯤ ꯇꯧꯔꯨꯔꯕꯖꯥꯠꯅꯣꯕ ꯃꯣꯏꯁꯦ? ꯑꯁꯨꯛ ꯌꯥꯝꯅ ꯃꯤ ꯃꯁꯥꯅꯕꯨ ꯑꯩꯈꯣꯏꯗꯤ ꯃꯤꯍꯥꯠꯄꯅꯦꯅ ꯍꯥꯏꯔꯛꯑꯕ ꯁꯤꯗꯩꯁꯤꯗ ꯇꯨꯃꯤꯟꯅ 24 ꯑꯋꯥꯔꯁ ꯁꯨꯔꯦꯕ꯫ ꯑꯩ ꯉꯁꯥꯏ ꯑꯌꯨꯛꯇꯒꯤ ꯌꯦꯡꯕꯅꯦ, ꯉꯔꯥꯡ ꯅꯨꯡꯗꯥꯡ ꯊꯣꯛꯄ ꯈꯣꯠꯄ ꯂꯩꯕ꯭ꯔꯥ ꯌꯦꯡꯉꯦ, ꯑꯗꯨꯝ ꯂꯩꯇꯦ꯫ ꯉꯁꯤꯕꯨ ꯅꯣꯏꯁꯨ ꯅꯣꯏ ꯅ꯭ꯌꯨꯁ ꯅꯣꯏꯁꯨ ꯂꯩꯔꯝꯃꯣꯏꯕ꯫ ꯂꯩꯇꯦ꯫ ꯁꯤ ꯀꯔꯤꯅꯣ ꯁꯤꯅꯤꯗ, ꯁꯨꯃꯥꯏꯅ ꯁꯨꯝ ꯑꯩꯈꯣꯏꯁꯦ ꯀꯌꯥꯝ ꯀꯔꯤ ꯀꯨꯀꯤ ꯍꯥꯏꯕꯁꯤꯗꯒꯤ ꯍꯥꯟꯅꯒꯤꯁꯨ ꯉꯥꯏꯔꯦ, ꯍꯧꯖꯤꯛꯁꯨ ꯉꯥꯏꯔꯦ, ꯀꯔꯤ ꯇꯧꯔꯨꯔꯕꯖꯥꯠꯅꯣ ꯈꯪꯗꯦ ꯃꯣꯏ ꯃꯌꯥꯝꯁꯦ꯫ ꯃꯣꯏ ꯃꯊꯛꯇ ꯑꯦꯛꯁꯟ ꯑꯝꯇ ꯂꯧꯕ ꯉꯝꯗ꯭ꯔꯤꯕꯒꯤ ꯑꯥꯔꯇꯤꯁꯁꯦ ꯀꯔꯤꯒꯤꯅꯣꯕ? ꯑꯩꯈꯣꯏꯗꯤ ꯁꯦꯡꯅ ꯍꯥꯏꯔꯕꯗ ꯀꯔꯤ ꯀꯤꯕꯨ ꯀꯤꯁꯜꯂꯛꯑꯦꯕ ꯇꯧꯔꯤ ꯃꯌꯥꯝꯁꯦ꯫ ꯁꯤꯗꯩꯁꯤꯗ ꯑꯩꯈꯣꯏꯅ ꯂꯤꯗꯔ ꯑꯃꯒꯤ ꯃꯈꯥꯗ ꯑꯩꯈꯣꯏ ꯄ꯭ꯔꯖꯥ ꯍꯤꯡꯉꯤꯅꯤ ꯀꯥꯏ ꯍꯥꯏꯕꯁꯦ, ꯑꯩꯗꯤ ꯇꯁꯦꯡꯅ ꯍꯥꯏꯕꯗ ꯀꯤꯔꯛꯑꯦꯕ꯫ ꯑꯩꯈꯣꯏꯁꯨ ꯑꯩꯈꯣꯏꯅꯒ ꯁ꯭ꯋꯥꯏꯗꯒ ꯈꯤꯇꯪ ꯖꯁꯇꯤꯁꯀꯤꯗꯃꯛꯇ ꯈꯤꯇꯪ ꯂꯥꯎ ꯈꯣꯡ ꯇꯧꯔꯨꯔꯒꯗꯤ ꯐꯥꯖꯤꯜꯂꯅꯤ꯫ ꯑꯩꯈꯣꯏꯅꯒ ꯑꯦꯁꯦꯝꯕ꯭ꯂꯤ ꯆꯪꯕꯗꯗꯤ ꯑꯩꯈꯣꯏꯅ MLA 10ꯒꯤ ꯃꯊꯛꯇ ꯄꯥꯅꯤꯁꯃꯦꯟ ꯄꯤꯒꯗꯕꯅꯤ ꯍꯥꯏꯗꯗꯤ, ꯑꯆꯨꯝꯕꯒꯤꯗꯃꯛꯇ ꯃꯣꯏ ꯏꯊꯤꯛꯁ ꯀꯥꯏꯔꯦ, ꯃꯣꯏꯅ ꯁꯦꯄꯔꯦꯠ ꯄꯤꯌꯨ ꯍꯥꯏꯔꯦꯅ ꯃꯣꯏꯒꯤ ꯔꯨꯜꯁ ꯕꯨꯛꯇꯁꯨ ꯌꯥꯎꯔ ꯂꯩꯖꯕ ꯃꯣꯏꯒꯤ ꯏꯊꯤꯛꯁ ꯀꯥꯏꯖꯕꯗꯨꯒꯤꯗꯃꯛꯇ ꯍꯥꯏꯔꯨꯕꯗꯗꯤ ꯑꯩꯈꯣꯏ ꯑꯗꯨꯝ ꯂꯣ ꯂꯩꯌꯦꯕ, ꯑꯗꯨꯗꯗꯤ ꯑꯗꯨꯝ ꯇꯧꯋꯦꯕ꯫ ꯑꯗꯨꯒ ꯉꯁꯤ ꯃꯥꯒꯤ ꯅꯨꯄꯥ ꯃꯁꯛ ꯈꯪꯉꯛꯇ꯭ꯔꯕ, ꯃꯥꯒꯤ ꯃꯆꯥꯅꯤ ꯈꯪꯉꯛꯇ꯭ꯔꯕ, ꯕꯣꯗꯤꯅꯦꯅ ꯃꯊꯣꯡ ꯃꯔꯝ ꯈꯪ ꯃꯀꯣꯛꯁꯨ ꯌꯥꯎꯗꯕꯁꯨ ꯌꯥꯎꯔꯤ ꯍꯥꯏꯕ ꯒꯤꯇꯥꯟꯖꯂꯤ, ꯈꯪꯕ꯭ꯔꯥ? ꯑꯗꯨꯒꯨꯝꯕ ꯃꯌꯥꯝ ꯑꯃ ꯄꯤꯊꯣꯔ ꯊꯥꯗꯣꯔꯛꯄ ꯃꯤꯁꯤꯡꯁꯤꯗꯗꯤ ꯑꯩꯈꯣꯏꯅꯁꯨꯅꯤ ꯏꯃꯣꯁꯅꯦꯜꯅꯤ ꯀꯥꯏꯅꯒ ꯕꯣꯁ ꯇꯧꯔ ꯉꯥꯛꯄꯗꯗꯤ ꯀꯔꯤꯒꯨꯝꯕ ꯑꯝꯇ ꯇꯧꯔꯔꯣꯏꯗ꯭ꯔꯕ ꯑꯩꯈꯣꯏꯒꯤ ꯁꯔꯀꯥꯔꯁꯤ ꯂꯩꯔꯤꯕꯁꯦ? ꯑꯩꯈꯣꯏ ꯇꯥꯃꯣ ꯒꯣꯕꯤꯟꯗꯥꯁꯨ ꯌꯥꯝ ꯍꯥꯏꯕꯅꯦ, ꯏꯝꯐꯥꯜꯗꯒꯗꯤ ꯑꯁ ꯀꯩꯅꯣ ꯈꯔ ꯂꯩ, ꯑꯩꯈꯣꯏꯒꯤ ꯀꯩꯅꯣ ꯇꯧꯕ ꯑꯗꯨ ꯈꯔ ꯄꯤꯊꯣꯛꯄꯤꯅꯕ ꯀꯥꯏ꯫ ꯀꯔꯤꯅꯣꯕ ꯁꯣꯝ ꯁꯣꯝꯗ ꯇꯧꯔꯛꯏꯕ ꯃꯌꯥꯝꯁꯤꯒꯤꯗꯤ ꯑꯦꯛꯁꯟ ꯀꯩꯝ ꯇꯧꯗꯕ, ꯑꯗꯨꯒ ꯑꯩꯈꯣꯏ ꯁ꯭ꯋꯥꯏꯗ ꯈꯤꯇꯪ ꯍꯦꯛ ꯀꯩꯅꯣ ꯇꯧꯔꯨꯕꯗꯅ ꯍꯦꯛꯇ ꯇꯧꯅꯤ ꯍꯥꯏꯕ, ꯁꯤꯗꯤ ꯌꯥꯝꯅ ꯕꯥꯏꯁ ꯂꯩꯔꯦ, ꯁꯤꯗꯤ ꯌꯥꯝ ꯊꯤꯅ ꯑꯣꯄꯟ ꯑꯣꯏꯅ ꯕꯥꯏꯁ ꯇꯧꯔꯦ꯫ ꯑꯩꯗꯤ ꯁꯦꯟꯇꯔꯁꯨ ꯆꯩꯅꯤꯡꯗꯦ, ꯀꯨꯀꯤꯁꯨ ꯆꯩꯅꯤꯡꯗꯦ, ꯍꯧꯖꯤꯛ ꯍꯧꯖꯤꯛ ꯄꯥꯏꯔꯤꯕ ꯁꯔꯀꯥꯔꯁꯤꯗ ꯑꯗꯨꯝ ꯉꯥꯡꯅꯦꯕ꯫ ꯃꯔꯝꯗꯤ ꯃꯣꯏꯁꯦ ꯑꯩꯈꯣꯏ ꯃꯌꯥꯝꯁꯤꯅꯅꯦ, ꯑꯩꯈꯣꯏꯒꯤ ꯄ꯭ꯔꯣꯇꯦꯛꯁꯟ, ꯂꯥꯏꯐ ꯄ꯭ꯔꯣꯇꯦꯛꯁꯟ, ꯑꯩꯈꯣꯏ ꯄ꯭ꯔꯣꯄꯔꯇꯤ ꯄ꯭ꯔꯣꯇꯦꯛꯁꯟ, ꯑꯩꯈꯣꯏ ꯃꯌꯥꯝꯒꯤꯗꯃꯛꯇ ꯃꯤꯍꯨꯠ ꯁꯤꯜꯂꯨꯔꯣ, ꯑꯦꯁꯦꯝꯕ꯭ꯂꯤꯗ ꯅꯣꯏ ꯍꯥꯎꯁꯇ ꯐꯝꯃꯨꯔꯣꯅ ꯃꯣꯏ ꯍꯨꯝꯐꯨ ꯊꯥꯕꯩ ꯃꯔꯛꯁꯤꯗ ꯃꯣꯏꯅ ꯁꯨꯃꯥꯏꯅ ꯂꯣꯏ ꯇꯧꯔꯛꯑꯒꯗꯤ ꯑꯩꯈꯣꯏ ꯀꯅꯥꯗꯅꯣꯕ ꯑꯩꯈꯣꯏꯅ ꯉꯁꯤ ꯁꯦꯐ ꯑꯣꯏꯗꯣꯏꯁꯦ? ꯍꯥꯏ ꯀꯣꯔꯠ ꯍꯥꯏꯔꯦ, ꯀꯩꯝ ꯎꯄꯥꯏ ꯂꯩꯇꯦ꯫ ꯑꯩꯈꯣꯏ ꯄꯨꯔꯥ ꯌꯥꯝ ꯂꯨꯔꯕ ꯃꯇꯝꯅꯤ꯫ ꯁꯤꯗꯩꯁꯤꯗ ꯑꯩꯈꯣꯏ, ꯑꯗꯨꯅꯤ ꯄ꯭ꯔꯖꯥ ꯃꯤꯌꯥꯝꯁꯨ ꯉꯥꯏꯔꯦ ꯁꯤ ꯃꯤꯀꯞ ꯊꯣꯛꯄ꯫ ꯑꯗꯨꯗꯒꯤ ꯁꯦꯡꯅ ꯍꯥꯏꯔꯕꯗ ꯑꯩꯈꯣꯏꯒꯤ ꯉꯔꯥꯡꯒꯤ ꯁ꯭ꯇꯦꯠꯃꯦꯟ ꯊꯣꯛꯂꯛꯄꯗꯩꯁꯨ ꯅꯥꯒꯥ ꯁꯥꯏꯠꯇꯒꯤꯁꯨ ꯀꯩꯒꯨꯝꯕ ꯑꯃꯠꯇ ꯃꯣꯏꯁꯨ ꯋꯥꯍꯩ ꯋꯥꯇꯥ ꯀꯩꯒꯨꯝꯕ ꯁ꯭ꯇꯦꯠꯃꯦꯟ ꯊꯣꯛꯄꯁꯨ ꯌꯥꯝ ꯀꯟꯅ ꯎꯗꯦ꯫ ꯑꯗꯨꯅ ꯀꯔꯤꯒꯤꯅꯣ ꯑꯩꯈꯣꯏꯁꯨ ꯈꯪꯖꯗꯕꯩꯅꯤꯀꯣ ꯍꯪꯉꯤꯁꯦ꯫ ꯃꯣꯏ ꯀꯦꯟꯁꯦꯜꯅꯗꯤ ꯊꯣꯛꯈ꯭ꯔꯦ ꯍꯥꯏꯕ꯭ꯔꯥ ꯀꯩꯅꯣꯝ ꯍꯥꯏꯗꯥꯏ? ꯑꯗꯨ ꯈꯛꯇꯤ ꯊꯣꯛꯑꯦ꯫ ꯑꯗꯨꯒ ꯑꯇꯩ ꯂꯩꯔꯤꯕ ꯑꯩꯈꯣꯏꯒꯤ UN ꯀꯔꯤ ꯁꯤ ꯀꯥꯏꯅ ꯌꯥꯝ ꯂꯩꯈꯤꯗꯥꯏꯅꯦ, ꯃꯣꯏꯁꯨ ꯑꯆꯧ ꯑꯆꯧꯕ꯫ ꯃꯣꯏꯒꯁꯨ ꯈꯔꯁꯨ ꯇꯧꯍꯟꯅꯤꯡꯉꯤ꯫ ꯑꯩꯅ ꯍꯥꯏꯁꯦ ꯏꯟꯖꯟꯕꯒꯤ ꯋꯥ ꯅꯠꯇꯦ, ꯅꯤꯌꯣꯝꯗꯤ ꯑꯥꯏꯟꯗꯤ ꯑꯥꯏꯟ ꯇꯧꯍꯟꯁꯦ ꯍꯥꯏꯕꯩ ꯋꯥꯅꯤ꯫ ꯑꯩꯈꯣꯏꯅꯁꯨ ꯌꯥꯝ ꯄꯦꯟꯗ꯭ꯔꯒꯗꯤ ꯅꯣꯏꯅ ꯑꯃꯨꯛ ꯍꯦꯟꯅ ꯄꯦꯟꯕ ꯍꯦꯟꯐꯝ ꯊꯣꯛꯄꯅꯦꯕ, ꯅꯠꯇ꯭ꯔꯥ? ꯃꯣꯏ ꯍꯧꯖꯤꯛ ꯑꯃꯨꯛ ꯃꯣꯕꯇ ꯂꯩꯕꯒꯤ ꯃꯤ ꯔꯣꯇꯦꯁꯟ ꯅꯥꯏꯅꯔꯒ ꯐꯝꯃꯤꯕꯅꯦꯕ, ꯁꯤꯠ-ꯏꯟ ꯄ꯭ꯔꯣꯇꯦꯁ ꯂꯩꯔꯤꯕꯅꯦꯕ꯫ ꯑꯗꯒꯤ ꯌꯥꯝ ꯅꯣꯛꯅꯤꯡꯕ ꯑꯃꯅ, ꯑꯩꯅ ꯑꯃꯨꯛ ꯅꯣꯛꯅꯤꯡꯉꯛꯏꯁꯦ, ꯁꯤ ꯀꯩꯅꯣ ꯇꯧꯕꯒꯤ ꯃꯣꯏꯒꯤ ꯀꯩꯅꯣ ꯕꯣꯗꯤ ꯂꯩꯕ ꯂꯩꯇꯕꯩ ꯋꯥ ꯅꯠꯇꯕꯤꯗ ꯑꯩꯈꯣꯏ ꯁꯔꯀꯥꯔ ꯇꯧꯔꯤꯁꯦ, ꯑꯩꯈꯣꯏ ꯃꯩꯇꯩꯒꯤꯅ ꯀꯩꯅꯣꯒ ꯐꯥ ꯌꯥꯗꯦ, ꯅꯨꯃꯤꯠ 4ꯅꯤ 5ꯅꯤ ꯁꯨꯔꯒꯗꯤ ꯊ꯭ꯔꯦꯠꯀ ꯇꯧꯕꯤꯔꯤꯅꯤ꯫ ꯇꯣꯡꯂꯥꯎꯕꯤꯒꯗꯣ ꯃꯣꯏ ꯐꯦꯃꯤꯂꯤꯗꯒ ꯑꯗꯨꯝ ꯇꯧꯕꯤꯔꯤꯅꯦꯕ, "ꯑꯁ, ꯂꯧꯗ꯭ꯔꯒꯗꯤ ꯑꯩꯈꯣꯏꯅ ꯊꯥꯗꯣꯛꯈ꯭ꯔꯅꯤ, ꯑꯗꯨ ꯇꯧꯈ꯭ꯔꯅꯤ" ꯀꯥꯏꯅꯒ, ꯍꯥ? ꯂꯣꯁꯤ ꯃꯈꯜ ꯃꯈꯜꯅꯦ ꯃꯣꯏ ꯇꯧꯔꯤꯁꯦ꯫ ꯃꯩꯇꯩꯗꯅ ꯂꯣ ꯑꯃ, ꯅꯥꯒꯥꯗꯅ ꯂꯣ ꯑꯃ, ꯀꯨꯀꯤꯗꯅ ꯐꯨꯜ ꯄꯨꯔꯥ ꯃꯣꯏꯗꯗꯤ ꯄꯨꯊꯣꯛꯄ꯫ ꯑꯗꯨ ꯀꯔꯤ ꯃꯣꯏꯅ ꯇꯧꯔꯤꯕ, ꯑꯗꯨꯅꯦ ꯑꯩꯅ ꯍꯥꯏꯁꯦ꯫ ꯑꯗꯨꯅ ꯑꯩꯗꯤ ꯃꯣꯏ ꯃꯌꯥꯝꯁꯨ ꯉꯥꯡꯅꯤꯡꯗ꯭ꯔꯦ, ꯃꯣꯏꯗꯁꯨ ꯍꯥꯏꯅꯤꯡꯗ꯭ꯔꯦ꯫ ꯄ꯭ꯔꯖꯥ ꯃꯤꯌꯥꯝ ꯁꯤꯐꯧꯇꯅ ꯀꯩꯝꯇ ꯍꯥꯏꯕ, ꯃꯁꯥꯅ ꯃꯀꯛ ꯃꯀꯛ ꯀꯛꯑꯕꯅꯦ ꯍꯥꯏꯔꯛꯄ ꯑꯣꯔꯒꯅꯥꯏꯖꯦꯁꯟꯗꯣ, ꯃꯗꯨ ꯁꯦꯡꯅ ꯍꯥꯏꯔꯕꯗ ꯑꯩꯈꯣꯏ ꯁꯤꯗ ꯂꯩꯔꯤꯕ ꯑꯣꯔꯒꯅꯥꯏꯖꯦꯁꯟ ꯑꯃꯅ ꯇꯧꯔꯝꯃꯨꯅꯦ, ꯒꯤꯇꯥꯟꯖꯦꯟ, ꯍꯥ? ꯂꯣꯏꯔꯅꯤꯅꯦ, ꯑꯩꯈꯣꯏꯗꯤ ꯀꯩꯅꯣꯗꯒ ꯌꯧꯈ꯭ꯔꯅꯤ, NIA CBIꯗꯒ ꯌꯧꯈ꯭ꯔꯅꯤ꯫ ꯀꯩꯅꯣꯗꯤ ꯁ꯭ꯋꯥꯏꯒꯤꯗꯤ ꯆꯤꯟ ꯆꯤꯟ ꯑꯗꯨꯝ ꯇꯣꯡ ꯂꯩꯕꯅꯤꯅ, ꯍꯥ? ꯍꯦꯛ ꯃꯗꯨ NIAꯗ ꯄꯤꯈꯣ꯫ ꯅꯍꯥꯟꯒꯤ ꯌꯦꯡꯉꯨ, ꯃꯤ ꯂꯨꯍꯣꯡꯖꯒꯗꯕ ꯑꯉꯥꯡ ꯃꯇꯝꯗꯨꯒꯤ ꯚꯤꯂꯦꯖ ꯚꯣꯂꯟꯇꯤꯌꯔ ꯊꯣꯛꯆꯕꯅꯦ ꯇꯧꯕꯗꯗꯤ NIA ꯄꯨꯂꯤꯁꯅ ꯀꯩꯅꯣ ꯋꯥꯍꯪ ꯄꯥꯍꯪꯅꯦ ꯀꯧꯈꯠꯈ꯭ꯔꯒ NIA ꯌꯧꯋꯦ ꯍꯥꯏꯗꯨꯅꯦꯕ꯫ ꯑꯩꯈꯣꯏꯗꯗꯤ NIA ꯇꯧꯅꯦꯕ, ꯑꯗꯨꯒ ꯁꯤꯒꯤꯗꯤ ꯂꯩꯇ꯭ꯔ ꯃꯥꯜꯂꯦ ꯀꯅꯥꯝꯇ ꯃꯣꯏꯕꯨ ꯀꯩꯅꯣ ꯇꯧꯕꯤꯅꯕ, ꯐꯥꯕꯤꯅꯕ ꯁꯦꯟꯇꯔꯗꯁꯨ ꯂꯩꯇꯔꯦ, ꯁ꯭ꯇꯦꯠꯇꯁꯨ ꯂꯩꯇꯔꯦ꯫ ꯑꯗꯨꯅ ꯃꯣꯏꯅ ꯇꯧꯅꯤꯡ ꯀꯨꯁꯤ ꯇꯧ ꯂꯩꯔꯤꯁꯤꯅꯦꯕ꯫ ꯑꯗꯣ ꯑꯩꯅ ꯍꯥꯏꯅ ꯃꯗꯨ ꯂꯩꯍꯟꯁꯤ꯫ ꯅꯣꯏꯁꯨ ꯅꯣꯏꯒꯤ ꯁꯦꯡꯅ ꯍꯥꯏꯕꯗ ꯅꯣꯏꯅ ꯄꯥꯏꯔꯤꯕ ꯄꯣꯁꯇꯣ ꯇꯞꯅ ꯏꯪꯅ ꯂꯩꯒꯦ ꯍꯥꯏꯇꯥꯔꯒꯗꯤ, ꯁꯨꯃꯥꯏꯅ ꯁꯤꯒꯨꯝꯕ ꯗꯤꯁꯀꯁꯟꯗ ꯉꯥꯡꯍꯟꯕ ꯈꯣꯠꯍꯟꯕ ꯇꯧꯍꯜꯂꯣꯏ ꯍꯥꯏꯒꯦ ꯇꯥꯔꯒꯗꯤ, ꯅꯪꯒꯤ ꯄꯋꯥꯔꯗꯣ ꯌꯨꯁ ꯇꯧ꯫ ꯑꯆꯨꯝ ꯑꯔꯥꯟꯗꯣ ꯑꯦꯅꯤ ꯄ꯭ꯔꯨꯐ, ꯑꯩꯅ ꯍꯥꯏꯁꯤꯅꯤ, ꯂꯥꯟꯕ ꯃꯤ ꯃꯀꯛ ꯃꯀꯛ ꯀꯛꯑꯒ ꯑꯗꯨꯃꯥꯏꯅ ꯍꯥꯠꯄ ꯉꯝꯕꯗꯣ, ꯑꯗꯨꯒꯨꯝꯕꯗꯣ ꯑꯦꯛꯁꯟ ꯈꯔ ꯂꯧꯕ ꯑꯃ ꯃꯊꯧ ꯇꯥꯏ꯫ ꯅꯠꯇꯗꯅ ꯅꯪꯒꯤ ꯐꯣꯔꯒꯦꯟ ꯐꯣꯔꯒꯤꯚ ꯑꯅ ꯁꯤꯗꯩꯁꯤꯗ ꯁꯦꯀꯨꯔꯤꯇꯤ ꯄꯨ ꯄꯨꯗꯅ ꯇꯧꯔꯒ ꯑꯦꯌꯥꯔꯄꯣꯔꯠꯇ ꯆꯪꯉꯦ ꯑꯗꯨ ꯇꯧꯔꯦꯅ ꯍꯥꯏꯔꯒ ꯑꯗꯨꯝ ꯊꯤꯟꯗꯣꯛ ꯊꯤꯟꯖꯤꯟ ꯇꯧ ꯂꯩꯗꯣꯏ ꯁꯔꯨꯛꯄꯨꯗꯤ, ꯁꯤꯒꯨꯝꯕ ꯃꯌꯥꯝꯁꯦ ꯃꯤ ꯑꯣꯏꯗ꯭ꯔꯕ ꯋꯥꯏꯜꯗꯒꯤ ꯍꯦꯟꯅ ꯁꯥꯊꯤꯈ꯭ꯔꯕ ꯃꯤꯅꯦꯕ ꯃꯣꯏꯗꯤ꯫ ꯃꯤꯕꯨ ꯃꯀꯛ ꯀꯛꯑꯒ ꯃꯊꯣꯡ ꯃꯔꯝ ꯈꯪꯍꯟꯗꯅ ꯕꯣꯗꯤ ꯊꯝꯕ ꯍꯥꯏꯕꯁꯦ ꯌꯥꯝꯅ ꯑꯩꯈꯣꯏꯒꯤ ꯀꯅꯥꯅꯁꯨ ꯁꯤ ꯀꯅꯥ ꯋꯥꯔꯜꯗꯕꯨ ꯍꯥꯏꯕꯤꯒꯦ? ꯀꯅꯥꯝꯇ ꯇꯧꯕꯨ ꯇꯧꯔꯝꯗꯧ ꯃꯥꯟꯗꯦ ꯁꯨꯃꯥꯏꯅꯒ꯫ ꯑꯗꯣ ꯑꯩꯈꯣꯏꯒꯤ ꯖꯤꯔꯤꯗꯁꯨ ꯇꯧꯈꯤ ꯀꯣ, ꯃꯇꯝꯗꯨꯗꯁꯨ꯫ ꯏꯆꯥ ꯏꯁꯨ ꯃꯌꯥꯝꯗꯣ ꯌꯦꯡꯉꯨ꯫ ꯑꯗꯨ ꯖꯤꯔꯤ ꯇꯧꯕꯗꯨꯒꯤ ꯑꯃꯨꯛ ꯂꯣꯏꯔꯀꯥꯟꯗ ꯑꯃꯨꯛ ꯁꯤꯗ ꯑꯃꯨꯛ ꯇꯧꯔꯛꯏꯅꯦꯕ, ꯅꯠꯇ꯭ꯔꯥ? ꯑꯗꯨꯅ ꯁꯨꯒꯨꯝꯕꯁꯤꯗꯤ ꯅꯣꯏꯅ ꯌꯨꯝ ꯌꯣꯛꯈꯠꯂ ꯂꯩꯔꯒꯗꯤ ꯍꯌꯦꯡ ꯅꯪꯒꯤ ꯅꯆꯥꯗꯣ ꯊꯣꯛꯂꯛꯑꯣꯏ ꯍꯥꯏꯕꯁꯨ ꯂꯩꯇꯦꯕ꯫ ꯅꯣꯏ ꯉꯁꯤ ꯐꯝꯃꯤꯕ ꯐꯝꯗꯣ ꯑꯗꯨ ꯀꯣꯜꯂꯤꯉꯩꯗꯅꯦ ꯍꯌꯦꯡ ꯅꯣꯏ ꯅꯆꯥ ꯅꯁꯨꯗꯣ ꯊꯣꯛꯂꯛꯑꯣꯏ ꯍꯥꯏꯕꯁꯨ ꯂꯩꯇꯦꯕ꯫ ꯃꯗꯨ, ꯑꯗꯨꯅꯦ ꯍꯥꯏꯅ ꯍꯥꯏꯗꯤ ꯏꯁꯣꯔ ꯑꯃꯗꯤ ꯂꯩꯕꯅꯤ ꯑꯃꯝ ꯑꯉꯥꯟ ꯑꯅ꯫ꯃꯗꯨꯒꯤ ꯕꯤꯆꯥꯔ ꯑꯃꯁꯨ ꯅꯣꯏꯒꯤ ꯅꯊꯛꯇ ꯂꯥꯛꯀꯅꯤ꯫ ꯑꯗꯨꯁꯨ ꯈꯔ ꯃꯨꯟꯅ ꯈꯜꯂꯨ꯫ ꯍꯌꯦꯡ ꯉꯁꯤ ꯇꯧꯈꯤꯕ ꯊꯣꯛꯇꯣ ꯅꯣꯏꯒꯤ ꯏꯃꯨꯡꯗ ꯊꯣꯛꯂꯣꯏ ꯍꯥꯏꯕ ꯂꯩꯇꯦ꯫ ꯉꯁꯤ ꯃꯃꯤꯠꯇꯩ ꯃꯄꯤ ꯇꯥꯔꯒ ꯀꯞꯄꯤꯕ ꯃꯌꯥꯝꯁꯦ, ꯃꯁꯤꯒꯤ ꯄ꯭ꯔꯥꯏꯆꯤꯠ ꯅꯣꯏ ꯐꯪꯉꯣꯏ ꯍꯥꯏꯕꯁꯨ ꯂꯩꯇꯦꯕ꯫ ꯃꯔꯝꯗꯤ ꯑꯩꯈꯣꯏꯗꯤ ꯀꯩꯁꯨ ꯄꯥꯅꯤꯁꯃꯦꯟ ꯐꯪꯉꯣꯏꯕ, ꯃꯔꯝꯗꯤ ꯑꯩꯈꯣꯏꯗ ꯄꯋꯥꯔ ꯂꯩꯇꯦꯕ꯫ ꯄꯋꯥꯔ ꯂꯩꯕ ꯅꯣꯏ, ꯑꯩꯈꯣꯏꯕꯨ ꯀꯟꯕꯤꯅꯤ ꯍꯥꯏꯗꯅ ꯅꯣꯏꯕꯨ ꯃꯤꯌꯥꯝꯁꯤꯅ ꯃꯤꯍꯨꯠ ꯁꯤꯜꯂꯒ ꯊꯥꯒꯠꯈꯤꯕ ꯅꯣꯏꯗꯅꯦꯕ ꯍꯌꯦꯡ ꯃꯗꯨꯒꯤ ꯇꯦꯛꯆꯥꯛ ꯄꯨꯝꯅꯃꯛ ꯂꯥꯛꯀꯗꯕꯗꯣ꯫ ꯅꯣꯡꯃꯗꯤ ꯂꯥꯛꯀꯅꯦꯕ꯫ ꯑꯗꯨꯅ ꯂꯩꯕꯤꯔꯤꯕ ꯃꯥꯒꯤ ꯐꯦꯃꯤꯂꯤꯕꯨ ꯌꯧꯅꯤꯡꯉꯦꯕ ꯁꯤꯗꯤ꯫ ꯁꯤꯐꯥꯎꯒꯤ ꯁ꯭ꯇꯦꯞꯁꯤꯗꯗꯤ ꯈꯤꯇꯪꯗꯗꯤ ꯃꯥꯒꯤ ꯄꯣꯁꯇꯣ ꯁꯤꯖꯤꯟꯅꯧ꯫ ꯑꯗꯣ ꯃꯣꯏꯅꯁꯨ ꯈꯤꯇꯪ ꯍꯥꯏꯐꯝ ꯊꯣꯛꯑꯕ꯭ꯔꯥ ꯍꯥꯏꯕ ꯋꯥꯈꯜꯗꯨꯅꯦꯕ꯫ ꯑꯩꯈꯣꯏꯗꯤ ꯑꯗꯨꯒꯤ ꯅꯨꯄꯤꯅꯦ, ꯑꯩꯈꯣꯏꯗꯤ ꯑꯗꯨꯒꯤ ꯐꯦꯃꯤꯂꯤꯅꯦꯅ ꯃꯨꯛꯇꯅ ꯂꯩꯕ ꯀꯥꯟꯅꯗꯦ꯫ ꯍꯧꯖꯤꯛ ꯁꯣꯏꯕ ꯍꯥꯏꯁꯦ ꯉꯁꯤ ꯍꯧꯖꯤꯛꯀꯤ ꯍꯥꯏꯔꯤꯕ ꯑꯣꯛꯇꯣ ꯗ꯭ꯔꯥꯏꯚꯔꯗ ꯁꯣꯏꯕꯗꯣ ꯍꯌꯦꯡ ꯅꯣꯏꯗꯁꯨ ꯁꯣꯛꯂꯣꯏ ꯍꯥꯏꯕ ꯂꯩꯇꯦꯕ꯫ ꯑꯗꯨꯅ ꯌꯥꯔꯤꯉꯩꯗ, ꯃꯇꯝ ꯆꯥꯔꯤꯉꯩꯗ ꯄꯥꯅꯤꯁꯃꯦꯟ ꯄꯤꯕꯤꯍꯧ꯫ ꯃꯣꯏ ꯆꯞ ꯆꯥꯕ ꯇꯧꯕꯤꯌꯨ꯫ ꯉꯔꯥꯡꯒꯤ ꯃꯔꯤꯗꯣ, ꯃꯉꯥꯗꯣ ꯍꯥꯟꯅ ꯀꯧꯈꯠꯄꯤꯔꯣ꯫ NIAꯅ ꯀꯧꯒꯦꯔꯥ, NIA ꯌꯥꯝ ꯄꯥꯝꯖꯕꯅꯤꯅ NIAꯅ ꯑꯗꯨꯝ ꯀꯧꯔꯁꯨ ꯌꯥꯔꯦ꯫ ꯏꯟꯇ꯭ꯔꯣꯒꯦꯁꯟ ꯍꯧꯕꯤꯔꯣ꯫ ꯀꯔꯥꯏ ꯀꯔꯥꯏꯗꯅ ꯊꯤꯑꯣꯔꯤ ꯈꯪꯖꯔꯛꯑꯅꯤ꯫ ꯑꯗꯣ ꯀꯧꯁꯨ ꯀꯧꯔꯣꯏꯗ, ꯀꯩꯒꯤꯅꯣꯗꯤ ꯗꯤꯄꯨꯇꯤ CMꯒꯤ ꯄ꯭ꯂꯥꯟꯅꯦꯕ ꯁꯤꯁꯨ꯫ ꯑꯗꯨꯅ ꯀꯥꯟꯅꯔꯣꯏꯕ꯫ ꯍꯥꯏꯔꯤꯕ ꯑꯗꯨꯅꯤ ꯑꯩꯈꯣꯏꯁꯨ ꯈꯅꯥꯎ ꯇꯦꯡꯒꯦ꯫ ꯑꯗꯨꯅ ꯑꯗꯨꯃꯥꯏꯅ ꯇꯧꯔꯒꯗꯤ ꯍꯌꯦꯡ ꯅꯣꯏꯗꯁꯨ ꯊꯣꯛꯑꯣꯏ ꯍꯥꯏꯕ ꯂꯩꯇꯦ꯫ ꯄꯩꯁꯥꯗꯣ ꯇꯥꯟꯕꯒꯤ ꯂꯝꯕꯤ ꯌꯥꯝ ꯂꯩꯌꯦꯕ꯫ ꯍꯔꯤ ꯀꯣ, ꯃꯤꯒꯤ ꯊꯥꯗꯔꯛꯄ 100 ꯊꯥꯗꯔꯛꯄꯗꯣ 20 ꯂꯧ꯫ ꯑꯗꯩ ꯄ꯭ꯔꯖꯥꯁꯨ ꯄꯩꯁꯥ ꯌꯥꯝ ꯂꯧꯕꯗꯨꯁꯨ ꯇꯥꯍꯟꯒꯅꯣꯕ꯫ ꯃꯣꯏꯗꯩ ꯂꯧꯕ ꯅꯠꯇꯦꯕ ꯃꯣꯏꯁꯨ꯫ ꯃꯣꯏꯅ ꯄꯤꯊꯣꯛꯄꯤꯗꯔꯕꯅꯤꯅ ꯂꯣꯏ ꯇꯥꯁꯜꯂ ꯆꯍꯤ 5ꯒꯤꯗꯣ ꯚꯣꯠ ꯍꯦꯛ ꯀꯥꯈꯤꯕꯗꯩꯅ ꯀꯩꯝ ꯇꯧꯔꯛꯑꯔꯣꯏ꯫ ꯍꯌꯦꯡ ꯚꯣꯠ ꯍꯧꯗꯣꯔꯦ ꯍꯥꯏ ꯀꯥꯟꯗꯨꯅ ꯀꯣꯏꯂꯥ ꯁꯥꯕ ꯑꯗꯨ ꯇꯧꯕ ꯑꯗꯨꯗ ꯂꯣꯏ ꯀꯧꯔꯛꯄꯅꯦꯕ꯫ ꯃꯤꯒꯤ ꯕꯖꯦꯠꯇꯣ ꯃꯇꯝ ꯆꯥꯅ ꯆꯥꯅ ꯃꯣꯏꯗ ꯌꯧꯍꯟꯕꯤꯔꯝ ꯇꯥꯔꯒꯗꯤ ꯉꯁꯤ ꯀꯩꯝ ꯇꯧꯔꯣꯏꯕꯀꯣ꯫ ꯑꯗꯨꯅ ꯄ꯭ꯔꯖꯥꯒꯤ ꯃꯔꯟ, ꯃꯣꯏꯒꯤ ꯃꯁꯥꯏ ꯃꯔꯟꯁꯨ ꯅꯠꯇꯦꯕ꯫ ꯑꯗꯨꯅ ꯃꯣꯏꯅ ꯑꯗꯨꯝ ꯂꯣꯏ ꯇꯥꯁꯜꯂ ꯊꯝꯈ꯭ꯔꯅꯤ꯫ ꯑꯩꯈꯣꯏꯒꯤ ꯊꯥꯏꯅ ꯑꯩꯈꯣꯏ ꯄꯥꯕꯨꯡ RK ꯗꯣꯔꯦꯟꯗ꯭ꯔꯣꯒꯤ ꯅꯨꯄꯤꯅ ꯍꯥꯏ ꯑꯗꯣ, ꯍꯪꯒꯥꯝ ꯂꯩꯕꯗꯧꯅ ꯂꯩꯈꯤꯑꯅ ꯇꯧꯋꯦ ꯍꯥꯏꯕꯗꯣ꯫ ꯑꯩꯈꯣꯏꯗꯤ ꯀꯩꯝ ꯇꯧꯔꯣꯏ ꯍꯧꯖꯤꯛ, ꯑꯗꯨꯒ ꯍꯌꯦꯡ ꯚꯣꯠ ꯃꯇꯝꯗ ꯍꯪꯒꯥꯝ ꯂꯩꯕꯗꯣ, ꯑꯗꯨꯒꯤ ꯁ꯭ꯇꯥꯏꯜꯗꯣ ꯍꯧꯖꯤꯛꯁꯨ ꯑꯗꯨꯝ ꯆꯠꯅ ꯂꯩꯔꯦꯕ꯫ ꯑꯗꯣ ꯃꯗꯨ ꯆꯠꯅꯔꯤꯉꯩꯗꯨꯅꯅꯦꯕ ꯉꯁꯤ ꯁꯣꯝ ꯅꯥꯀꯟꯗ ꯑꯣꯏꯔꯛꯏꯕ ꯐꯤꯕꯝ ꯃꯌꯥꯝ꯫ ꯁꯦꯟꯇꯔꯒꯤ ꯄ꯭ꯂꯥꯟꯗꯤ BJP ꯂꯩꯒꯦꯔꯥ, ꯀꯣꯡꯒ꯭ꯔꯦꯁ ꯂꯩꯒꯦꯔꯥ, ꯑꯦꯅꯤ ꯂꯩꯅꯤꯡꯕ ꯂꯩꯁꯅꯣꯕ, ꯃꯈꯣꯏ ꯃꯅꯤꯄꯨꯔꯁꯦ ꯊꯨꯒꯥꯏꯒꯦ ꯍꯥꯏꯕ, ꯑꯩꯈꯣꯏꯒꯤ ꯂꯩꯔꯤꯕ ꯅꯍꯥꯔꯣꯟ ꯐꯥꯒꯠꯀꯦ ꯍꯥꯏꯕꯁꯤꯗꯤ ꯃꯣꯏ ꯑꯥꯗꯒꯤ ꯍꯧꯔꯛꯑꯕ ꯄꯣꯠꯅꯦꯕ꯫ ꯑꯗꯨꯅ ꯁꯤꯗꯤ ꯑꯦꯅꯤ ꯂꯩꯕꯗꯨꯅ ꯂꯩꯅꯤ, ꯑꯗꯨꯒ ꯁꯣꯝꯗ ꯉꯥꯛꯊꯣꯛ ꯉꯝꯕ ꯃꯤ ꯊꯝꯕ ꯃꯊꯧ ꯇꯥꯏꯌꯦꯕ꯫ ꯑꯩꯈꯣꯏ ꯅꯣꯡꯃꯩ ꯀꯥꯞꯅꯔꯒꯗꯤ ꯏꯆꯥ ꯏꯁꯨ ꯃꯌꯥꯝ ꯚꯤꯂꯦꯖ ꯚꯣꯂꯟꯇꯤꯌꯥꯔꯅ ꯗꯤꯐꯦꯟꯁ ꯇꯧꯗ꯭ꯔꯣ? ꯑꯗꯨꯃꯥꯏꯅ ꯇꯧꯗꯅ ꯑꯥꯗꯒꯤ ꯁꯦꯟꯇꯔꯗ ꯇꯧꯔꯛꯏꯕ ꯄ꯭ꯂꯥꯟꯁꯤꯁꯨ ꯑꯩꯈꯣꯏꯒꯤ ꯑꯦꯁꯦꯝꯕ꯭ꯂꯤꯗ ꯃꯗꯨꯕꯨ ꯉꯥꯛ ꯉꯝꯕ ꯅꯣꯡꯃꯩ ꯃꯔꯨ ꯄꯥꯏꯕ ꯃꯤ ꯍꯥꯏꯇꯥꯔꯦ ꯀꯣ, ꯑꯁꯣꯝꯗ ꯁꯪꯕꯤꯙꯥꯟ ꯃꯁꯛ ꯈꯪꯕ, ꯃꯥꯒꯤ ꯃꯦꯝꯕꯔ ꯑꯃꯒꯤ ꯃꯊꯧꯗꯥꯡ ꯈꯪꯕ, ꯂꯤꯗꯔ ꯑꯃꯒꯤ ꯃꯊꯧꯗꯥꯡ ꯈꯪꯕꯗꯣ, ꯃꯗꯨꯅ ꯉꯥꯛꯊꯣꯛꯀꯗꯕꯅꯦꯕ꯫ ꯑꯗꯨꯒꯨꯝꯕ ꯃꯤꯗꯨ ꯊꯥꯒꯠꯇ꯭ꯔꯤꯉꯩꯗꯤ ꯑꯩꯈꯣꯏ ꯃꯤꯅꯗꯤ ꯋꯥꯗꯗꯤ ꯁꯦꯟꯇꯔꯒꯤꯅ ꯍꯥꯏꯕ ꯑꯗꯨꯝ ꯇꯧ ꯂꯩꯔꯦ, ꯇꯧ ꯂꯩꯔꯦ, ꯈꯣꯡ ꯈꯨꯠ ꯄꯨꯟꯕ ꯅꯠꯇꯦꯕ꯫ ꯁꯣꯝꯗꯒꯤ ꯆꯪꯒꯗꯕ ꯃꯐꯝ ꯑꯁꯦ ꯐꯖꯅꯗꯤ ꯁꯥꯈ꯭ꯔꯦ, ꯑꯦꯁꯦꯝꯕ꯭ꯂꯤꯒꯁꯤꯗꯤ ꯂꯣꯏꯔꯦ ꯍꯧꯖꯤꯛ ꯐꯖꯕꯗ꯫ ꯑꯗꯨꯅ ꯑꯩꯅ ꯍꯥꯏꯗꯣ, ꯍꯩꯇ꯭ꯔꯒꯗꯤ ꯀꯝꯃꯨꯅꯤꯇꯤ ꯍꯣꯜ ꯑꯣꯟꯊꯣꯛꯑꯣ ꯍꯥꯏꯗꯣ꯫ ꯀꯩꯗꯧꯔꯨꯗꯣꯏꯅꯣ? ꯑꯁꯨꯛ ꯌꯥꯝ ꯐꯖꯈ꯭ꯔꯕ ꯃꯐꯝ ꯑꯁꯦ ꯀꯩꯝꯇ ꯇꯧꯗꯈꯩ ꯗꯤꯐꯪ ꯇꯧꯔꯒ ꯂꯩꯔ ꯊꯝꯃꯦ, ꯀꯩ ꯀꯥꯟꯗꯣꯏꯅꯣ? ꯑꯩꯈꯣꯏꯁꯨ ꯉꯥꯛꯊꯣꯛꯅꯕ ꯃꯐꯝꯅꯦꯕ ꯁꯦ꯫ ꯑꯁꯤꯗꯩꯅꯦꯕ ꯂꯣꯏ ꯉꯥꯛꯊꯣꯛꯏ꯫ ꯃꯥꯏ ꯃꯥꯏ ꯁ꯭ꯇꯦꯠꯇꯣ ꯍꯪꯉꯣ, ꯑꯇꯩ ꯁ꯭ꯇꯦꯠꯇꯁꯨ ꯅꯣꯏ ꯀꯃꯥꯏꯅ ꯁꯣꯂꯨꯁꯟ, ꯅꯣꯏ ꯀꯃꯥꯏꯅ ꯔꯤꯖꯣꯂꯨꯁꯟ ꯂꯧꯒꯦꯗꯣ ꯍꯥꯎꯁꯇꯒꯤ ꯉꯥꯛꯇ ꯂꯧꯔꯤꯅꯦꯕ, ꯑꯦꯁꯦꯝꯕ꯭ꯂꯤ ꯃꯅꯨꯡꯗꯒꯤ ꯈꯟꯅꯔ ꯅꯩꯅꯔꯒ꯫ ꯑꯗꯣ ꯑꯩꯈꯣꯏꯗꯤ ꯁꯤꯗꯤ ꯇꯣꯉꯥꯟꯅ ꯑꯩꯈꯣꯏ ꯃꯅꯤꯄꯨꯔꯗ ꯑꯦꯁꯦꯝꯕ꯭ꯂꯤꯒ ꯂꯩꯖꯗꯕ, ꯑꯩꯈꯣꯏꯅ ꯄꯨꯛꯊꯦꯡꯗ ꯊꯦꯡꯅꯔꯒ ꯄꯨꯟꯁꯤꯁꯦ ꯂꯩꯒꯗꯕꯒꯤ ꯇꯥꯏꯞꯇ ꯂꯩꯅꯔꯦꯕ꯫ ꯑꯗꯨꯅꯅꯦꯕ ꯁꯣꯏꯔꯤ ꯃꯌꯥꯝꯁꯦ꯫ ꯑꯗꯨꯅ ꯑꯩꯒꯤ ꯋꯥꯈꯜꯗꯗꯤ ꯑꯦꯁꯦꯝꯕ꯭ꯂꯤꯗ ꯆꯪꯍꯟꯁꯤ, ꯍꯥꯎꯁꯇ ꯐꯝꯍꯟꯁꯤ, ꯑꯗꯨꯒ ꯑꯩꯈꯣꯏꯒꯤ ꯍꯧꯖꯤꯛ ꯍꯥꯏꯕ ꯃꯣꯟꯁꯨꯟ ꯁꯦꯁꯟꯁꯦ ꯑꯝꯇꯪ ꯀꯧꯍꯟꯁꯤ, ꯁ꯭ꯄꯦꯁꯦꯜ ꯁꯦꯁꯟ ꯑꯃ꯫ ꯍꯥꯏꯔꯤꯕ ꯑꯍꯨꯝꯁꯤꯗꯪ, ꯚꯤꯂꯦꯖ ꯚꯣꯂꯟꯇꯤꯌꯥꯔ, ꯑꯗꯨꯒ ꯁꯨꯒꯤ ꯃꯇꯥꯡ, ꯑꯗꯨꯒ ꯍꯧꯖꯤꯛꯀꯤ ꯍꯥꯏꯔꯤꯕ NRCꯒꯤ ꯃꯇꯥꯡꯁꯦ, ꯑꯩꯈꯣꯏꯒꯤ ꯁ꯭ꯇꯦꯠꯀꯤ ꯑꯣꯏꯕ ꯆꯞ ꯆꯥꯕ ꯕꯤꯜ ꯄꯥꯁ ꯇꯧꯔ ꯂꯧꯍꯟꯁꯤ ꯍꯥꯏꯕ ꯄꯣꯠꯇꯣ ꯑꯃꯗꯨ ꯍꯥꯏꯒꯦ꯫ ꯑꯗꯨꯒ ꯄ꯭ꯔꯖꯥꯒꯤꯗꯤ ꯃꯗꯨ ꯉꯝꯗ꯭ꯔꯦꯗꯅ ꯃꯊꯪ ꯚꯣꯠꯇ ꯃꯗꯨ ꯑꯃꯨꯛ ꯍꯟꯅ ꯆꯠꯍꯜꯂꯨꯔꯅꯨ, ꯀꯥꯈꯠꯍꯜꯂꯨꯔꯅꯨ, ꯑꯦꯁꯦꯝꯕ꯭ꯂꯤ ꯆꯪꯍꯜꯂꯨꯔꯅꯨ꯫ ꯑꯦꯁꯦꯝꯕ꯭ꯂꯤꯗ ꯉꯝꯒꯗꯕ ꯃꯤ, ꯍꯥꯎꯁꯇ ꯉꯝꯒꯗꯕ ꯃꯤ ꯆꯪꯍꯜꯂꯁꯤ꯫ ꯏꯆꯜ ꯁꯨꯖꯥꯇꯥ, ꯑꯩꯈꯣꯏꯒꯤ KJCꯅ ꯃꯁꯥ, ꯃꯈꯣꯏꯅ ꯋꯤꯂꯤꯡꯂꯤ ꯃꯈꯣꯏꯅ ꯍꯥꯠꯂꯦ ꯍꯥꯏꯕꯁꯦ ꯑꯦꯗꯃꯤꯠ ꯇꯧꯔꯦ꯫ ꯑꯗꯣ ꯍꯥꯏꯔꯤꯕꯁꯤ ꯗꯦꯂꯤꯕꯔꯦꯠꯂꯤ ꯍꯥꯠꯀꯦ ꯌꯥꯎꯅ ꯍꯥꯠꯂꯕꯅꯤ ꯍꯥꯏꯔꯤꯕ ꯍꯣꯁꯇꯦꯖꯁꯤꯡꯁꯦ꯫ ꯃꯁꯤꯁꯤ it's ꯑ ꯒ꯭ꯔꯦꯚ ꯀ꯭ꯔꯥꯏꯝꯅꯦꯕ꯫ ꯑꯗꯨ ꯂꯩꯉꯥꯛꯅ ꯍꯥꯏꯔꯤꯕꯁꯤ ꯃꯈꯣꯏꯒꯤ ꯕꯤꯍꯥꯏꯟ ꯗ ꯁꯤꯅꯥꯔꯤꯑꯣ ꯀꯔꯤꯒꯨꯝꯕ ꯈꯔꯗꯤ ꯄꯣꯂꯤꯇꯤꯀꯦꯜ ꯄ꯭ꯔꯦꯁꯔ ꯂꯩꯗꯅ ꯃꯈꯣꯏꯅ ꯀꯦꯃꯦꯔꯥ ꯃꯃꯥꯡꯗ ꯄ꯭ꯔꯦꯁ ꯃꯤꯠ ꯀꯧꯗꯅ, ꯆꯍꯤ 3ꯒꯤ ꯀꯣꯟꯐ꯭ꯂꯤꯛꯁꯤꯗ ꯀꯅꯥꯝ ꯊꯣꯛꯂꯛꯇ꯭ꯔꯁꯨ ꯃꯣꯏ ꯊꯣꯛꯂꯛꯏꯅꯦꯕꯀꯣ꯫ ꯀꯔꯤꯒꯨꯝꯕ ꯈꯔꯗꯤ ꯂꯩꯔꯦ ꯍꯥꯏꯕꯁꯦ ꯈꯪꯉꯒꯁꯨ, ꯃꯈꯣꯏꯅ ꯃꯁꯥꯅ ꯑꯩꯈꯣꯏꯅ ꯍꯥꯠꯄꯅꯤ ꯍꯥꯏꯕꯁꯤ ꯃꯈꯣꯏꯅ ꯑꯦꯗꯃꯤꯠ ꯇꯧꯔꯕꯅꯤꯅ, ꯂꯩꯉꯥꯛꯀꯤ ꯃꯥꯏꯀꯩꯗꯒꯤ, ꯑꯥꯏꯟꯒꯤ ꯃꯥꯏꯀꯩꯗꯒꯤ ꯃꯈꯣꯏꯒꯤ ꯃꯊꯛꯇ ꯀꯔꯤꯒꯨꯝꯕ, ꯍꯥꯏꯕꯗꯤ ꯄꯤꯐꯝ ꯊꯣꯛꯄ ꯄꯅꯤꯁꯃꯦꯟꯁꯦ, ꯁꯤ ꯑꯗꯨꯃꯛ ꯂꯩꯉꯥꯛꯅ ꯅꯤꯌꯣꯝ ꯆꯨꯝꯅ ꯂꯧꯈꯠꯂꯛꯀꯅꯤ, ꯆꯠꯊꯔꯛꯀꯅꯤ ꯍꯥꯏꯕꯒꯤ ꯊꯥꯖꯕꯁꯦ ꯂꯩꯕ꯭ꯔꯥ? ꯀꯩꯒꯤꯅꯣꯗ ꯑꯩꯈꯣꯏꯒꯤꯗꯤ ꯍꯧꯖꯤꯛ ꯐꯥꯎꯕꯗ ꯎꯔꯤꯁꯤ, ꯍꯥꯟꯅꯒꯤꯅ ꯂꯦꯝꯅ ꯊꯥꯔꯣꯏ ꯍꯥꯏꯔꯝꯕ, ꯍꯧꯖꯤꯛꯀꯤꯅ NIAꯗ ꯑꯗꯨꯝ ꯍꯥꯏꯕ, ꯑꯗꯨꯒ ꯖꯁꯇꯤꯁꯇꯤ ꯑꯃꯐꯥꯎ ꯉꯁꯤ ꯐꯥꯎꯕ ꯐꯪꯕꯁꯦ ꯂꯩꯇꯕꯅꯤꯅ ꯊꯥꯖꯕꯁꯦ ꯑꯩ ꯏꯁꯥꯗꯒꯤ ꯆꯤꯡꯅ ꯀꯅꯥꯝꯇꯅꯕꯨ ꯂꯩꯉꯥꯛꯁꯤꯗ ꯊꯥꯖꯗ꯭ꯔꯦꯕ꯫ ꯑꯗꯨꯅ KZCꯅ ꯌꯥꯝꯅ, ꯀꯔꯤ ꯍꯥꯏꯅꯤ, ꯐꯣꯡꯅ ꯃꯁꯥꯅ ꯑꯩꯈꯣꯏꯅ ꯇꯧꯕꯅꯤ ꯍꯥꯏꯗꯅ ꯍꯥꯏꯔ ꯐꯥꯎꯕ ꯂꯩꯉꯥꯛꯅ ꯃꯈꯣꯏꯒꯤ ꯃꯥꯏꯀꯩꯗ ꯑꯥꯏꯟꯒꯤ ꯑꯣꯏꯕ ꯃꯤꯠꯌꯦꯡꯁꯤ ꯆꯠꯊꯔꯛꯀꯅꯤ ꯍꯥꯏꯕꯒꯤ ꯊꯥꯖꯕꯁꯦ ꯂꯩꯕ꯭ꯔꯥ? ꯀꯃꯥꯏꯅ ꯇꯧꯏ? ꯀꯔꯤ ꯊꯝꯕꯤꯅꯤꯡꯉꯤ? ꯑꯍꯥꯟꯕꯃꯛꯇꯗ ꯑꯩꯈꯣꯏꯒꯤ ꯋꯤꯟꯗꯣ TVꯕꯨ ꯌꯦꯡꯕꯤꯔꯤꯕ ꯄ꯭ꯔꯖꯥ ꯃꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯏꯆꯥ ꯒꯤꯇꯥꯟꯖꯦꯟ ꯑꯃꯁꯨꯡ ꯑꯩꯈꯣꯏ ꯑꯣꯖꯥ ꯖꯣꯟꯁꯟ꯫ ꯍꯔꯤ, ꯇꯁꯦꯡꯅ ꯍꯥꯏꯕꯗ ꯃꯁꯤ ꯀꯨꯀꯤ ꯖꯣ ꯀꯥꯎꯟꯁꯤꯜꯁꯦ ꯑꯩꯅ ꯁꯨꯝ ꯈꯟꯖꯕꯗ ꯃꯥꯁꯦ ꯑꯩꯈꯣꯏꯒꯤ ꯑꯣꯅꯔꯦꯕꯜ CMꯅ ꯍꯦꯛ ꯐꯥꯔꯁ ꯇꯥꯏꯝ ꯃꯥ CM ꯎꯅꯔꯛꯄ ꯃꯇꯝꯗ ꯒꯤꯇꯥꯟꯖꯦꯟ ꯒꯨꯍꯥꯇꯤꯗ ꯆꯠꯂ ꯎꯅꯕꯗꯨ ꯅꯠꯇ꯭ꯔꯣ? ꯃꯥꯅꯦ, ꯃꯥꯅꯦ꯫ ꯃꯥꯅꯦ꯫ ꯑꯟꯔꯤꯀꯛꯅꯥꯏꯖ ꯀꯩꯅꯣꯅꯦꯁꯨ ꯍꯥꯟꯅ ꯑꯩꯈꯣꯏ DIPRꯅ ꯍꯥꯟꯅꯒꯤ ꯂꯩꯔꯝꯕ ꯒꯣꯔꯃꯦꯟꯅ ꯃꯁꯥꯃꯛꯁꯨ ꯌꯥꯎꯔꯒ DIPRꯅ ꯊꯣꯛꯄꯗ ꯍꯥꯏꯔꯤꯕ ꯑꯣꯔꯒꯅꯥꯏꯖꯦꯁꯟꯁꯦ ꯂꯩꯇꯦꯅ ꯊꯣꯛꯈꯤꯕꯗꯒꯤ ꯃꯥꯅ ꯑꯃꯨꯛ CM ꯑꯣꯏꯔꯀꯥꯟꯗꯨꯗ ꯗꯥꯏꯔꯦꯛꯂꯤ ꯆꯠꯇꯅ ꯑꯩꯈꯣꯏꯁꯨ ꯑꯗꯨꯒꯤ ꯃꯇꯥꯡꯗ ꯗꯤꯁꯀꯁꯟ ꯇꯧꯈꯤꯕꯅꯦ꯫ ꯑꯗꯨꯅ ꯃꯥꯅ ꯎꯅꯔꯨꯕ, ꯃꯥꯅ ꯈꯪꯉꯕ ꯃꯤꯅꯤꯅ ꯃꯥꯏ ꯃꯊꯛꯇ ꯍꯧꯖꯤꯛ ꯑꯩꯈꯣꯏꯒꯤ ꯁꯔꯀꯥꯔꯅ ꯑꯦꯛꯁꯟ ꯂꯧꯕ ꯑꯁꯤꯗꯤ ꯅꯪꯒꯤ ꯃꯣꯠꯇꯕꯨ ꯂꯧꯒꯗꯕ ꯃꯥꯟꯕ꯭ꯔꯣ? ꯑꯩꯒꯤ ꯑꯣꯏꯅꯗꯤ ꯂꯧꯔꯣꯏ꯫ ꯃꯔꯝꯗꯤ ꯑꯩꯅ ꯍꯥꯏꯔꯛꯏꯁꯦ ꯑꯇꯩꯒꯤ ꯅꯠꯇꯦ, ꯑꯩꯈꯣꯏꯒꯤ ꯁꯔꯀꯥꯔꯒꯤ ꯉꯁꯤ ꯂꯩꯔꯤꯕ ꯑꯣꯅꯔꯦꯕꯜ CMꯒꯤ ꯉꯥꯡꯊꯣꯔꯛꯄ ꯃꯥꯒꯤ ꯂꯦꯡꯒ꯭ꯋꯦꯖ, ꯃꯥꯅ ꯃꯦꯗꯤꯌꯥꯗ ꯉꯥꯡꯉꯛꯄ ꯈꯨꯗꯤꯡꯃꯛꯇ ꯉꯔꯥꯡꯃꯛꯇꯁꯨ ꯑꯩꯗꯤ ꯇꯁꯦꯡꯅ ꯍꯥꯏꯕꯗ ꯅꯣꯛꯅꯤꯡꯕ ꯑꯃ ꯄꯣꯛꯑꯦ, ꯁꯥꯎꯅꯤꯡꯕꯗꯤ ꯂꯥꯏꯔꯅ꯫ ꯀꯔꯤ? ꯃꯩꯇꯩ ꯕꯤꯒ ꯕ꯭ꯔꯗꯔꯒꯤ ꯔꯣꯜ ꯂꯧꯁꯤ, ꯃꯩꯇꯩꯗꯤ ꯍꯧꯖꯤꯛ ꯁꯥꯟꯇꯤ ꯂꯩꯔꯦ, ꯊꯧꯕꯥꯜ ꯆꯠ ꯌꯥꯔꯦ, ꯀꯛꯆꯤꯡ ꯆꯠ ꯌꯥꯔꯦ, ꯕꯤꯁꯦꯟꯄꯨꯔ ꯆꯠ ꯌꯥꯔꯦ꯫ ꯑꯩꯈꯣꯏꯒꯤ ꯇꯧꯔꯤꯕ, ꯑꯩꯈꯣꯏꯁꯤꯕꯨ ꯁꯥꯟꯇꯤ ꯂꯩꯔꯤꯌꯦ꯫ ꯁꯥꯟꯇꯤ ꯍꯥꯏꯕ ꯄꯣꯠꯁꯤ ꯃꯣꯏ ꯀꯔꯤꯅꯣ ꯈꯪꯗ꯭ꯔꯕ꯭ꯔꯥ ꯁꯤꯅꯤ ꯑꯩꯅ ꯈꯜꯂꯛꯏꯁꯦ꯫ ꯁꯥꯟꯇꯤ ꯍꯥꯏꯕ, ꯑꯩꯈꯣꯏꯅ ꯄꯥꯝꯃꯤꯕ ꯁꯥꯟꯇꯤ, ꯅꯣꯔꯃꯦꯜꯗ ꯂꯩꯍꯟꯕ ꯍꯥꯏꯕꯁꯤꯗꯤ, ꯇꯁꯦꯡꯅ ꯍꯥꯏꯕ ꯍꯧꯖꯤꯛ IDP ꯑꯣꯏꯅ ꯆꯍꯤ 3 ꯃꯊꯛꯇꯒꯤ ꯂꯩꯗꯅ ꯁꯨꯁꯥꯏꯠ ꯇꯧꯗꯅ ꯁꯤꯔꯤꯕ ꯑꯃ ꯇꯧꯔꯤꯕ ꯃꯌꯥꯝ ꯑꯃ, ꯉꯁꯤ ꯁꯣꯔꯣꯛꯇ ꯀꯩꯗ ꯀꯦꯟꯗꯜ ꯌꯣꯟꯕ, ꯙꯨꯞ ꯌꯣꯟꯕꯅꯦꯅ ꯆꯠꯂꯛꯏꯕ ꯃꯌꯥꯝꯁꯤꯅ ꯃꯥꯏ ꯃꯥꯏꯒꯤ ꯃꯐꯝꯗ ꯃꯌꯨꯝꯗ ꯐꯖꯅ ꯇꯪꯗꯨ ꯂꯩꯇꯥꯅ ꯂꯩꯔꯕ ꯍꯥꯏꯋꯦꯁꯤꯡꯁꯦ ꯐꯖꯅ ꯍꯥꯡꯗꯣꯛꯑꯒ, ꯃꯩꯇꯩꯁꯨ ꯉꯥꯏꯔꯦ, ꯑꯃꯁꯨ ꯉꯥꯏꯔꯦ, ꯑꯦꯅꯤ ꯐꯨꯔꯨꯞ ꯈꯨꯗꯤꯡꯃꯛꯅ ꯐ꯭ꯔꯤ ꯑꯦꯟ ꯃꯨꯚꯃꯦꯟꯇ ꯆꯠꯄ ꯉꯝꯕ ꯀꯥꯟꯗꯨꯗ ꯍꯥꯏꯒꯗꯕ ꯄꯣꯠꯇꯣ, ꯃꯩꯇꯩꯒꯤꯗꯤ ꯁꯥꯟꯇꯤ ꯂꯩꯔꯝꯅꯤꯅꯦ꯫ ꯑꯩꯈꯣꯏ ꯁ꯭ꯋꯥꯏꯗꯗꯤ ꯀꯩꯁꯨ ꯇꯧꯗꯦꯅ꯫ ꯑꯩꯈꯣꯏ ꯁ꯭ꯋꯥꯏꯗꯗꯤ ꯇꯁꯦꯡꯅ ꯍꯥꯏꯕꯗ ꯃꯇꯝꯗꯨꯗꯁꯨ, ꯂꯥꯟꯒꯤ ꯃꯇꯝꯗꯁꯨ ꯁ꯭ꯋꯥꯏꯗ ꯀꯩꯁꯨ ꯆꯪꯁꯤꯜꯂꯒ ꯅꯣꯡꯃꯩ ꯀꯥꯞꯄ ꯂꯩꯇꯦ, ꯅꯠꯇ꯭ꯔꯥ? ꯍꯥꯏꯔꯤꯕ ꯃꯌꯥꯝꯗꯨꯒꯤ ꯇꯧꯔꯒ ꯆꯤꯡꯈꯣꯡ ꯆꯤꯡꯌꯥꯗ ꯊꯦꯡꯅꯔꯨꯕ ꯉꯥꯛꯇꯅꯤ꯫ ꯑꯗꯨꯒꯤ ꯃꯈꯥ ꯇꯥꯕꯗ ꯑꯩꯈꯣꯏꯁꯦ ꯍꯧꯖꯤꯛ ꯃꯐꯝ ꯑꯃꯗ ꯑꯩꯈꯣꯏ ꯄꯨꯂꯞ ꯃꯩꯇꯩꯒꯤꯁꯤ ꯄꯨꯂꯞ ꯂꯣꯏꯁꯤꯟꯈ꯭ꯔꯦ, ꯁꯣꯔ ꯍꯣꯟꯗꯣꯏꯗ ꯉꯥꯏꯔꯦ, ꯀꯩꯝꯇ ꯃꯥꯏꯀꯩ ꯃꯔꯤ ꯊꯥꯖꯤꯜꯂꯕꯅꯦꯅ꯫ ꯍꯧꯖꯤꯛꯁꯨ ꯉꯥꯏꯔꯦ, ꯑꯩꯈꯣꯏ ꯍꯟꯗꯛꯇ ꯃꯃꯥꯡꯗ ꯑꯗꯨꯝ ꯃꯥ ꯀꯩꯅꯣ ꯇꯧꯕ ꯃꯇꯝꯗ ꯅꯤꯁꯤꯀꯥꯟꯇ ꯑꯗꯨꯝ ꯍꯥꯠꯂꯛꯏꯗꯨꯅꯤ, ꯅꯠꯇ꯭ꯔꯥ? ꯍꯧꯖꯤꯛ ꯑꯩꯈꯣꯏ ꯂꯦꯡ ꯑꯣꯠꯄ ꯌꯥꯗ꯭ꯔꯕꯅꯦꯕ꯫ ꯍꯧꯖꯤꯛ ꯑꯩꯈꯣꯏꯅ ꯂꯝꯕꯤ ꯑꯃ ꯃꯥꯡꯕ ꯃꯇꯝꯗ ꯑꯩꯈꯣꯏ ꯄꯨꯟꯁꯤ ꯀꯩꯅꯣ ꯈꯪꯗꯕꯅꯦꯕ꯫ ꯑꯗꯩꯗꯨꯗ ꯑꯗꯨꯃꯥꯏꯅꯒ ꯉꯥꯡꯊꯣꯔꯛꯏꯕ, ꯑꯗꯨꯒ ꯍꯧꯖꯤꯛ ꯑꯩꯈꯣꯏ ꯔꯣꯜ ꯂꯧꯔꯒ ꯅꯥꯒꯥ ꯀꯨꯀꯤꯒꯤ ꯑꯝꯇ ꯊꯦꯝꯖꯤꯟꯁꯤ, ꯁꯤꯒꯨꯝꯕ ꯑꯗꯨꯃꯥꯏꯅ ꯑꯗꯨꯝ ꯉꯥꯡ ꯂꯩꯕ ꯃꯤꯁꯤꯅ ꯀꯔꯝꯕ ꯒ꯭ꯔꯥꯎꯟ? ꯉꯔꯥꯡꯅ ꯁꯤꯒꯤ ꯁ꯭ꯇꯦꯠꯃꯦꯟ ꯊꯥꯗꯣꯔꯛꯄ ꯃꯇꯝꯗ ꯃꯣꯏꯒꯤ ꯍꯣꯝ ꯃꯤꯅꯤꯁꯇꯔ ꯀꯥꯏꯗꯨꯅ ꯑꯣꯔꯗꯔ ꯄꯤꯗꯅ ꯍꯥꯏꯔꯤꯕ ꯃꯤꯁꯤꯗꯤ ꯉꯔꯥꯡꯗꯕꯨ ꯑꯦꯔꯦꯁ ꯇꯧꯔꯒ ꯋꯥꯍꯪ ꯄꯥꯎꯍꯪ ꯍꯧ ꯌꯥꯔꯕꯅꯦꯕ, ꯈꯪꯕ꯭ꯔꯥ? ꯁꯤ ꯑꯩꯈꯣꯏꯅ ꯗꯤꯁꯀꯁꯟ ꯑꯣꯏꯅ ꯈꯟꯅꯕ ꯑꯃꯁꯨ ꯊꯣꯛꯇꯦꯕ꯫ ꯃꯔꯝꯗꯤ ꯉꯔꯥꯡꯒꯤ ꯕ꯭ꯔꯤꯐꯤꯡ ꯍꯦꯛ ꯄꯤꯕ ꯂꯣꯏꯕꯒꯅꯦ, ꯑꯣꯔꯗꯔ ꯊꯣꯛ ꯌꯥꯔꯕꯅꯦꯕ ꯁꯔꯀꯥꯔꯒꯤ ꯁꯥꯏꯠꯇꯒꯤ ꯍꯣꯝ ꯃꯤꯅꯤꯁꯇꯔꯅꯒ, "ꯍꯦ, ꯃꯁꯤ ꯍꯥꯏꯔꯤꯕ ꯄꯣꯠꯁꯦ, ꯃꯁꯤꯒꯤ ꯀꯨꯀꯤ ꯖꯣ ꯀꯥꯎꯟꯁꯤꯜꯁꯦ ꯁꯨꯃꯥꯏꯅ ꯇꯧꯗꯅ ꯃꯥꯒꯤ ꯍꯥꯏꯔꯤꯕꯁꯤꯗ ꯉꯥꯡꯉꯤꯕ ꯃꯤꯁꯤꯡꯁꯤꯗ ꯑꯩꯈꯣꯏꯒꯤ ꯋꯥꯍꯪ ꯄꯥꯎꯍꯪꯒꯤꯗꯃꯛꯇ ꯃꯣꯏ ꯖꯦꯔꯣ FIR ꯄꯥꯜꯂꯒꯀꯣ ꯇꯧꯕ ꯌꯥꯔꯕ ꯄꯣꯠꯅꯦꯕ꯫ ꯇꯧꯗꯗꯅ ꯍꯧꯖꯤꯛ ꯑꯩꯈꯣꯏꯅ ꯑꯣꯏꯅ ꯈꯟꯅ ꯂꯩꯔꯦ ꯁ꯭ꯋꯥꯏꯁꯤꯗ꯫ ꯑꯗꯨꯅꯦꯕ ꯑꯩꯅ ꯍꯥꯏꯁꯦ꯫ ꯑꯗꯨꯅ ꯁꯤ ꯇꯁꯦꯡꯅ ꯂꯣꯏ ꯂꯣꯏꯔꯕꯅꯦ ꯑꯩꯈꯣꯏꯗꯤ꯫ ꯁꯦꯡꯅ ꯍꯥꯏꯔꯕꯗ ꯑꯩꯈꯣꯏꯒꯤ ꯃꯣꯏꯅ ꯉꯁꯤ ꯉꯥꯡꯕ ꯉꯝꯃꯛꯏꯕ, ꯃꯣꯏꯅ ꯊꯣꯛꯂꯛꯏꯕꯗꯨ ꯌꯦꯡꯉꯨ꯫ ꯃꯇꯝꯗꯨꯗꯁꯨ ꯃꯥꯅ ꯑꯥꯗ ꯆꯠꯂ ꯎꯅꯐꯝ ꯊꯣꯛꯇꯦ꯫ ꯑꯗꯨꯗꯤ ꯐꯔꯦꯅꯦ, ꯃꯥ ꯎꯅꯕꯩꯗꯤ ꯌꯥꯝ ꯕꯦꯁ ꯇꯥꯔꯦꯅꯦ꯫ ꯃꯥ ꯎꯅꯔꯨꯔꯦ ꯃꯇꯝꯗ ꯑꯩꯈꯣꯏ ꯃꯌꯥꯝ ꯁꯥꯎꯔꯒꯁꯨ, ꯑꯗꯨꯗꯤ ꯍꯧꯖꯤꯛ ꯀꯧꯕꯤꯔꯣꯅꯦ ꯀꯨꯀꯤ ꯖꯣ ꯀꯥꯎꯟꯁꯤꯜꯗꯣ, ꯋꯥꯔꯤ ꯁꯥꯟꯅꯔꯣꯅꯦꯕ ꯁꯦꯝꯒ꯫ ꯁꯥꯟꯅꯕꯤꯔꯣꯕ꯫ ꯅꯣꯏꯅ ꯀꯃꯥꯏꯅ ꯏꯃꯣꯁꯅꯦꯜꯗ ꯄꯦꯟꯗꯕꯒꯤ ꯑꯗꯨ ꯇꯧꯔꯤꯅꯣ, ꯑꯗꯨ ꯌꯥꯕ꯭ꯔꯥꯅ ꯑꯃꯨꯛꯇꯪ ꯃꯣꯏꯁꯨ ꯐꯒꯠꯄꯤꯔꯣꯕ꯫ ꯅꯤꯌꯣꯝꯗ ꯆꯠꯂꯗꯤ ꯅꯤꯌꯣꯝ ꯆꯠꯄꯤꯌꯣꯕ, CM ꯑꯃ ꯑꯣꯏꯕꯒꯤ꯫ ꯐꯕꯒꯤꯗꯃꯛꯇ ꯋꯥꯔꯤ ꯁꯥꯟꯅꯗ꯭ꯔꯗꯤ ꯌꯥꯔꯣꯏ, ꯑꯩꯈꯣꯏꯒꯤ ꯀꯥꯎꯊꯣꯛꯅꯒꯗꯕꯅꯤ, ꯑꯗꯨ ꯇꯧꯒꯗꯕꯅꯤ, ꯍꯥꯏꯔꯤꯕ ꯃꯌꯥꯝꯗꯣ ꯃꯣꯏ ꯏꯜꯂꯛꯑꯕ꯭ꯔꯥꯕ? ꯏꯜꯂꯛꯑꯕ꯭ꯔꯥꯕ? ꯑꯗꯨꯗꯤ ꯍꯧꯖꯤꯛ ꯑꯣꯅꯔꯦꯕꯜ CMꯒꯤ ꯔꯦꯁꯄꯣꯟꯁꯤꯕꯤꯂꯤꯇꯤ ꯅꯠꯇ꯭ꯔꯣ? ꯀꯨꯀꯤ ꯖꯣ ꯀꯥꯎꯟꯁꯤꯜꯁꯦ ꯃꯥꯅ ꯌꯥꯝꯅ ꯃꯇꯝꯗꯨꯗ ꯍꯥꯏꯈꯤꯕ ꯋꯥꯍꯩ ꯃꯌꯥꯝꯗꯨꯒꯤ ꯍꯥꯏꯔꯨꯔꯒꯗꯤ ꯃꯥꯒꯤ ꯔꯦꯁꯄꯣꯟꯁꯤꯕꯤꯂꯤꯇꯤꯅꯦꯕ꯫ ꯍꯧꯖꯤꯛ ꯃꯣꯏ ꯀꯨꯀꯤ ꯖꯣꯅ ꯇꯧꯔꯛꯄꯁꯦ ꯑꯣꯅꯔꯦꯕꯜ CM ꯁꯔꯀꯥꯔꯒꯤ ꯔꯦꯁꯄꯣꯟꯁꯤꯕꯤꯂꯤꯇꯤ ꯑꯣꯏꯇꯥꯕꯅꯦꯕ꯫ ꯃꯣꯏ ꯀꯔꯤꯒꯤ ꯉꯁꯤꯅ ꯇꯨꯃꯤꯟꯅ ꯂꯩꯕ? ꯃꯣꯏꯗꯤ ꯉꯁꯤ ꯁꯔꯀꯥꯔꯒꯤ ꯁꯥꯏꯠꯇꯒꯤ, ꯒꯤꯇꯥꯟꯖꯂꯤ, ꯉꯁꯤ ꯍꯧꯖꯤꯛꯀꯗꯤ ꯄꯨꯡ 24 ꯑꯋꯥꯔꯕꯨ ꯐꯥꯔꯝꯃꯅꯤꯅꯦꯀꯣ, ꯃꯣꯏ ꯉꯔꯥꯡ ꯊꯣꯛꯂꯛꯏꯕ ꯁ꯭ꯇꯦꯠꯃꯦꯟꯗꯨꯒꯤ ꯍꯥꯏꯔꯨꯔꯗꯤ꯫ ꯍꯥ? ꯌꯦꯁ꯫ ꯇꯥꯏꯃꯤꯡꯁꯦ ꯐꯥꯔꯝꯃꯅꯦꯕ꯫ ꯀꯔꯤ ꯁꯔꯀꯥꯔ ꯒꯣꯔꯃꯦꯟ ꯁꯥꯏꯠꯇ ꯀꯩ ꯊꯣꯛꯀꯦꯕ? ꯀꯔꯤ ꯊꯣꯛꯀꯦꯕ? ꯑꯗꯨꯅ ꯁꯤꯒꯨꯝꯕ ꯍꯥꯏꯔꯨꯔꯒꯗꯤ ꯃꯣꯏꯅ ꯌꯥꯝ ꯁꯥꯎꯕ꯫ "ꯑꯁ, ꯃꯁꯤ ꯑꯉꯥꯡꯁꯦ ꯍꯨꯜꯂꯒ", ꯑꯗꯨ ꯍꯨꯟꯕ ꯅꯠꯇꯦꯕ, ꯃꯁꯥꯒꯤ ꯅꯤꯇꯤ ꯅꯤꯌꯣꯝꯗꯣ꯫ ꯃꯥꯅ ꯑꯥꯗ ꯆꯠꯇꯅ ꯏꯪꯅꯕ ꯁꯥꯟꯇꯤꯒꯤꯗꯃꯛꯇ ꯒꯨꯍꯥꯇꯤꯗ ꯆꯦꯟꯗꯅ ꯃꯤꯅ ꯀꯧꯔꯛꯑꯝꯅꯦꯅ ꯑꯩꯈꯣꯏꯒꯤ CMꯅ ꯑꯣꯏꯅ ꯆꯦꯟꯕꯤꯗꯅ ꯁꯥꯟꯅꯔꯨꯔꯦ꯫ ꯑꯣꯔꯒꯅꯥꯏꯖꯦꯁꯟꯗꯨꯅ ꯀꯧꯕꯤꯔꯛꯑꯝꯅꯦꯅ ꯍꯔꯥꯎꯗꯅ꯫ ꯑꯗꯨ ꯁꯥꯟꯅꯔꯨꯕ ꯋꯥꯔꯤꯗꯨꯅ ꯀꯔꯤꯅꯣꯁꯨ ꯈꯪꯗ꯭ꯔꯦ, ꯑꯗꯨꯝ ꯊꯣꯛꯂꯛꯑꯦ, ꯂꯥꯛꯑꯦ꯫ ꯍꯧꯖꯤꯛꯅ ꯃꯤ ꯍꯥꯠꯄ, ꯃꯤ ꯃꯀꯛ ꯃꯀꯛ ꯀꯛꯄ ꯑꯣꯏꯔꯝꯃꯦ ꯑꯣꯔꯒꯅꯥꯏꯖꯦꯁꯟꯗꯨ꯫ ꯑꯗꯨ ꯀꯔꯤ ꯇꯧꯕꯤꯗꯣꯔꯤꯒꯦꯕ ꯃꯥ ꯍꯧꯖꯤꯛ? ꯀꯔꯤ ꯇꯧꯕꯤꯗꯣꯔꯤꯒꯦꯕ ꯁꯔꯀꯥꯔꯒꯤ ꯁꯥꯏꯠꯇꯒꯤ? ꯑꯩꯈꯣꯏꯒꯤ ꯍꯣꯝ ꯄꯥꯏꯕꯤꯔꯤꯕꯁꯨ ꯉꯥꯏꯔꯦ, ꯇꯞꯅ ꯏꯪꯅꯗꯤ ꯌꯥꯝ ꯉꯥꯡꯉꯦꯕꯨ, ꯍꯧꯖꯤꯛ ꯃꯣꯏꯗꯤ ꯑꯣꯂꯦꯝꯄꯤꯛ ꯇꯧꯕ, ꯑꯗꯨ ꯇꯧꯕ, ꯑꯗꯨꯗꯒꯤ ꯃꯣꯏꯒꯤ DCꯅꯒ ꯀꯔꯤ, ꯄꯩꯁꯥ ꯑꯄꯤꯜꯒ ꯇꯧꯗꯅ ꯇꯧ ꯂꯩꯔꯗꯥꯏꯅꯦ? Yes, yes. ꯀꯔꯤꯝꯇ ꯃꯣꯏꯗ ꯁꯤꯗ ꯅꯥꯆꯨꯡꯗꯦ꯫ ꯑꯗꯨ ꯑꯣꯏ ꯇꯥꯔꯗꯤ ꯃꯤꯅ ꯀꯅꯥ ꯎꯁꯤꯠꯇꯣꯏꯅꯣꯕ? ꯑꯗꯨꯅꯅꯦꯕ ꯑꯩꯈꯣꯏꯅ ꯉꯁꯤ ꯃꯣꯏꯗ ꯋꯥꯔꯧꯗꯅ ꯉꯥꯡꯉꯛꯏꯁꯦ꯫ ꯃꯣꯏꯅ ꯁꯤ, ꯑꯗꯨꯒ ꯑꯃꯗꯤ ꯍꯥꯏꯕ ꯑꯃꯗꯤ ꯂꯩꯕꯅꯦ, ꯉꯔꯥꯡ ꯋꯥꯍꯩ ꯑꯃꯗꯤ, "ꯏꯁ, ꯑꯩꯈꯣꯏꯅ ꯄ꯭ꯔꯖꯥꯅ ꯆꯩꯔꯛꯏꯁꯦ ꯆꯩꯐꯝ ꯊꯣꯛꯄꯅꯤꯅꯦ" ꯀꯥꯏ, ꯑꯗꯨꯁꯨ ꯑꯃꯨꯛ ꯉꯥꯡꯖꯔꯤ ꯃꯇꯣꯟꯗ꯫ ꯌꯥꯝꯅ ꯑꯩꯗꯤ ꯀꯣ, ꯇꯥꯕꯗ ꯃꯣꯏꯒꯤ ꯋꯥꯗꯣ ꯇꯥꯔꯨꯔꯒꯁꯨ ꯈꯣꯏꯗꯧ ꯁꯥꯎꯒꯠꯂꯦ꯫ ꯁꯣꯝꯗ ꯌꯦꯡꯉꯨ, ꯃꯤꯁꯤꯅ ꯀꯌꯥꯝ ꯎꯁꯤꯠꯇꯅ ꯇꯧꯔꯛꯏꯕ ꯄꯣꯠ ꯃꯣꯏꯅ, ꯑꯗꯨꯅ ꯏꯆꯥꯅ ꯍꯧꯖꯤꯛ ꯍꯥꯏꯈꯤꯗꯣ, ꯅꯣꯛꯀ꯭ꯔꯦꯝ ꯍꯥꯏꯀ꯭ꯔꯦꯝꯗꯕꯒꯤ ꯃꯑꯣꯡꯗ ꯄ꯭ꯔꯦꯁ ꯃꯤꯠ ꯊꯣꯛꯄꯗꯨꯐꯥꯎꯗꯁꯨ ꯌꯥꯝ ꯏꯃꯣꯁꯅꯦꯜ ꯑꯣꯏꯗꯦꯕ ꯒꯤꯇꯥꯟꯖꯂꯤꯀꯣ꯫ ꯌꯥꯝꯅ ꯑꯩꯈꯣꯏꯒꯤ ꯑꯦꯁ ꯇꯧꯈꯤꯕꯗꯣ, ꯑꯩꯈꯣꯏꯒꯤ ꯏꯆꯥ ꯏꯁꯨꯅ ꯁꯨꯃꯥꯏ ꯁꯨꯃꯥꯏꯅ ꯇꯧꯈꯤꯕ ꯑꯣꯔꯒꯅꯥꯏꯖꯦꯁꯟꯗꯨꯒꯤ ꯃꯃꯤꯡꯗꯤ ꯍꯥꯏꯖꯔꯒꯁꯨ, ꯌꯥꯝꯅ ꯀꯩꯅꯣ ꯇꯧꯗꯦ꯫ ꯑꯗꯨꯒ ꯑꯃꯔꯣꯝꯗꯁꯨ ꯑꯩꯅ ꯑꯃꯨꯛ ꯈꯜꯂꯛꯏꯁꯤꯅ, ꯀꯩꯅꯣ, ꯍꯔꯤ, ꯑꯩꯅ ꯑꯃꯨꯛ ꯆꯤꯡꯅꯔꯛꯏꯁꯤꯅ, ꯁꯦꯡꯅ ꯍꯥꯏꯔꯕꯗ, ꯑꯩꯈꯣꯏꯅ ꯍꯥꯟꯅꯗꯒꯤ ꯑꯩꯈꯣꯏꯒꯤ ꯃꯣꯏꯒꯤ ꯀꯩꯅꯣꯒ, ꯆꯤꯞꯀ ꯀꯧꯈꯠꯄ ꯉꯝꯗ꯭ꯔꯤꯁꯦ꯫ ꯑꯩꯈꯣꯏꯅ ꯃꯣꯏꯒꯤ ꯃꯦꯝꯆꯥ ꯀꯤꯞꯒꯦꯟꯅꯁꯨ ꯃꯁꯥꯅ ꯀꯩꯅꯣ ꯇꯧꯕ ꯂꯩꯔꯦ, ꯃꯥꯒꯤ ꯍꯁꯕꯦꯟꯒꯤ ꯀꯟꯅꯕꯒꯤ ꯄꯣꯠꯇ ꯃꯣꯏꯅ ꯑꯃꯨꯛ ꯃꯥꯌꯣꯛ ꯌꯥꯕꯤꯕ꯭ꯔꯥ ꯍꯥꯏꯕꯒꯤꯁꯨ ꯆꯤꯡꯅꯗꯕ ꯌꯥꯔꯣꯏ꯫ ꯃꯔꯝꯗꯤ ꯃꯣꯏꯅ ꯍꯥꯟꯅ ꯁ꯭ꯇꯦꯠꯃꯦꯟꯗ ꯑꯩꯈꯣꯏꯗꯤ ꯈꯪꯗꯦ ꯎꯗꯦ ꯂꯩꯇꯦ ꯍꯥꯏꯕꯒꯤ ꯄꯣꯠ ꯑꯃ ꯊꯣꯛꯄꯁꯨ ꯂꯩꯔꯤꯕꯅꯤꯅ, ꯃꯣꯏꯒꯤ ꯁꯥꯟꯅꯅꯤꯡꯕ ꯃꯑꯣꯡꯗ, ꯑꯗꯨꯕꯨ ꯑꯦꯅꯤꯋꯦ, ꯑꯃꯕꯨ ꯑꯣꯏꯒꯦꯔꯥ ꯑꯃꯕꯨ ꯑꯣꯏꯒꯦꯔꯥ, ꯑꯩꯈꯣꯏ ꯑꯥꯏꯟ ꯂꯩꯇ꯭ꯔꯕ꯭ꯔꯕ? ꯉꯁꯥꯏ ꯏꯆꯥ ꯒꯤꯇꯥꯟꯖꯂꯤꯅ ꯍꯥꯏꯗꯣ, ꯂꯣ ꯂꯩꯇ꯭ꯔꯕ꯭ꯔꯕ? ꯁꯤꯒꯤ ꯄꯣꯠꯁꯤꯗ ꯁꯨꯃꯥꯏꯅ ꯊꯣꯛꯂꯛꯏꯕ ꯃꯣꯏꯗꯨꯗꯤ ꯃꯣꯏꯅ ꯃꯁꯥꯅ ꯃꯁꯥꯅ ꯌꯥꯖꯔꯕꯅꯤꯅ ꯃꯣꯏꯗꯨꯗꯤ ꯑꯃꯨꯛꯇꯪꯗꯤ ꯋꯥꯍꯪ ꯄꯥꯎꯍꯪ ꯃꯊꯧ ꯇꯥꯏꯌꯦꯕ꯫ ꯃꯤꯕꯨ ꯑꯁꯣꯝ ꯅꯥꯀꯟꯗ ꯂꯥꯟꯁꯦ ꯇꯁꯦꯡꯅ ꯍꯥꯏꯔꯕꯗ ꯃꯣꯏ ꯅꯥꯒꯥ ꯀꯨꯀꯤꯒꯤꯁꯨ ꯁꯦꯡꯅ ꯍꯥꯏꯔꯕꯗ ꯎꯈ꯭ꯔꯨꯜꯗꯒꯤ ꯍꯧꯈꯤꯕ ꯊꯧꯗꯣꯛ ꯉꯥꯛꯇꯅꯤ꯫ ꯃꯤꯒꯤ ꯂꯥꯏꯌꯦꯡꯉꯒ ꯏꯝꯐꯥꯜꯗꯒꯤꯅ ꯀꯩꯅꯣ ꯆꯠꯆꯕ ꯃꯇꯝꯗꯨꯗ ꯃꯣꯏꯅ ꯑꯦꯝꯕꯨꯁ ꯇꯧꯔ ꯍꯥꯠꯇꯣꯛꯄꯤꯔꯦ ꯀꯣ꯫ ꯑꯩꯈꯣꯏ ꯑꯥꯔꯃꯤꯒꯤ ꯑꯃ ꯀꯩꯅꯣ ꯁꯤꯕꯗꯣ, ꯑꯣꯐꯤꯁꯔ ꯑꯃꯁꯨ ꯁꯤꯗꯥꯏꯅꯦ꯫ ꯌꯦꯁ꯫ ꯑꯗꯨꯃꯥꯏꯅ ꯇꯧꯗꯅ ꯇꯧꯅꯔꯦ, ꯇꯧꯅꯕꯗꯒꯤꯅ ꯃꯊꯪ ꯃꯊꯪ ꯆꯠꯊꯔꯦ꯫ ꯑꯗꯨꯕꯨ ꯑꯩꯅ ꯍꯥꯏꯅ, ꯃꯣꯏꯅ ꯑꯦꯝꯕꯨꯁ ꯇꯧꯅꯕ, ꯑꯗꯨꯗꯒꯤ ꯃꯣꯏ ꯑꯥꯔꯝ ꯄꯥꯏꯕ ꯀꯥꯡꯕꯨ ꯁꯤꯟꯅꯕ, ꯉꯁꯥꯏꯁꯨ ꯍꯥꯏꯈ꯭ꯔꯗꯨꯅꯤ꯫ ꯑꯗꯨ ꯅꯠꯆꯗꯕ ꯃꯤꯒꯤ ꯍꯧꯖꯤꯛꯀꯤ ꯍꯥꯏꯔꯤꯕ ꯁꯤꯔꯤꯕ ꯃꯀꯛ ꯀꯛꯄꯁꯤꯗ ꯃꯤꯒꯤ ꯑꯣꯛꯇꯣ ꯗ꯭ꯔꯥꯏꯚꯔ ꯌꯥꯎꯔꯤꯅꯦꯕ, ꯃꯥꯒꯤ ꯅꯨꯄꯤ ꯑꯉꯥꯡꯗꯨꯅꯦꯕ ꯍꯧꯖꯤꯛ ꯗꯣꯟ ꯃꯣꯟ ꯍꯥꯏꯔ ꯒ꯭ꯌꯥꯟ ꯃꯦꯟ ꯇꯥ ꯑꯃꯨꯛ ꯄꯨꯈꯠ ꯑꯃꯨꯛ ꯄꯨꯊ ꯇꯧ ꯂꯩꯁꯦ꯫ ꯃꯥꯅꯕꯨ ꯃꯁꯥꯃꯛꯅꯕꯨ ꯍꯥꯏꯖꯩ ꯍꯥꯏꯕ꯫ ꯃꯣꯏꯒꯤ ꯍꯧꯖꯤꯛꯀꯤ ꯑꯃ ꯊꯪꯅꯔꯤꯕ ꯅꯨꯄꯤ, ꯃꯣꯏꯒꯤ ꯃꯃꯥꯁꯤꯗ, ꯃꯣꯏ ꯍꯣꯇꯦꯜ ꯐꯝꯕꯤ ꯑꯣꯏ ꯃꯥꯜꯂꯦ ꯗꯨꯀꯥꯟꯒ, "ꯏꯃꯥ, ꯁꯤꯒꯤ ꯃꯣꯏꯒꯤ ꯃꯤꯠꯌꯦꯡ ꯅꯥꯌꯦꯡꯁꯦ ꯉꯁꯤꯗꯤ ꯀꯩꯅꯣꯝ ꯏꯇꯧꯗꯤ ꯇꯧꯏ, ꯑꯗꯨꯅ ꯑꯩꯈꯣꯏꯁꯨ ꯆꯠꯄ ꯐꯒꯗ꯭ꯔꯥꯅꯦ?" ꯍꯥꯏꯕꯗ ꯃꯥꯅ, "ꯑꯦ, ꯀꯩꯁꯨ ꯇꯧꯔꯣꯏꯗ, ꯂꯩꯃꯤꯟꯅꯕ ꯃꯁꯦꯟ", ꯍꯥꯏꯕꯗꯤ ꯑꯩꯈꯣꯏ ꯁꯨꯃꯥꯏꯅ ꯂꯩꯃꯤꯟꯅꯔꯒꯗꯤ ꯋꯥꯈꯜꯗꯣ ꯌꯥꯝ ꯆꯝꯅ ꯈꯜꯂꯨꯕꯅꯦ ꯍꯥꯏꯌꯦꯕ꯫ ꯑꯗꯨꯒ ꯉꯁꯤ ꯍꯧꯖꯤꯛ ꯃꯥꯏ ꯅꯨꯄꯤꯗꯨꯅ ꯑꯗꯨꯒꯤ ꯁꯨꯝ ꯍꯧꯗꯣꯛꯄ ꯃꯇꯝꯗ ꯃꯥꯗꯤ ꯑꯣ ꯀꯞꯄꯤꯅꯦ ꯍꯥꯏꯕ꯫ ꯑꯗꯨ ꯑꯣꯏꯇꯥꯔꯗꯤ ꯃꯤꯅ ꯁꯨꯃꯥꯏꯅ ꯍꯥꯏꯔꯛꯑꯒꯗꯤ ꯃꯣꯏ ꯃꯊꯛꯇꯁꯨ ꯈꯤꯇꯪ ꯂꯧꯕꯤꯔꯣ, ꯃꯤ ꯖꯁꯇꯤꯁꯇꯨ ꯄꯤꯕꯤꯔꯣ꯫ ꯕꯣꯗꯤ ꯑꯁꯤꯗ ꯇꯥ ꯂꯩꯔꯤꯅꯤ꯫ ꯍꯥ? ꯃꯣꯏ NIA ꯇꯨꯅꯥꯏ ꯂꯣꯏꯅꯃꯛ ꯇꯧꯊꯣꯛꯈ꯭ꯔꯣ, ꯃꯣꯏꯅ ꯊꯤꯔꯤꯕ ꯃꯌꯥꯝꯗꯣ꯫ ꯍꯧꯖꯤꯛꯀꯤ ꯍꯥꯏꯔꯤꯕꯁꯤꯗꯒꯤ NIAꯗꯣ ꯍꯧꯒꯠꯄꯤꯔꯣ꯫ ꯀꯨꯀꯤ ꯖꯣ ꯀꯥꯎꯟꯁꯤꯜꯗꯒꯤꯁꯨ NIAꯅ ꯍꯧꯕ ꯌꯥꯔꯦꯅꯦ ꯀꯩꯅꯣ, ꯃꯥꯅ ꯊꯤꯒꯠꯂꯤ ꯃꯌꯥꯝꯗꯣ ꯑꯁꯤꯗꯒꯤ ꯃꯤ ꯋꯦ ꯄꯤꯖꯔꯛꯑꯁꯤꯗꯤ꯫ ꯑꯩꯈꯣꯏꯅꯦ ꯍꯥꯏꯕ ꯑꯃ ꯍꯥꯏꯔꯛꯑꯗꯤ ꯁꯤꯗꯒꯤ ꯍꯧꯒꯠꯄꯤꯔꯣꯗꯅ ꯀꯩꯗꯧꯔꯒꯦ, ꯃꯥ NIA ꯌꯥꯝ ꯄꯥꯝꯃꯒꯗꯤ꯫ ꯇꯣꯛꯑꯣꯅꯦ, ꯃꯣꯏꯒꯤ ꯍꯣꯝ ꯄꯥꯏꯕ ꯈꯣꯠꯄ ꯑꯩꯈꯣꯏ ꯃꯅꯤꯄꯨꯔ ꯑꯣꯔꯗꯔ ꯆꯠꯅꯗ꯭ꯔꯦ, ꯇꯣꯛꯑꯣꯕ꯫ ꯑꯗꯨꯗꯤ ꯃꯥ NIAꯗꯨꯗ ꯍꯧꯖꯤꯛꯀꯤ ꯀꯨꯀꯤ ꯖꯣ ꯀꯥꯎꯟꯁꯤꯜꯁꯦ ꯉꯔꯥꯡꯗꯒꯤ ꯆꯪꯁꯤꯜꯂꯒ ꯃꯤꯁꯤꯡꯗꯣ ꯏꯟꯇ꯭ꯔꯣꯒꯦꯁꯟ ꯍꯧꯔꯣ ꯀꯩꯅꯣ꯫ ꯀꯃꯥꯏꯅ ꯇꯧꯗꯣꯏꯅꯣ, ꯀꯔꯤ ꯃꯔꯝꯗ, ꯀꯅꯥ ꯀꯅꯥꯅꯣ, ꯀꯔꯤꯅꯣ ꯊꯤꯒꯠꯂꯨ ꯀꯩꯅꯣ꯫ ꯅꯍꯥꯟ ꯏꯆꯦꯃ ꯅꯥꯎꯇꯦꯁꯣꯔꯤ ꯖꯁ ꯔꯤꯇꯥꯌꯔꯃꯦꯟꯗꯨꯅ ꯍꯥꯏꯔꯕꯅꯦ, ꯁꯤꯒꯤ ꯃꯤꯍꯥꯠ ꯈꯨꯍꯥꯠꯁꯤꯗꯤ ꯂꯣꯗꯕꯨ ꯂꯩꯔꯝꯗꯣꯏ ꯃꯥꯟꯁꯤꯜꯂꯛꯇ꯭ꯔꯦ ꯍꯥꯏꯕ, ꯃꯥꯏ ꯑꯦꯛ ꯂꯩꯔꯝꯗꯣꯏ ꯃꯥꯟꯗ꯭ꯔꯦ ꯍꯥꯏꯕ ꯒꯤꯇꯥꯟꯖꯦꯟ꯫ ꯌꯥꯝ ꯊꯤꯅ ꯍꯦꯟꯃꯟꯕꯗꯣ꯫ ꯑꯩꯈꯣꯏꯁꯨ ꯏꯆꯥ ꯃꯌꯥꯝ ꯑꯃ ꯃꯇꯝꯗꯨꯗ ꯑꯩꯈꯣꯏ ꯚꯤꯂꯦꯖ ꯚꯣꯂꯟꯇꯤꯌꯔ ꯃꯌꯥꯝ ꯑꯃ ꯂꯩꯇ ꯑꯩꯈꯣꯏ ꯅꯨꯡꯉꯥꯏꯇꯕ ꯂꯣꯏ ꯇꯧꯅꯔꯤ꯫ ꯑꯗꯨꯗꯤ ꯃꯁꯥꯅ ꯁꯤꯔꯅꯤ ꯇꯧꯔꯅꯤ ꯈꯪꯅ ꯈꯪꯅ ꯗꯨ ꯑꯦꯟ ꯗꯥꯏꯗ ꯆꯣꯏ ꯆꯪꯅꯕꯅꯤꯅ ꯀꯩꯁꯨ ꯍꯥꯏꯗꯦꯗꯅ꯫ ꯅꯠꯇꯕ ꯃꯤꯒꯤ ꯃꯇꯨ ꯃꯆꯥ ꯄꯨꯖꯔꯒ ꯑꯩꯈꯣꯏꯒꯤ ꯗꯨꯀꯥꯟ ꯐꯝꯖꯅꯕ, ꯍꯣꯇꯦꯜ ꯐꯝꯖꯅꯕꯅꯦꯅ ꯄꯣꯠ ꯆꯩ ꯇꯤꯛꯄ ꯆꯠꯄ ꯃꯤꯗꯨꯕꯨ ꯃꯥꯡꯍꯜꯂꯒ ꯑꯗꯨꯃꯥꯏꯅ ꯃꯀꯛ ꯃꯀꯛ ꯍꯥꯠꯄꯁꯤꯕꯨ ꯑꯗꯨꯅꯦꯕ꯫ ꯁꯤꯗꯩꯁꯤꯗ ꯀꯩꯝ ꯇꯧꯔꯔꯣꯏ ꯍꯥꯏꯔꯒꯗꯤ ꯂꯩꯔꯨꯔꯅꯣꯕ ꯁꯔꯀꯥꯔꯁꯦ꯫ ꯅꯣꯏꯒꯤ ꯈꯔ ꯁꯦꯟ ꯈꯔꯒꯤꯗꯃꯛꯇ, ꯅꯣꯏꯒꯤ ꯊꯤꯀꯥ ꯈꯔꯒꯤꯗꯃꯛꯇ ꯊꯤꯀꯥ ꯇꯧꯕ ꯄꯣꯠꯇꯨꯗꯤ ꯇꯧꯒꯅꯨ ꯍꯥꯏꯕꯅꯦꯕ ꯑꯩꯈꯣꯏꯅ ꯍꯥꯏꯗꯤ꯫ ꯍꯧꯖꯤꯛ ꯌꯥꯝ ꯂꯨꯔꯕ ꯃꯇꯝꯅꯦꯕ꯫ ꯉꯁꯤ ꯅꯣꯏ ꯑꯃ ꯂꯩ ꯍꯥꯏꯕꯒꯤꯕꯨ ꯎꯁꯤꯜꯂꯛꯇ꯭ꯔꯕꯅꯦ꯫ ꯄ꯭ꯔꯖꯥ ꯑꯩꯈꯣꯏ ꯇꯣꯛꯈ꯭ꯔꯣ, ꯅꯥꯒꯥ ꯀꯨꯀꯤ ꯂꯣꯏ ꯇꯣꯛꯈ꯭ꯔꯣꯅꯦ꯫ ꯂꯤꯗꯔ ꯐꯝꯃꯤꯕ ꯅꯣꯏꯕꯨ ꯎꯁꯤꯜꯂꯛꯇ꯭ꯔꯕ ꯃꯇꯝꯁꯤꯗ ꯅꯣꯏꯅ ꯁꯤꯗꯩꯁꯤꯗ ꯅꯣꯏ ꯑꯥꯏꯟ ꯅꯤꯌꯣꯝꯁꯦ ꯀꯩꯝꯇ ꯆꯠꯇꯕꯤꯗ ꯑꯗꯨꯝ ꯂꯩꯔꯒꯦ ꯍꯥꯏꯔꯒꯗꯤ ꯅꯣꯏꯁꯨ ꯀꯔꯤ ꯍꯨꯔꯥꯜꯂꯨꯔꯒꯦ ꯍꯪꯉꯛꯑꯅꯦꯕ꯫ ꯅꯣꯏ ꯍꯟꯗꯛꯀꯤꯁꯤꯅ ꯀꯨꯀꯤ ꯌꯥꯝꯅ ꯁꯞꯄꯣꯔꯠ ꯇꯧꯈꯠꯂꯛꯏꯑꯕ꯫ ꯀꯨꯀꯤꯅ ꯑꯦꯌꯥꯔꯄꯣꯔꯠ ꯂꯥꯟꯕꯗꯤ ꯌꯥꯅꯤ꯫ ꯌꯦꯁ, ꯂꯥꯏꯌꯦꯡꯕ ꯂꯥꯛꯄ꯫ ꯂꯥꯏꯌꯦꯡꯕ ꯂꯥꯛꯄ ꯌꯥꯅꯤ꯫ ꯂꯥꯏꯌꯦꯡꯕ ꯂꯥꯛꯄ ꯑꯩꯈꯣꯏ ꯀꯩꯁꯨ ꯀꯥꯏꯗꯦ꯫ ꯄ꯭ꯔꯖꯥ ꯑꯗꯨ ꯑꯣꯏꯔꯒꯗꯤ ꯑꯩꯈꯣꯏ ꯀꯅꯥꯝ ꯀꯩꯝ ꯇꯧꯗꯦꯅ꯫ ꯍꯟꯗꯛꯀꯤꯁꯤꯅ ꯑꯃꯨꯛ ꯀꯨꯀꯤꯗ ꯉꯥꯎꯈ꯭ꯔꯦꯕ, ꯒ꯭ꯌꯥꯟ ꯑꯃ ꯇꯥꯗ꯭ꯔꯦꯕ꯫ ꯃꯩꯇꯩ ꯂꯩꯕ ꯑꯇꯩ ꯄ꯭ꯔꯖꯥ, ꯑꯩꯈꯣꯏꯒꯤ ꯂꯩꯔꯤꯕ ꯃꯌꯥꯝꯁꯤꯗ ꯑꯩꯈꯣꯏꯗꯤ ꯄ꯭ꯔꯖꯥ ꯅꯠꯇ꯭ꯔꯕ꯭ꯔꯥꯕ? ꯃꯥ ꯐꯔꯦꯅ ꯁꯤꯡꯖꯃꯩ ꯀꯦꯟꯗ꯭ꯔꯒꯤ ꯄ꯭ꯔꯖꯥ ꯑꯃ ꯍꯧꯖꯤꯛ ꯃꯗꯨꯃꯥꯏꯅ ꯃꯀꯛ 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 ꯀꯛꯂꯛꯄ ꯃꯇꯝꯗ ꯑꯩ ꯑꯣꯅꯔꯦꯕꯜ CMꯅꯤ, ꯑꯩꯗꯤ ꯀꯨꯀꯤ ꯀꯟꯗꯕ ꯌꯥꯗꯦꯅ ꯂꯩꯈꯤꯗꯣꯔꯤꯕ꯭ꯔꯥꯕ? ꯂꯩꯈꯤꯗꯣꯔꯤꯕ꯭ꯔꯥꯕ ꯃꯥꯁꯦ? ꯑꯗꯣ ꯑꯩꯈꯣꯏꯒꯤ ꯀꯩꯅꯣ ꯍꯣꯝ ꯄꯥꯏꯕꯤꯔꯤꯕꯁꯨ ꯉꯥꯏꯔꯦ, ꯃꯥꯒꯤꯗꯨꯗ ꯕꯤꯁꯦꯟꯄꯨꯔꯗꯨꯅ ꯃꯥꯒꯤ ꯀꯩꯅꯣꯗꯨꯗ ꯊꯣꯛꯂꯛꯑꯣ, ꯃꯥ ꯑꯗꯨꯝ ꯂꯩꯗꯣꯔꯤꯕ꯭ꯔꯥꯕ? ꯀꯔꯤꯅꯣꯕ ꯃꯣꯏ ꯀꯔꯤ ꯀꯔꯤ ꯇꯧꯔꯨꯔꯕꯖꯥꯠꯅꯣꯕ ꯃꯣꯏꯁꯦ? ꯑꯁꯨꯛ ꯌꯥꯝꯅ ꯃꯤ ꯃꯁꯥꯅꯕꯨ ꯑꯩꯈꯣꯏꯗꯤ ꯃꯤꯍꯥꯠꯄꯅꯦꯅ ꯍꯥꯏꯔꯛꯑꯕ ꯁꯤꯗꯩꯁꯤꯗ ꯇꯨꯃꯤꯟꯅ 24 ꯑꯋꯥꯔꯁ ꯁꯨꯔꯦꯕ꯫ ꯑꯩ ꯉꯁꯥꯏ ꯑꯌꯨꯛꯇꯒꯤ ꯌꯦꯡꯕꯅꯦ, ꯉꯔꯥꯡ ꯅꯨꯡꯗꯥꯡ ꯊꯣꯛꯄ ꯈꯣꯠꯄ ꯂꯩꯕ꯭ꯔꯥ ꯌꯦꯡꯉꯦ, ꯑꯗꯨꯝ ꯂꯩꯇꯦ꯫ ꯉꯁꯤꯕꯨ ꯅꯣꯏꯁꯨ ꯂꯩꯔꯝꯃꯣꯏꯕ꯫ ꯂꯩꯇꯦ꯫ ꯁꯤ ꯀꯔꯤꯅꯣ ꯁꯤꯅꯤꯗ, ꯁꯨꯃꯥꯏꯅ ꯁꯨꯝ ꯑꯩꯈꯣꯏꯁꯦ ꯀꯌꯥꯝ ꯀꯔꯤ ꯀꯨꯀꯤ ꯍꯥꯏꯕꯁꯤꯗꯒꯤ ꯍꯥꯟꯅꯒꯤꯁꯨ ꯉꯥꯏꯔꯦ, ꯍꯧꯖꯤꯛꯁꯨ ꯉꯥꯏꯔꯦ, ꯀꯔꯤ ꯇꯧꯔꯨꯔꯕꯖꯥꯠꯅꯣ ꯈꯪꯗꯦ ꯃꯣꯏ ꯃꯌꯥꯝꯁꯦ꯫ ꯃꯣꯏ ꯃꯊꯛꯇ ꯑꯦꯛꯁꯟ ꯑꯝꯇ ꯂꯧꯕ ꯉꯝꯗ꯭ꯔꯤꯕꯒꯤ ꯑꯥꯔꯊꯁꯦ ꯀꯔꯤꯒꯤꯅꯣꯕ? ꯑꯩꯈꯣꯏꯗꯤ ꯁꯦꯡꯅ ꯍꯥꯏꯔꯕꯗ ꯀꯔꯤ ꯀꯤꯕꯨ ꯀꯤꯁꯜꯂꯛꯑꯦꯕ ꯇꯧꯔꯤ ꯃꯌꯥꯝꯁꯦ꯫ ꯁꯤꯗꯩꯁꯤꯗ ꯑꯩꯈꯣꯏꯅ ꯂꯤꯗꯔ ꯑꯃꯒꯤ ꯃꯈꯥꯗ ꯑꯩꯈꯣꯏ ꯄ꯭ꯔꯖꯥ ꯍꯤꯡꯉꯤꯅꯤ ꯀꯥꯏ ꯍꯥꯏꯕꯁꯦ, ꯑꯩꯗꯤ ꯇꯁꯦꯡꯅ ꯍꯥꯏꯕꯗ ꯀꯤꯔꯛꯑꯦꯕ꯫ ꯑꯩꯈꯣꯏꯁꯨ ꯑꯩꯈꯣꯏꯅꯒ ꯁ꯭ꯋꯥꯏꯗꯒ ꯈꯤꯇꯪ ꯖꯁꯇꯤꯁꯀꯤꯗꯃꯛꯇ ꯈꯤꯇꯪ ꯂꯥꯎ ꯈꯣꯡ ꯇꯧꯔꯨꯔꯒꯗꯤ ꯐꯥꯖꯤꯜꯂꯅꯤ꯫ ꯑꯩꯈꯣꯏꯅꯒ ꯑꯦꯁꯦꯝꯕ꯭ꯂꯤ ꯆꯪꯕꯗꯗꯤ ꯑꯩꯈꯣꯏꯅ MLA 10ꯒꯤ ꯃꯊꯛꯇ ꯄꯥꯅꯤꯁꯃꯦꯟ ꯄꯤꯒꯗꯕꯅꯤ ꯍꯥꯏꯗꯗꯤ, ꯑꯆꯨꯝꯕꯒꯤꯗꯃꯛꯇ ꯃꯣꯏ ꯏꯊꯤꯛꯁ ꯀꯥꯏꯔꯦ, ꯃꯣꯏꯅ ꯁꯦꯄꯔꯦꯠ ꯄꯤꯌꯨ ꯍꯥꯏꯔꯦꯅ ꯃꯣꯏꯒꯤ ꯔꯨꯜꯁ ꯕꯨꯛꯇꯁꯨ ꯌꯥꯎꯔ ꯂꯩꯖꯕ ꯃꯣꯏꯒꯤ ꯏꯊꯤꯛꯁ ꯀꯥꯏꯖꯕꯗꯨꯒꯤꯗꯃꯛꯇ ꯍꯥꯏꯔꯨꯕꯗꯗꯤ ꯑꯩꯈꯣꯏ ꯑꯗꯨꯝ ꯂꯣ ꯂꯩꯌꯦꯕ, ꯑꯗꯨꯗꯗꯤ ꯑꯗꯨꯝ ꯇꯧꯋꯦꯕ꯫ ꯑꯗꯨꯒ ꯉꯁꯤ ꯃꯥꯒꯤ ꯅꯨꯄꯥ ꯃꯁꯛ ꯈꯪꯉꯛꯇ꯭ꯔꯕ, ꯃꯥꯒꯤ ꯃꯆꯥꯅꯤ ꯈꯪꯉꯛꯇ꯭ꯔꯕ, ꯕꯣꯗꯤꯅꯦꯅ ꯃꯊꯣꯡ ꯃꯔꯝ ꯈꯪ, ꯃꯀꯣꯛꯁꯨ ꯌꯥꯎꯗꯕꯁꯨ ꯌꯥꯎꯔꯤ ꯍꯥꯏꯕ ꯒꯤꯇꯥꯟꯁꯦ, ꯈꯪꯕ꯭ꯔꯥ? ꯑꯗꯨꯒꯨꯝꯕ ꯃꯌꯥꯝ ꯑꯃ ꯄꯤꯊꯣꯔ ꯊꯥꯗꯣꯔꯛꯄ ꯃꯤꯁꯤꯡꯁꯤꯗꯗꯤ ꯑꯩꯈꯣꯏꯅꯁꯨꯅꯤ ꯏꯃꯣꯁꯅꯦꯜꯅꯤ ꯀꯥꯏꯅꯒ ꯕꯣꯁ ꯇꯧꯔ ꯉꯥꯛꯄꯗꯗꯤ ꯀꯔꯤꯒꯨꯝꯕ ꯑꯝꯇ ꯇꯧꯔꯔꯣꯏꯗ꯭ꯔꯕ ꯑꯩꯈꯣꯏꯒꯤ ꯁꯔꯀꯥꯔꯁꯤ ꯂꯩꯔꯤꯕꯁꯦ? ꯑꯩꯈꯣꯏ ꯇꯥꯃꯣ ꯒꯣꯕꯤꯟꯗꯥꯁꯨ ꯌꯥꯝ ꯍꯥꯏꯕꯅꯦ, ꯏꯝꯐꯥꯜꯗꯒꯗꯤ ꯑꯁ ꯀꯩꯅꯣ ꯈꯔ ꯂꯩ, ꯑꯩꯈꯣꯏꯒꯤ ꯀꯩꯅꯣ ꯇꯧꯕ ꯑꯗꯨ ꯈꯔ ꯄꯤꯊꯣꯛꯄꯤꯅꯕ ꯀꯥꯏ꯫ ꯀꯔꯤꯅꯣꯕ ꯁꯣꯝ ꯁꯣꯝꯗ ꯇꯧꯔꯛꯏꯕ ꯃꯌꯥꯝꯁꯤꯒꯤꯗꯤ ꯑꯦꯛꯁꯟ ꯀꯩꯝ ꯇꯧꯗꯕ, ꯑꯗꯨꯒ ꯑꯩꯈꯣꯏ ꯁ꯭ꯋꯥꯏꯗ ꯈꯤꯇꯪ ꯍꯦꯛ ꯀꯩꯅꯣ ꯇꯧꯔꯨꯕꯗꯅ ꯍꯦꯛꯇ ꯇꯧꯅꯤ ꯍꯥꯏꯕ, ꯁꯤꯗꯤ ꯌꯥꯝꯅ ꯕꯥꯏꯁ ꯂꯩꯔꯦ, ꯁꯤꯗꯤ ꯌꯥꯝ ꯊꯤꯅ ꯑꯣꯄꯟ ꯑꯣꯏꯅ ꯕꯥꯏꯁ ꯇꯧꯔꯦ꯫ ꯑꯩꯗꯤ ꯁꯦꯟꯇꯔꯁꯨ ꯆꯩꯅꯤꯡꯗꯦ, ꯀꯨꯀꯤꯁꯨ ꯆꯩꯅꯤꯡꯗꯦ, ꯍꯧꯖꯤꯛ ꯍꯧꯖꯤꯛ ꯄꯥꯏꯔꯤꯕ ꯁꯔꯀꯥꯔꯁꯤꯗ ꯑꯗꯨꯝ ꯉꯥꯡꯅꯦꯕ꯫ ꯃꯔꯝꯗꯤ ꯃꯣꯏꯁꯦ ꯑꯩꯈꯣꯏ ꯃꯌꯥꯝꯁꯤꯅꯅꯦ, ꯑꯩꯈꯣꯏꯒꯤ ꯄ꯭ꯔꯣꯇꯦꯛꯁꯟ, ꯂꯥꯏꯐ ꯄ꯭ꯔꯣꯇꯦꯛꯁꯟ, ꯑꯩꯈꯣꯏ ꯄ꯭ꯔꯣꯄꯔꯇꯤ ꯄ꯭ꯔꯣꯇꯦꯛꯁꯟ, ꯑꯩꯈꯣꯏ ꯃꯌꯥꯝꯒꯤꯗꯃꯛꯇ ꯃꯤꯍꯨꯠ ꯁꯤꯜꯂꯨꯔꯣ, ꯑꯦꯁꯦꯝꯕ꯭ꯂꯤꯗ ꯅꯣꯏ ꯍꯥꯎꯁꯇ ꯐꯝꯃꯨꯔꯣꯅ ꯃꯣꯏ ꯍꯨꯝꯐꯨ ꯊꯥꯕꯩ ꯃꯔꯛꯁꯤꯗ ꯃꯣꯏꯅ ꯁꯨꯃꯥꯏꯅ ꯂꯣꯏ ꯇꯧꯔꯛꯑꯒꯗꯤ ꯑꯩꯈꯣꯏ ꯀꯅꯥꯗꯅꯣꯕ ꯑꯩꯈꯣꯏꯅ ꯉꯁꯤ ꯁꯦꯐ ꯑꯣꯏꯗꯣꯏꯁꯦ? ꯍꯥꯏ ꯀꯣꯔꯠ ꯍꯥꯏꯔꯦ, ꯀꯩꯝ ꯎꯄꯥꯏ ꯂꯩꯇꯦ꯫ ꯌꯦꯁ꯫ ꯑꯩꯈꯣꯏ ꯄꯨꯔꯥ ꯌꯥꯝ ꯂꯨꯔꯕ ꯃꯇꯝꯅꯤ꯫ ꯁꯤꯗꯩꯁꯤꯗ ꯑꯩꯈꯣꯏ ꯑꯗꯨꯅꯤ ꯄ꯭ꯔꯖꯥ ꯃꯤꯌꯥꯝꯁꯨ ꯉꯥꯏꯔꯦ ꯁꯤ ꯃꯤꯀꯞ ꯊꯣꯛꯄ꯫ ꯑꯗꯨꯗꯒꯤ ꯁꯦꯡꯅ ꯍꯥꯏꯔꯕꯗ ꯑꯩꯈꯣꯏꯒꯤ ꯉꯔꯥꯡꯒꯤ ꯁ꯭ꯇꯦꯠꯃꯦꯟ ꯊꯣꯛꯂꯛꯄꯗꯩꯁꯨ ꯅꯥꯒꯥ ꯁꯥꯏꯠꯇꯒꯤꯁꯨ ꯀꯩꯒꯨꯝꯕ ꯑꯃꯠꯇ ꯃꯣꯏꯁꯨ ꯋꯥꯍꯩ ꯋꯥꯇꯥ ꯀꯩꯒꯨꯝꯕ ꯁ꯭ꯇꯦꯠꯃꯦꯟ ꯊꯣꯛꯄꯁꯨ ꯌꯥꯝ ꯀꯟꯅ ꯎꯗꯦ꯫ ꯑꯗꯨꯅ ꯀꯔꯤꯒꯤꯅꯣ ꯑꯩꯈꯣꯏꯁꯨ ꯈꯪꯖꯗꯕꯩꯅꯤꯀꯣ ꯍꯪꯉꯤꯁꯦ꯫ ꯃꯣꯏꯒꯤ ꯑꯦꯟꯁꯟꯅꯗꯤ ꯊꯣꯛꯈ꯭ꯔꯦ ꯍꯥꯏꯕ꯭ꯔꯥ ꯀꯩꯅꯣꯝ ꯍꯥꯏꯗꯥꯏ, ꯑꯗꯨꯈꯛꯇꯤ ꯊꯣꯛꯑꯦ꯫ ꯑꯗꯨꯒ ꯑꯇꯩ ꯂꯩꯔꯤꯕ ꯑꯩꯈꯣꯏꯒꯤ UN ꯀꯔꯤ ꯁꯤ ꯀꯥꯏꯅ ꯌꯥꯝ ꯂꯩꯈꯤꯗꯥꯏꯅꯦ, ꯃꯣꯏꯁꯨ ꯑꯆꯧ ꯑꯆꯧꯕ꯫ ꯃꯣꯏꯒꯁꯨ ꯈꯔꯁꯨ ꯇꯧꯍꯟꯅꯤꯡꯉꯤ꯫ ꯑꯩꯅ ꯍꯥꯏꯁꯦ ꯏꯟꯖꯟꯕꯒꯤ ꯋꯥ ꯅꯠꯇꯦ, ꯅꯤꯌꯣꯝꯗꯤ ꯑꯥꯏꯟꯗꯤ ꯑꯥꯏꯟ ꯇꯧꯍꯟꯁꯦ ꯍꯥꯏꯕꯩ ꯋꯥꯅꯤ꯫ ꯑꯩꯈꯣꯏꯅꯁꯨ ꯌꯥꯝ ꯄꯦꯟꯗ꯭ꯔꯒꯗꯤ ꯅꯣꯏꯅ ꯑꯃꯨꯛ ꯍꯦꯟꯅ ꯄꯦꯟꯕ ꯍꯦꯟꯐꯝ ꯊꯣꯛꯄꯅꯦꯕ, ꯅꯠꯇ꯭ꯔꯥ? ꯃꯣꯏ ꯍꯧꯖꯤꯛ ꯑꯃꯨꯛ ꯃꯣꯕꯇ ꯂꯩꯕꯒꯤ ꯃꯤ ꯔꯣꯇꯦꯁꯟ ꯅꯥꯏꯅꯔꯒ ꯐꯝꯃꯤꯕꯅꯦꯕ, ꯁꯤꯠ-ꯏꯟ ꯄ꯭ꯔꯣꯇꯦꯁ ꯂꯩꯔꯤꯕꯅꯦꯕ꯫ ꯑꯗꯒꯤ ꯌꯥꯝ ꯅꯣꯛꯅꯤꯡꯕ ꯑꯃꯅ, ꯑꯩꯅ ꯑꯃꯨꯛ ꯅꯣꯛꯅꯤꯡꯉꯛꯏꯁꯦ, ꯁꯤ ꯀꯩꯅꯣ ꯇꯧꯕꯒꯤ ꯃꯣꯏꯒꯤ ꯀꯩꯅꯣ ꯕꯣꯗꯤ ꯂꯩꯕ ꯂꯩꯇꯕꯩ ꯋꯥ ꯅꯠꯇꯕꯤꯗ ꯑꯩꯈꯣꯏ ꯁꯔꯀꯥꯔ ꯇꯧꯔꯤꯁꯦ, ꯑꯩꯈꯣꯏ ꯃꯩꯇꯩꯒꯤꯅ ꯀꯩꯅꯣꯒ ꯐꯥ ꯌꯥꯗꯦ, ꯅꯨꯃꯤꯠ 4ꯅꯤ 5ꯅꯤ ꯁꯨꯔꯒꯗꯤ ꯊ꯭ꯔꯦꯠꯀ ꯇꯧꯕꯤꯔꯤꯅꯤ꯫ ꯇꯣꯡꯂꯥꯎꯕꯤꯒꯗꯣ ꯃꯣꯏ ꯐꯦꯃꯤꯂꯤꯗꯒ ꯑꯗꯨꯝ ꯇꯧꯕꯤꯔꯤꯅꯦꯕ, ꯑꯁ, ꯂꯧꯗ꯭ꯔꯒꯗꯤ ꯑꯩꯈꯣꯏꯅ ꯊꯥꯗꯣꯛꯈ꯭ꯔꯅꯤ, ꯑꯗꯨ ꯇꯧꯈ꯭ꯔꯅꯤ ꯀꯥꯏꯅꯒ, ꯍꯥ? ꯂꯣꯁꯤ ꯃꯈꯜ ꯃꯈꯜꯅꯦ ꯃꯣꯏ ꯇꯧꯔꯤꯁꯦ꯫ ꯃꯩꯇꯩꯗꯅ ꯂꯣ ꯑꯃ, ꯅꯥꯒꯥꯗꯅ ꯂꯣ ꯑꯃ, ꯀꯨꯀꯤꯗꯅ ꯐꯨꯜ ꯄꯨꯔꯥ ꯃꯣꯏꯗꯗꯤ ꯄꯨꯊꯣꯛꯄ꯫ ꯑꯗꯨ ꯀꯔꯤ ꯃꯣꯏꯅ ꯇꯧꯔꯤꯕ ꯑꯗꯨꯅꯦ ꯑꯩꯅ ꯍꯥꯏꯁꯦ꯫ ꯑꯗꯨꯅ ꯑꯩꯗꯤ ꯃꯣꯏ ꯃꯌꯥꯝꯁꯨ ꯉꯥꯡꯅꯤꯡꯗ꯭ꯔꯦ, ꯃꯣꯏꯗꯁꯨ ꯍꯥꯏꯅꯤꯡꯗ꯭ꯔꯦ꯫ ꯄ꯭ꯔꯖꯥ ꯃꯤꯌꯥꯝ ꯁꯤꯐꯧꯇꯅ ꯀꯩꯝꯇ ꯍꯥꯏꯕ, ꯃꯁꯥꯅ ꯃꯀꯛ ꯃꯀꯛ ꯀꯛꯑꯕꯅꯦ ꯍꯥꯏꯔꯛꯄ ꯑꯣꯔꯒꯅꯥꯏꯖꯦꯁꯟꯗꯣ, ꯃꯗꯨ ꯁꯦꯡꯅ ꯍꯥꯏꯔꯕꯗ ꯑꯩꯈꯣꯏ ꯁꯤꯗ ꯂꯩꯔꯤꯕ ꯑꯣꯔꯒꯅꯥꯏꯖꯦꯁꯟ ꯑꯃꯅ ꯇꯧꯔꯝꯃꯨꯅꯦ, ꯒꯤꯇꯥꯟꯖꯦꯟ, ꯍꯥ? ꯂꯣꯏꯔꯅꯤꯅꯦ, ꯑꯩꯈꯣꯏꯗꯤ ꯀꯩꯅꯣꯗꯒ ꯌꯧꯈ꯭ꯔꯅꯤ, NIA CBIꯗꯒ ꯌꯧꯈ꯭ꯔꯅꯤ꯫ ꯀꯩꯅꯣꯗꯤ ꯁ꯭ꯋꯥꯏꯒꯤꯗꯤ ꯆꯤꯟ ꯆꯤꯟ ꯑꯗꯨꯝ ꯇꯣꯡ ꯂꯩꯕꯅꯤꯅ, ꯍꯥ? ꯍꯦꯛ ꯃꯗꯨ NIAꯗ ꯄꯤꯈꯣ꯫ ꯅꯍꯥꯟꯒꯤ ꯌꯦꯡꯉꯨ, ꯃꯤ ꯂꯨꯍꯣꯡꯖꯒꯗꯕ ꯑꯉꯥꯡ ꯃꯇꯝꯗꯨꯒꯤ ꯚꯤꯂꯦꯖ ꯚꯣꯂꯟꯇꯤꯌꯔ ꯊꯣꯛꯆꯕꯅꯦ ꯇꯧꯕꯗꯗꯤ NIA ꯄꯨꯂꯤꯁꯅ ꯀꯩꯅꯣ ꯋꯥꯍꯪ ꯄꯥꯍꯪꯅꯦ ꯀꯧꯈꯠꯈ꯭ꯔꯒ NIA ꯌꯧꯋꯦ ꯍꯥꯏꯗꯨꯅꯦꯕ꯫ ꯑꯩꯈꯣꯏꯗꯗꯤ NIA ꯇꯧꯅꯦꯕ, ꯑꯗꯨꯒ ꯁꯤꯒꯤꯗꯤ ꯂꯩꯇ꯭ꯔ ꯃꯥꯜꯂꯦ ꯀꯅꯥꯝꯇ ꯃꯣꯏꯕꯨ ꯀꯩꯅꯣ ꯇꯧꯕꯤꯅꯕ, ꯐꯥꯕꯤꯅꯕ ꯁꯦꯟꯇꯔꯗꯁꯨ ꯂꯩꯇꯔꯦ, ꯁ꯭ꯇꯦꯠꯇꯁꯨ ꯂꯩꯇꯔꯦ꯫ ꯑꯗꯨꯅ ꯃꯣꯏꯅ ꯇꯧꯅꯤꯡ ꯀꯨꯁꯤ ꯇꯧ ꯂꯩꯔꯤꯁꯤꯅꯦꯕ꯫ ꯑꯗꯣ ꯑꯩꯅ ꯍꯥꯏꯅ ꯃꯗꯨ ꯂꯩꯍꯟꯁꯤ꯫ ꯅꯣꯏꯁꯨ ꯅꯣꯏꯒꯤ ꯁꯦꯡꯅ ꯍꯥꯏꯕꯗ ꯅꯣꯏꯅ ꯄꯥꯏꯔꯤꯕ ꯄꯣꯁꯇꯣ ꯇꯞꯅ ꯏꯪꯅ ꯂꯩꯒꯦ ꯍꯥꯏꯇꯥꯔꯒꯗꯤ, ꯁꯨꯃꯥꯏꯅ ꯁꯤꯒꯨꯝꯕ ꯗꯤꯁꯀꯁꯟꯗ ꯉꯥꯡꯍꯟꯕ ꯈꯣꯠꯍꯟꯕ ꯇꯧꯍꯜꯂꯣꯏ ꯍꯥꯏꯒꯦ ꯇꯥꯔꯒꯗꯤ, ꯅꯪꯒꯤ ꯄꯋꯥꯔꯗꯣ ꯌꯨꯁ ꯇꯧ꯫ ꯑꯆꯨꯝ ꯑꯔꯥꯟꯗꯣ ꯑꯦꯅꯤ ꯄ꯭ꯔꯨꯐ, ꯑꯩꯅ ꯍꯥꯏꯁꯤꯅꯤ, ꯂꯥꯟꯕ ꯃꯤ ꯃꯀꯛ ꯃꯀꯛ ꯀꯛꯑꯒ ꯑꯗꯨꯃꯥꯏꯅ ꯍꯥꯠꯄ ꯉꯝꯕꯗꯣ, ꯑꯗꯨꯒꯨꯝꯕꯗꯣ ꯑꯦꯛꯁꯟ ꯈꯔ ꯂꯧꯕ ꯑꯃ ꯃꯊꯧ ꯇꯥꯏ꯫ ꯅꯠꯇꯗꯅ ꯅꯪꯒꯤ ꯐꯣꯔꯒꯦꯟ ꯐꯣꯔꯒꯤꯚ ꯑꯅ ꯁꯤꯗꯩꯁꯤꯗ ꯁꯦꯀꯨꯔꯤꯇꯤ ꯄꯨ ꯄꯨꯗꯅ ꯇꯧꯔꯒ ꯑꯦꯌꯥꯔꯄꯣꯔꯠꯇ ꯆꯪꯉꯦ ꯑꯗꯨ ꯇꯧꯔꯦꯅ ꯍꯥꯏꯔꯒ ꯑꯗꯨꯝ ꯊꯤꯟꯗꯣꯛ ꯊꯤꯟꯖꯤꯟ ꯇꯧ ꯂꯩꯗꯣꯏ ꯁꯔꯨꯛꯄꯨꯗꯤ, ꯁꯤꯒꯨꯝꯕ ꯃꯌꯥꯝꯁꯦ ꯃꯤ ꯑꯣꯏꯗ꯭ꯔꯕ ꯋꯥꯏꯜꯗꯒꯤ ꯍꯦꯟꯅ ꯁꯥꯊꯤꯈ꯭ꯔꯕ ꯃꯤꯅꯦꯕ ꯃꯣꯏꯗꯤ꯫ ꯃꯤꯕꯨ ꯃꯀꯛ ꯀꯛꯑꯒ ꯃꯊꯣꯡ ꯃꯔꯝ ꯈꯪꯍꯟꯗꯅ ꯕꯣꯗꯤ ꯊꯝꯕ ꯍꯥꯏꯕꯁꯦ ꯌꯥꯝꯅ ꯑꯩꯈꯣꯏꯒꯤ ꯀꯅꯥꯅꯁꯨ ꯁꯤ ꯀꯅꯥ ꯋꯥꯔꯜꯗꯕꯨ ꯍꯥꯏꯕꯤꯒꯦ? ꯀꯅꯥꯝꯇ ꯇꯧꯕꯨ ꯇꯧꯔꯝꯗꯧ ꯃꯥꯟꯗꯦ ꯁꯨꯃꯥꯏꯅꯒ꯫ ꯑꯗꯣ ꯑꯩꯈꯣꯏꯒꯤ ꯖꯤꯔꯤꯗꯁꯨ ꯇꯧꯈꯤ ꯀꯣ, ꯃꯇꯝꯗꯨꯗꯁꯨ꯫ ꯏꯆꯥ ꯏꯁꯨ ꯃꯌꯥꯝꯗꯣ ꯌꯦꯡꯉꯨ꯫ ꯑꯗꯨ ꯖꯤꯔꯤ ꯇꯧꯕꯗꯨꯒꯤ ꯑꯃꯨꯛ ꯂꯣꯏꯔꯀꯥꯟꯗ ꯑꯃꯨꯛ ꯁꯤꯗ ꯑꯃꯨꯛ ꯇꯧꯔꯛꯏꯅꯦꯕ, ꯅꯠꯇ꯭ꯔꯥ? ꯑꯗꯨꯅ ꯁꯨꯒꯨꯝꯕꯁꯤꯗꯤ ꯅꯣꯏꯅ ꯌꯨꯝ ꯌꯣꯛꯈꯠꯂ ꯂꯩꯔꯒꯗꯤ ꯍꯌꯦꯡ ꯅꯪꯒꯤ ꯅꯆꯥꯗ ꯊꯣꯛꯂꯛꯑꯣꯏ ꯍꯥꯏꯕꯁꯨ ꯂꯩꯇꯦꯕ꯫ ꯅꯣꯏ ꯉꯁꯤ ꯐꯝꯃꯤꯕ ꯐꯝꯗꯣ ꯑꯗꯨ ꯀꯣꯜꯂꯤꯉꯩꯗꯅꯦ ꯍꯌꯦꯡ ꯅꯣꯏ ꯅꯆꯥ ꯅꯁꯨꯗ ꯊꯣꯛꯂꯛꯑꯣꯏ ꯍꯥꯏꯕꯁꯨ ꯂꯩꯇꯦꯕ꯫ ꯃꯗꯨ, ꯑꯗꯨꯅꯦ ꯍꯥꯏꯅ ꯍꯥꯏꯗꯤ ꯏꯁꯣꯔ ꯑꯃꯗꯤ ꯂꯩꯕꯅꯤ ꯑꯃꯝ ꯑꯉꯥꯟ ꯑꯅ꯫ ꯃꯗꯨꯒꯤ ꯕꯤꯆꯥꯔ ꯑꯃꯁꯨ ꯅꯣꯏꯒꯤ ꯅꯊꯛꯇ ꯂꯥꯛꯀꯅꯤ꯫ ꯑꯗꯨꯁꯨ ꯈꯔ ꯃꯨꯟꯅ ꯈꯜꯂꯨ꯫ ꯍꯌꯦꯡ ꯉꯁꯤ ꯇꯧꯈꯤꯕ ꯊꯣꯛꯇꯣ ꯅꯣꯏꯒꯤ ꯏꯃꯨꯡꯗ ꯊꯣꯛꯂꯣꯏ ꯍꯥꯏꯕ ꯂꯩꯇꯦ꯫ ꯉꯁꯤ ꯃꯃꯤꯠꯇꯩ ꯃꯄꯤ ꯇꯥꯔꯒ ꯀꯞꯄꯤꯕ ꯃꯌꯥꯝꯁꯦ ꯃꯁꯤꯒꯤ ꯄ꯭ꯔꯥꯏꯆꯤꯠ ꯂꯣꯏ ꯐꯪꯉꯣꯏ ꯍꯥꯏꯕꯁꯨ ꯂꯩꯇꯦꯕ꯫ ꯃꯔꯝꯗꯤ ꯑꯩꯈꯣꯏꯗꯤ ꯀꯩꯁꯨ ꯄꯥꯅꯤꯁꯃꯦꯟ ꯐꯪꯉꯣꯏꯕ, ꯃꯔꯝꯗꯤ ꯑꯩꯈꯣꯏꯗ ꯄꯋꯥꯔ ꯂꯩꯇꯦꯕ꯫ ꯄꯋꯥꯔ ꯂꯩꯕ ꯅꯣꯏ, ꯑꯩꯈꯣꯏꯕꯨ ꯀꯟꯕꯤꯅꯤ ꯍꯥꯏꯗꯅ ꯅꯣꯏꯕꯨ ꯃꯤꯌꯥꯝꯁꯤꯅ ꯃꯤꯍꯨꯠ ꯁꯤꯜꯂꯒ ꯊꯥꯒꯠꯈꯤꯕ ꯅꯣꯏꯗꯅꯦꯕ ꯍꯌꯦꯡ ꯃꯗꯨꯒꯤ ꯇꯦꯛꯆꯥꯛ ꯄꯨꯝꯅꯃꯛ ꯂꯥꯛꯀꯗꯕꯗꯣ ꯅꯣꯡꯃꯗꯤ ꯂꯥꯛꯀꯅꯦꯕ꯫ ꯑꯗꯨꯅ ꯂꯩꯕꯤꯔꯤꯕ ꯃꯥꯒꯤ ꯐꯦꯃꯤꯂꯤꯕꯨ ꯌꯧꯅꯤꯡꯉꯦꯕ ꯁꯤꯗꯤ꯫ ꯁꯤꯐꯥꯎꯒꯤ ꯁ꯭ꯇꯦꯞꯁꯤꯗꯗꯤ ꯈꯤꯇꯪꯗꯗꯤ ꯃꯥꯒꯤ ꯄꯣꯁꯇꯣ ꯁꯤꯖꯤꯟꯅꯧ꯫ ꯑꯗꯣ ꯃꯣꯏꯅꯁꯨ ꯈꯤꯇꯪ ꯍꯥꯏꯐꯝ ꯊꯣꯛꯑꯕ꯭ꯔꯥ ꯍꯥꯏꯕ ꯋꯥꯈꯜꯗꯨꯅꯦꯕ꯫ ꯑꯩꯈꯣꯏꯗꯤ ꯑꯗꯨꯒꯤ ꯅꯨꯄꯤꯅꯦ, ꯑꯩꯈꯣꯏꯗꯤ ꯑꯗꯨꯒꯤ ꯐꯦꯃꯤꯂꯤꯅꯦꯅ ꯃꯨꯛꯇꯅ ꯂꯩꯕ ꯀꯥꯟꯅꯗꯦ꯫ ꯍꯧꯖꯤꯛ ꯁꯣꯏꯕ ꯍꯥꯏꯁꯦ ꯉꯁꯤ ꯍꯧꯖꯤꯛꯀꯤ ꯍꯥꯏꯔꯤꯕ ꯑꯣꯛꯇꯣ ꯗ꯭ꯔꯥꯏꯚꯔꯗ ꯁꯣꯏꯕꯗꯣ ꯍꯌꯦꯡ ꯅꯣꯏꯗꯁꯨ ꯁꯣꯛꯂꯣꯏ ꯍꯥꯏꯕ ꯂꯩꯇꯦꯕ꯫ ꯑꯗꯨꯅ ꯌꯥꯔꯤꯉꯩꯗ, ꯃꯇꯝ ꯆꯥꯔꯤꯉꯩꯗ ꯄꯥꯅꯤꯁꯃꯦꯟ ꯄꯤꯕꯤꯍꯧ꯫ ꯃꯣꯏ ꯆꯞ ꯆꯥꯕ ꯇꯧꯕꯤꯌꯨ꯫ ꯉꯔꯥꯡꯒꯤ ꯃꯔꯤꯗꯣ, ꯃꯉꯥꯗꯣ ꯍꯥꯟꯅ ꯀꯧꯈꯠꯄꯤꯔꯣ꯫ NIAꯅ ꯀꯧꯒꯦꯔꯥ, NIA ꯌꯥꯝ ꯄꯥꯝꯖꯕꯅꯤꯅ NIAꯅ ꯑꯗꯨꯝ ꯀꯧꯔꯁꯨ ꯌꯥꯔꯦ꯫ ꯏꯟꯇ꯭ꯔꯣꯒꯦꯁꯟ ꯍꯧꯕꯤꯔꯣ꯫ ꯀꯔꯥꯏ ꯀꯔꯥꯏꯗꯅ ꯊꯤꯑꯣꯔꯤ ꯈꯪꯖꯔꯛꯑꯅꯤ꯫ ꯑꯗꯣ ꯀꯧꯁꯨ ꯀꯧꯔꯣꯏꯗ, ꯀꯩꯒꯤꯅꯣꯗꯤ ꯗꯤꯄꯨꯇꯤ CMꯒꯤ ꯄ꯭ꯂꯥꯟꯅꯦꯕ ꯁꯤꯁꯨ꯫ ꯑꯗꯨꯅ ꯀꯥꯟꯅꯔꯣꯏꯕ꯫ ꯍꯥꯏꯔꯤꯕ ꯑꯗꯨꯅꯤ ꯑꯩꯈꯣꯏꯁꯨ ꯈꯅꯥꯎ ꯇꯦꯡꯒꯦ꯫ ꯑꯗꯨꯅ ꯑꯗꯨꯃꯥꯏꯅ ꯇꯧꯔꯒꯗꯤ ꯍꯌꯦꯡ ꯅꯣꯏꯗꯁꯨ ꯊꯣꯛꯑꯣꯏ ꯍꯥꯏꯕ ꯂꯩꯇꯦ ꯍꯥꯏꯕ ꯄꯣꯠꯁꯦ ꯃꯁꯤ ꯑꯍꯥꯟꯕꯒꯤ ꯒ꯭ꯔꯥꯎꯟꯗ ꯊꯝꯖꯔꯒꯦ, ꯔꯥꯎꯟꯗ꯫ ꯑꯣꯀꯦ꯫ ꯊꯥꯒꯠꯆꯔꯤ꯫ ꯃꯈꯥ ꯆꯠꯊꯖꯕ ꯇꯥꯗ ꯂꯥꯛꯆꯒꯦ꯫ ꯍꯥꯏꯗꯤ ꯍꯧꯖꯤꯛ ꯊꯣꯛꯏꯕ ꯏꯁꯨꯁꯤꯡꯁꯤꯒꯤ ꯑꯗꯨꯃꯛ, ꯑꯩꯍꯥꯛꯅꯁꯨ ꯍꯦꯛ ꯍꯦꯛ ꯄꯟꯖꯕ, ꯃꯤꯌꯥꯝꯅ ꯄꯥꯝꯂꯤꯕ ꯁꯣꯂꯨꯁꯟ, ꯃꯅꯤꯄꯨꯔꯒꯤ ꯂꯩꯕꯥꯛ, ꯃꯔꯥꯏꯕꯛꯁꯤ ꯂꯥꯛꯀꯗꯧꯔꯤꯕ ꯏꯂꯦꯛꯁꯟ 2027ꯁꯤꯅ ꯂꯦꯞꯀꯗꯧꯔꯤꯕꯅꯤ ꯍꯥꯏꯕꯁꯤ ꯈꯪꯅꯕꯅꯤ꯫ ꯏꯚꯟ ꯑꯩꯈꯣꯏ ꯑꯣꯖꯥ ꯖꯣꯟꯁꯟꯅꯁꯨ ꯑꯗꯨꯝ ꯄꯟꯕꯤꯔꯤꯁꯤꯅꯤ꯫ ꯍꯥꯏꯗꯤ ꯗꯦꯜꯂꯤꯗ ꯅꯣꯡ ꯆꯨꯔꯒ ꯃꯅꯤꯄꯨꯔꯗ ꯁꯥꯇꯤꯟ ꯇꯨꯞꯄꯩ ꯋꯥꯐꯝꯁꯦ, ꯍꯥꯏꯕꯗꯤ ꯑꯩꯈꯣꯏꯁꯤ ꯗꯥꯏꯔꯦꯛꯂꯤ ꯗꯦꯜꯂꯤꯗ, ꯍꯥꯏꯗꯤ ꯇꯥꯡꯉꯒ ꯍꯤꯡꯉꯕꯅꯤꯅ, ꯀꯩ ꯍꯥꯏꯅꯤ, ꯃꯈꯣꯡ ꯃꯈꯨꯠ ꯂꯣꯏ ꯐꯥꯖꯤꯟꯕ, ꯄꯨꯟꯁꯤꯟꯕ, ꯇꯧꯅꯤꯡꯕ ꯀꯌꯥ ꯑꯃ ꯂꯩꯔꯒꯁꯨ ꯑꯗꯨꯝ ꯇꯧꯕ ꯉꯝꯗꯕ꯫ ꯑꯗꯨꯒꯤ ꯃꯊꯛꯇ ꯚꯣꯠꯁꯤꯗ ꯄꯩꯁꯥ ꯆꯪꯉ ꯆꯪꯉꯒ ꯚꯣꯠ ꯂꯦꯞꯈꯤꯕꯅꯤꯅ, ꯉꯁꯥꯏꯒꯤ ꯃꯌꯥꯝꯒꯤ ꯔꯦꯁꯄꯣꯟꯁꯤꯕꯤꯂꯤꯇꯤꯗꯨꯗꯒꯤ ꯃꯥꯒꯤ ꯄꯩꯁꯥꯁꯦ ꯍꯟꯖꯟꯕꯁꯤ ꯑꯣꯏꯅ ꯎꯔꯛꯑꯦꯕ꯫ ꯃꯁꯤꯒꯤꯁꯨ ꯑꯆꯧꯕ ꯑꯁꯣꯏꯕ ꯑꯃ ꯂꯩꯇꯕꯗꯤ ꯅꯠꯇꯦꯕ꯫ ꯑꯗꯨꯅ ꯃꯅꯤꯄꯨꯔ ꯀꯟꯒꯦ ꯍꯥꯏꯔꯒꯗꯤ ꯑꯩꯈꯣꯏꯁꯤ ꯁꯦꯝꯗꯣꯛꯄ ꯑꯃ ꯌꯥꯝ ꯃꯊꯧ ꯇꯥꯏ꯫ ꯁꯤꯒꯤ ꯃꯇꯥꯡꯗ ꯂꯥꯛꯀꯗꯧꯔꯤꯕ ꯏꯂꯦꯛꯁꯟꯁꯤꯒ ꯃꯔꯤ ꯂꯩꯅꯅ ꯑꯦꯅꯤ ꯍꯧꯖꯤꯛ ꯍꯦꯛ ꯃꯦ 2023ꯗꯒꯤꯅ ꯉꯁꯤ ꯐꯥꯎꯕ ꯑꯩꯈꯣꯏꯅ ꯇꯣꯉꯥꯟ ꯇꯣꯉꯥꯟꯕ ꯇꯣꯄꯤꯛꯁꯦ ꯃꯃꯤꯡ ꯊꯣꯜꯂꯒ ꯑꯩꯈꯣꯏꯅ ꯈꯟꯅ ꯅꯩꯅꯔꯛꯄꯁꯤꯗ, ꯏꯇꯥ ꯁꯨꯖꯥꯇꯥ, ꯑꯗꯨꯃꯛ ꯂꯣꯏꯁꯤꯜꯂꯛꯄꯗꯗꯤ ꯑꯩꯈꯣꯏꯒꯤ ꯔꯦꯁꯄꯣꯟꯁꯤꯕꯤꯂꯤꯇꯤ ꯈꯨꯗꯤꯡꯃꯛꯁꯦ ꯂꯩꯉꯥꯛꯅ ꯂꯧꯒꯗꯕꯅꯤ ꯍꯥꯏꯗꯅ ꯑꯗꯨꯝ ꯂꯩꯕꯅꯤꯅ, ꯑꯅꯧꯕ ꯔꯤꯖꯤꯝ ꯑꯃ ꯆꯦꯟꯖ ꯇꯧꯕꯁꯤꯅꯦꯕ ꯌꯥꯝ ꯗꯔꯀꯥꯔ ꯑꯣꯏꯔꯤꯁꯦ꯫ ꯁꯤꯒꯤ ꯃꯇꯥꯡꯗ ꯃꯤꯌꯥꯝꯁꯨ ꯃꯤꯀꯞꯄꯨꯗꯤ ꯊꯣꯛꯂꯝꯃꯅꯤ ꯍꯥꯏꯅ ꯈꯜꯂꯤ꯫ ꯑꯗꯨꯃꯛꯄꯨ ꯑꯃꯨꯛ ꯑꯃꯨꯛ ꯊꯣꯛꯇ꯭ꯔꯕ꯭ꯔꯥ ꯍꯥꯏꯕꯒꯤ ꯆꯤꯡꯅꯕꯁꯨ ꯑꯗꯨꯝ ꯐꯥꯎꯗꯕ ꯉꯝꯗꯦꯕ ꯊꯃꯣꯏꯗ꯫ ꯁꯤꯒꯤ ꯃꯇꯥꯡꯗ ꯀꯔꯤ ꯊꯝꯕꯤꯅꯤꯡꯉꯦ? ꯍꯥꯏꯗꯤ ꯑꯗꯨꯅꯦ ꯑꯩꯅ ꯍꯥꯏꯗꯣ, ꯌꯥꯝꯅ ꯂꯨꯔꯦ꯫ ꯑꯩꯈꯣꯏꯅ ꯇꯁꯦꯡꯅ ꯉꯁꯤ ꯑꯩꯈꯣꯏꯅ ꯁꯔꯀꯥꯔ ꯁꯔꯀꯥꯔ ꯆꯩꯔꯤꯁꯤꯁꯨ, ꯁꯔꯀꯥꯔꯁꯤꯁꯨ ꯑꯩꯈꯣꯏꯅ ꯄꯤꯈꯤꯕ ꯄ꯭ꯔꯖꯥ ꯃꯤꯌꯥꯝꯅ ꯈꯟꯈꯤꯕ ꯃꯤꯍꯨꯠ ꯉꯥꯛꯇꯅꯦꯕꯀꯣ꯫ ꯑꯗꯨꯅ ꯁꯤꯒꯨꯝꯕ ꯃꯤꯍꯨꯠꯁꯦ ꯂꯩꯔꯒ ꯃꯀꯛ ꯀꯛꯑꯦ ꯑꯗꯣ ꯑꯩꯈꯣꯏꯅ ꯈꯪꯉꯕꯅꯤꯅ ꯍꯧꯖꯤꯛꯇꯤ ꯑꯩꯈꯣꯏ ꯄ꯭ꯔꯖꯥ ꯃꯤꯌꯥꯝꯁꯦ, ꯍꯣꯏ, ꯋꯥꯕꯗꯤ ꯂꯣꯏ ꯋꯥꯅꯩ, ꯋꯥꯗꯕ ꯀꯅꯥꯁꯨ ꯂꯩꯇꯦ, ꯅꯠꯇ꯭ꯔꯥ? ꯑꯗꯨꯅ ꯑꯩꯒꯤ ꯋꯥꯈꯜꯗꯗꯤ ꯃꯁꯤꯗꯩꯁꯤꯗ ꯑꯩꯈꯣꯏꯅ ꯉꯥꯏꯍꯥꯛꯀꯤ, ꯍꯣꯏ, ꯃꯥꯅ ꯄꯤꯔꯛꯇꯣꯏ ꯄꯩꯁꯥꯗꯨꯅ ꯉꯁꯤ ꯅꯣꯡꯃꯩ ꯆꯔꯥꯗꯤ ꯀꯣꯟꯅꯔꯝꯕ ꯌꯥꯏ꯫ ꯑꯗꯨꯕꯨ ꯑꯩꯈꯣꯏ ꯆꯔꯥ ꯑꯅꯤꯗꯨ ꯍꯦꯟꯗꯣꯛꯑꯒꯀꯣ, ꯍꯨꯝꯅꯤ ꯁꯨꯕꯗ ꯐꯖꯅ ꯅꯦ ꯇꯥꯅ ꯆꯥꯕꯅ ꯐꯩ ꯍꯥꯏꯕꯒꯤ ꯋꯥꯈꯜ ꯑꯃ ꯑꯩꯗꯤ ꯈꯜꯂꯤ꯫ ꯃꯔꯝꯗꯤ ꯉꯁꯤꯒꯤ ꯑꯣꯏꯔꯤꯕ ꯁꯤꯆꯨꯋꯦꯁꯟꯁꯦ, ꯅꯪꯅ ꯗꯦꯜꯂꯤ ꯍꯧꯖꯤꯛꯀꯤ ꯍꯥꯏꯔꯤꯕ ꯑꯩꯈꯣꯏꯅ ꯁꯦꯟꯇꯔ ꯁꯦꯟꯇꯔ ꯍꯥꯏꯁꯦ, ꯁꯦꯟꯇꯔꯗ ꯍꯟꯗꯛꯁꯦ ꯑꯩꯈꯣꯏ ꯏꯃꯥꯏ ꯃꯩꯔꯥꯒꯤ ꯇꯤꯝ ꯑꯩꯈꯣꯏ ꯗꯦꯜꯂꯤꯗ ꯆꯠꯄꯗ ꯑꯩꯈꯣꯏ ꯃꯦꯗꯤꯌꯥꯗ ꯀꯩꯗ ꯀꯩꯝ ꯍꯥꯏꯗꯦꯀꯣ꯫ ꯑꯗꯨꯕꯨ ꯇꯧꯕꯇꯕꯨ ꯑꯣꯄꯣꯖꯤꯁꯟ ꯔꯨꯂꯤꯡꯒꯤ ꯂꯣꯏꯅꯃꯛ ꯑꯩꯈꯣꯏ ꯆꯪ ꯆꯪꯗꯅ ꯃꯣꯏꯒꯤ ꯇꯧꯐꯝ ꯊꯣꯛꯄ ꯂꯣꯏ ꯇꯧꯕ ꯃꯇꯝꯗ ꯍꯥꯏꯔꯛꯏꯕ ꯄꯣꯠꯁꯦ, ꯅꯣꯏꯒꯤ ꯁꯨꯄ꯭ꯔꯤꯝ ꯀꯣꯔꯠꯅ ꯉꯁꯥꯏ ꯂꯣ ꯑꯦꯟ ꯑꯣꯔꯗꯔ ꯅꯣꯏ ꯁ꯭ꯇꯦꯠꯀꯤ ꯁꯕꯖꯦꯛꯅꯤ, ꯅꯣꯏꯒꯤ ꯁ꯭ꯇꯦꯠ ꯁꯔꯀꯥꯔ ꯄꯥꯟꯖꯔꯤ, ꯅꯣꯏ ꯁꯔꯀꯥꯔꯗꯨꯒꯤ ꯂꯩꯖꯔꯤꯕ ꯅꯣꯏꯒꯤ ꯃꯌꯥꯝꯗꯨꯒꯤ ꯃꯥꯒꯤ ꯂꯤꯗꯔꯁꯤꯡꯗꯨꯅ ꯇꯧꯖꯒꯗꯕ ꯃꯊꯧꯗꯥꯡ ꯉꯥꯛꯇꯅꯤ꯫ ꯑꯩꯈꯣꯏꯗꯤ ꯃꯣꯏꯅ ꯄꯥꯡꯕ ꯃꯇꯦꯡ, ꯍꯥꯏꯕꯗꯤ ꯁ꯭ꯇꯦꯠ ꯐꯣꯔꯁꯀꯤꯗ ꯁꯦꯟꯇ꯭ꯔꯦꯜ ꯐꯣꯔꯁꯅ ꯃꯇꯦꯡ ꯄꯥꯡꯕꯒꯤ ꯑꯗꯨꯝ ꯊꯥꯕꯤꯔꯤ꯫ ꯑꯗꯨꯒ ꯁ꯭ꯋꯥꯏꯗ ꯇꯧꯗꯕꯗꯨꯗꯤ ꯑꯩꯈꯣꯏꯒꯤ ꯗꯥꯏꯇ ꯅꯠꯇꯦ꯫ ꯁꯪꯕꯤꯙꯥꯟꯅ ꯄꯤꯕꯒꯤ ꯃꯇꯨꯡ ꯏꯟꯅ ꯅꯣꯏꯒꯤ ꯁ꯭ꯇꯦꯠꯅ ꯂꯧꯐꯝ ꯊꯣꯛꯄ ꯊꯧꯗꯥꯡ ꯅꯣꯏꯒꯤ ꯑꯦꯁꯦꯝꯕ꯭ꯂꯤꯗꯒꯤ, ꯅꯣꯏꯒꯤ ꯍꯥꯎꯁꯇꯒꯤ ꯅꯣꯏꯅ ꯗꯤꯁꯤꯖꯟ ꯂꯧꯖꯒꯗꯕꯅꯦ ꯍꯥꯏꯕ꯫ ꯉꯁꯥꯏꯗꯤ ꯒꯤꯇꯥꯟꯖꯦꯅꯗꯤ ꯍꯥꯏꯌꯦꯕꯀꯣ, ꯍꯧꯖꯤꯛꯀꯤ ꯁꯨꯒꯤ ꯃꯇꯥꯡꯗ, ꯃꯃꯥꯡꯗꯁꯨ ꯁꯨꯗꯣ ꯂꯧꯊꯣꯛꯄꯅ ꯇꯥꯗꯦꯕ, ꯃꯣꯏꯅ ꯔꯤꯖꯣꯂꯨꯁꯟ ꯂꯧꯈꯤꯕꯗꯨ ꯑꯦꯁꯦꯝꯕ꯭ꯂꯤꯗ ꯇꯛꯁꯟꯕꯅ ꯍꯥꯏꯕꯅꯦꯕꯀꯣ꯫ ꯑꯗꯨꯅ ꯑꯩꯈꯣꯏꯒꯤ ꯂꯩꯔꯤꯕ ꯑꯦꯁꯦꯝꯕ꯭ꯂꯤꯗ ꯐꯝꯃꯤꯕ ꯑꯩꯈꯣꯏꯒꯤ ꯂꯩꯔꯤꯕ ꯑꯣꯐꯤꯁ ꯕꯤꯌꯔ ꯍꯥꯏꯇꯥꯔꯦꯀꯣ, ꯑꯣꯐꯤꯁꯔꯁꯤꯡꯁꯤꯁꯨ ꯑꯩꯈꯣꯏ ꯁꯦꯀ꯭ꯔꯦꯇꯔꯤ ꯑꯣꯏꯔꯣ ꯑꯃ ꯑꯣꯏꯔꯣ, ꯃꯣꯏꯁꯨ ꯁꯦꯡꯅ ꯍꯥꯏꯔꯕꯗ ꯃꯣꯏꯒꯤ ꯗ꯭ꯔꯥꯐ ꯏꯕ ꯈꯣꯠꯄꯁꯦ ꯍꯩꯇ꯭ꯔꯕ꯭ꯔꯥ ꯀꯩꯅꯣꯝꯗꯤ ꯇꯧꯅꯔꯤꯕ, ꯈꯪꯕ꯭ꯔꯥ? ꯑꯗꯨꯅꯁꯨ ꯉꯁꯤ ꯃꯤꯅ ꯈꯨꯗꯣꯡꯆꯥꯕꯁꯦ, ꯃꯔꯝꯗꯤ ꯁꯦꯡꯅ ꯍꯥꯏꯔꯕꯗ ꯁꯣꯝ ꯅꯥꯀꯟꯗ ꯑꯩꯈꯣꯏꯅ ꯆꯪꯒꯗꯕ ꯃꯥꯏ ꯃꯥꯏꯒꯤ ꯗꯤꯄꯥꯔꯠꯃꯦꯟꯗ ꯆꯪꯅꯗ꯭ꯔꯦ ꯍꯧꯖꯤꯛꯇꯤ꯫ ꯁꯦꯟ ꯈꯔ ꯄꯥꯏꯔꯗꯤ ꯑꯗꯩ ꯋꯥꯅꯣꯝ ꯍꯧꯔꯒ ꯇꯧꯍꯧꯔ ꯂꯣꯏꯔꯦꯅ ꯃꯥꯒꯤ ꯁꯕꯖꯦꯛ, ꯃꯥꯒꯤ ꯂꯩꯔꯤꯕ ꯀꯩꯅꯣꯁꯤꯗ ꯑꯃꯠꯇ ꯆꯠꯅꯗꯔꯦꯕ, ꯅꯠꯇ꯭ꯔꯥ? ꯁꯦꯡꯅ ꯍꯥꯏꯔꯕꯗ ꯁꯣꯝ ꯅꯥꯀꯟꯗ ꯁꯥꯏꯟꯁ ꯇꯝꯃꯨꯔꯁꯨ ꯑꯦꯁꯦꯝꯕ꯭ꯂꯤꯗ ꯐꯝꯖꯜꯂꯕꯒꯨꯝꯕ꯫ ꯑꯗꯨꯅ ꯁꯤꯒꯨꯝꯕꯒꯤ ꯑꯁꯣꯏꯕ ꯃꯌꯥꯝ, ꯍꯥꯏꯕꯗꯤ ꯁꯪꯒ ꯄꯋꯥꯔ ꯑꯗꯨꯗꯅ ꯆꯠꯈꯤꯕꯗꯨꯅ ꯉꯁꯤ ꯃꯥꯡꯊꯔꯛꯏꯅꯦꯕ꯫ ꯀꯩꯗꯧꯕꯒꯤ ꯁꯪꯕꯤꯙꯥꯟꯅ ꯄꯤꯕꯁꯦ ꯉꯁꯤ ꯉꯔꯥꯡꯗꯪ ꯄꯤꯕ ꯅꯠꯇꯦꯕ꯫ ꯑꯩꯈꯣꯏꯅ 1949ꯗ ꯑꯩꯈꯣꯏ ꯃꯔꯖ ꯇꯧꯔ ꯇꯤꯟꯅꯔꯦ꯫ ꯑꯗꯨꯒꯤ ꯃꯇꯨꯡꯗꯁꯨ ꯑꯩꯈꯣꯏ ꯍꯥꯟꯅ ꯏꯂꯦꯛꯁꯟ ꯏꯇꯣꯟ ꯇꯧꯖꯔꯝꯃꯦ, ꯃꯣꯏ ꯇꯤꯟꯅꯔꯨꯕ ꯋꯥꯔꯦ ꯍꯥꯏꯔꯒꯁꯨ ꯃꯗꯨ ꯃꯇꯝꯗꯨꯒꯤ ꯏꯄꯥ ꯏꯄꯨ ꯂꯥꯏꯔꯤꯛ ꯀꯩꯁꯨ ꯍꯩꯖꯗꯕꯗꯣ ꯑꯗꯨꯝ ꯁ꯭ꯇꯦꯠ ꯀꯜꯂꯝꯃꯦꯕ, ꯖꯣꯟꯁꯟ ꯀꯣ, ꯂꯣꯏ ꯀꯜꯂꯛꯑꯦꯕ꯫ ꯍꯧꯖꯤꯛꯇꯤ ꯀꯔꯤꯒꯤ ꯑꯃꯨꯛ ꯍꯧꯖꯤꯛꯅ ꯀꯔꯤ ꯇꯧꯕꯅꯣꯕ? ꯁꯪꯕꯤꯙꯥꯟꯗꯣ ꯆꯠꯅ ꯀꯥꯡꯂꯣꯟꯗꯣ ꯍꯧꯖꯤꯛ ꯄꯥꯔꯇꯤ ꯍꯥꯏꯕ ꯋꯥꯗꯅꯤ꯫ ꯄꯥꯔꯇꯤꯁꯤꯗꯤ ꯃꯥꯒꯤꯁꯨ ꯃꯥꯒꯤ ꯄꯥꯔꯇꯤꯒꯤ ꯃꯥꯒꯤ ꯔꯨꯜꯁ ꯕꯨꯛ ꯂꯩꯖꯔꯤꯗꯨꯅꯤ꯫ ꯃꯣꯏ BJPꯗ ꯀꯩ ꯍꯥꯏꯒꯦ? ꯅꯦꯁꯟ ꯐꯥꯔꯁ ꯍꯥꯏꯗ꯭ꯔꯣ? ꯑꯗꯨꯗꯤ ꯁꯤꯒꯤꯅ ꯑꯗꯨꯝ ꯔꯦꯁꯄꯣꯟꯁꯤꯕꯤꯂꯤꯇꯤ ꯃꯌꯥꯝ ꯑꯃ ꯂꯧꯕ ꯌꯥꯏ꯫ ꯀꯩꯅꯣ ꯁꯥꯔ, ꯑꯩꯈꯣꯏꯗꯤ ꯅꯦꯁꯟ ꯐꯥꯔꯁ ꯍꯥꯏꯅ ꯑꯩ ꯅꯦꯁꯟ ꯀꯟꯖꯕꯗ ꯄꯥꯔꯇꯤꯒꯤ ꯑꯣꯏꯅꯁꯨ ꯑꯗꯨꯝ ꯈꯨꯝꯕ ꯌꯥꯕꯒꯤ ꯗꯤꯐꯦꯟꯁ ꯇꯧꯐꯝ ꯂꯩ, ꯑꯗꯨꯒ ꯁꯔꯀꯥꯔꯒꯤ ꯑꯣꯏꯅꯁꯨ ꯇꯧꯐꯝ ꯂꯩꯌꯦꯕ ꯂꯣꯏꯅꯃꯛꯇꯤ ꯗꯤꯐꯦꯟꯁꯁꯦ꯫ ꯑꯩꯈꯣꯏ ꯍꯧꯖꯤꯛꯁꯨ ꯌꯥꯔꯦꯗꯅ, ꯍꯧꯖꯤꯛ ꯃꯣꯟꯁꯨꯟ ꯁꯦꯁꯟ ꯑꯩꯈꯣꯏꯒꯤ ꯇꯧꯗꯦꯀꯣ, ꯑꯩꯈꯣꯏ ꯅꯣꯡꯇ ꯇꯧꯗꯕꯅꯦꯕ꯫ ꯑꯦꯁꯦꯝꯕ꯭ꯂꯤꯁꯦ ꯃꯌꯦꯛꯀꯤꯗꯤ ꯍꯥꯎꯁꯁꯦ ꯁꯦꯁꯟ ꯑꯍꯨꯝ ꯐꯝꯒꯗꯕꯅꯦꯕ, winter session, summer session, monsoon session ꯍꯥꯏꯅꯀꯣ꯫ ꯑꯗꯨꯒꯤ ꯃꯣꯟꯁꯨꯟ ꯁꯦꯁꯟ ꯍꯧꯖꯤꯛꯁꯨ ꯑꯩꯈꯣꯏꯅ ꯁꯤꯗ ꯂꯥꯎ ꯈꯣꯡ ꯇꯧꯗꯣꯏ ꯁꯔꯨꯛꯄꯨꯗꯤ ꯑꯩꯈꯣꯏꯒꯤ ꯂꯤꯗꯔ ꯑꯣꯐ the ꯍꯥꯎꯁꯁꯤꯅ ꯃꯥꯒꯤ ꯀꯦꯕꯤꯅꯦꯠ ꯗꯤꯁꯤꯖꯟ ꯑꯃ ꯂꯧꯔꯒꯀꯣ, ꯀꯦꯕꯤꯅꯦꯠꯀꯤ ꯗꯤꯁꯤꯖꯟ ꯑꯃ ꯂꯧꯔꯒ ꯅꯨꯃꯤꯠ ꯅꯤꯅꯤ ꯍꯨꯝꯅꯤꯗ ꯑꯣꯏꯔꯁꯨ ꯁ꯭ꯄꯦꯁꯦꯜ ꯁꯦꯁꯟ ꯑꯃ ꯀꯧꯕ ꯌꯥꯏꯑꯕ꯫ ꯒꯣꯚꯔꯅꯔꯗ ꯃꯥꯅ ꯀꯩꯅꯣ ꯇꯧꯕ ꯌꯥꯏꯑꯕꯀꯣ꯫ ꯑꯗꯣ ꯇꯧꯗꯅ ꯂꯩꯅꯦ꯫ ꯑꯗꯨꯅ ꯁꯤꯒꯨꯝꯕ ꯍꯩꯇ꯭ꯔꯕ ꯃꯌꯥꯝ ꯍꯥꯏꯇꯥꯔꯦ, ꯍꯧꯖꯤꯛꯇꯤ ꯍꯩꯇ꯭ꯔꯕ ꯍꯥꯏꯔꯒꯦꯕ, ꯃꯁꯥꯅ ꯃꯊꯥ ꯁꯥꯖꯅꯤꯡꯗ꯭ꯔꯒꯗꯤ ꯑꯩ ꯁꯦꯝꯕꯒꯤ ꯅꯤꯇꯤ ꯅꯤꯌꯣꯝꯗꯣ ꯂꯧꯕ, ꯂꯤꯗꯔ ꯑꯣꯐ the ꯍꯥꯎꯁꯀꯤ ꯀꯩꯅꯣꯗꯣ ꯈꯪꯖꯗ꯭ꯔꯕꯅꯤꯅ, ꯀꯣꯏꯉꯥꯎꯅꯔꯒ ꯍꯧꯖꯤꯛ ꯑꯗꯨꯝ ꯊꯤꯟꯗꯣꯛ ꯊꯤꯟꯖꯤꯟ ꯑꯗꯨꯝ ꯈꯔ ꯈꯣꯟꯊꯤ ꯆꯥ ꯂꯩꯖꯔꯤꯁꯤꯅꯦꯕ꯫ ꯍꯧꯖꯤꯛꯁꯨ ꯃꯥꯁꯨ ꯆꯥꯔꯣꯏꯒꯦ ꯍꯥꯏꯗꯤ ꯇꯧꯕ ꯌꯥꯏꯕ꯫ ꯑꯗꯨꯅ ꯁꯤꯒꯨꯝꯕ ꯃꯌꯥꯝꯁꯦ ꯑꯩꯈꯣꯏꯅ ꯊꯥꯒꯠꯂꯨꯕꯗꯒꯤ ꯁꯣꯏꯕꯅꯤꯅ, ꯑꯩꯅ ꯍꯥꯏꯅꯤꯡꯉꯤꯗꯤ ꯁꯨꯝꯕ ꯂꯤꯔꯤꯕ ꯋꯥꯔꯤ ꯃꯌꯥꯝꯁꯦ ꯑꯇꯩꯒꯤ ꯅꯠꯇꯦ꯫ ꯁꯦꯟꯇꯔꯅ ꯐꯅ ꯇꯧꯔꯒꯁꯨ ꯁ꯭ꯇꯦꯠꯅ ꯉꯥꯛꯊꯣꯛꯐꯝ ꯂꯩ꯫ ꯉꯁꯤ ꯃꯤꯇꯣꯞ ꯃꯤꯔꯥꯟꯆꯥ ꯈꯟꯗꯣꯛꯑꯣ ꯍꯥꯏꯕꯁꯦ ꯑꯩꯈꯣꯏ ꯁ꯭ꯇꯦꯠꯅꯁꯨ ꯑꯗꯨꯝ ꯍꯥꯎꯁꯇ ꯑꯩꯈꯣꯏꯒꯤ ꯀꯩꯅꯣ ꯈꯟꯅꯔꯒ ꯑꯩꯈꯣꯏꯒꯤ ꯕꯤꯜ ꯑꯃ, ꯑꯦꯛ ꯑꯃ ꯄꯥꯁ ꯇꯧꯔꯒ ꯑꯗꯨꯝ ꯌꯥꯏꯑꯕ, ꯃꯣꯏ ꯑꯣꯄꯣꯖꯤꯁꯟ ꯔꯨꯂꯤꯡ ꯃꯥꯟꯅꯔꯒꯗꯤ꯫ ꯀꯩꯒꯤꯅꯣꯗꯤ ꯍꯟꯗꯛ ꯑꯩꯈꯣꯏ MP ꯕꯤꯃꯣꯜꯅ ꯃꯥꯅ ꯀꯩꯅꯣꯗ, ꯄꯥꯔꯂꯥꯃꯦꯟꯠꯀꯤ ꯀꯩꯅꯣꯗ ꯊꯥꯔꯨꯕ ꯃꯇꯝꯗ ꯍꯥꯏꯔꯛꯑꯦ ꯍꯥꯏꯗꯨꯅꯦꯕ, ꯃꯤꯇꯣꯞ ꯃꯤꯔꯥꯟ ꯆꯥꯈꯟꯗꯣꯝ ꯅꯣꯏ ꯁ꯭ꯇꯦꯠꯀꯤ ꯁꯕꯖꯦꯛ ꯅꯣꯏ ꯁ꯭ꯇꯦꯠꯅ ꯑꯗꯨꯝ ꯇꯧꯖꯕ ꯌꯥꯕ ꯑꯣꯔꯗꯔ ꯄꯤꯈ꯭ꯔꯗꯨꯅꯦ ꯍꯥꯏꯔꯛꯑꯦ ꯍꯥꯏꯗꯨꯅꯦꯕ꯫ ꯑꯗꯨ ꯑꯣꯏꯇꯥꯔꯗꯤ ꯑꯩꯈꯣꯏꯒꯤ ꯂꯩꯔꯤꯕꯁꯤꯡꯁꯤꯅ ꯍꯩꯇꯕꯒꯤꯅꯦꯕ꯫ ꯑꯗꯨꯒ ꯍꯣꯏ, ꯃꯥꯒꯤ ꯀꯩꯅꯣ ꯇꯧꯕ, ꯏꯊꯤꯛꯁ ꯀꯥꯏꯕ ꯀꯥꯏꯗꯕ ꯑꯗꯨꯗꯨꯅ ꯇꯣꯉꯥꯟꯕ ꯑꯃ ꯂꯩꯔꯒꯁꯨ ꯑꯩꯈꯣꯏꯅꯁꯨ ꯌꯥꯝ ꯀꯟꯅꯗꯤ ꯈꯪꯉꯨꯕ ꯅꯠꯇꯦ꯫ ꯑꯗꯨꯕꯨ ꯈꯔꯗ ꯑꯣꯏꯔꯁꯨ ꯃꯣꯏꯒꯤ ꯄꯤꯕꯒꯤ ꯆꯠꯅ ꯄꯊꯥꯞꯇ ꯂꯩꯖꯔꯤ ꯍꯥꯏꯕꯗ, ꯑꯗꯨ ꯆꯠꯅ ꯄꯊꯥꯞꯇꯣ ꯑꯩꯈꯣꯏꯅ ꯉꯁꯤ ꯌꯨꯁ ꯇꯧꯔꯛꯇꯕꯅꯤꯅ ꯑꯩꯈꯣꯏ ꯋꯥꯖꯕꯅꯦꯕ꯫ ꯍꯧꯖꯤꯛꯁꯨ ꯑꯩꯈꯣꯏꯅ ꯃꯤꯉꯣꯟꯗ ꯁꯦꯟꯇꯔ, ꯑꯩꯈꯣꯏꯅ ꯉꯁꯤ ꯑꯩꯈꯣꯏꯁꯨ ꯑꯃꯨꯛꯇꯪ ꯈꯟꯁꯦꯕ, ꯑꯩꯈꯣꯏ ꯄ꯭ꯔꯖꯥ ꯃꯤꯌꯥꯝꯁꯨ꯫ ꯑꯩꯈꯣꯏꯅ ꯉꯁꯤ ꯁꯦꯟꯇꯔꯅ ꯃꯤꯇꯣꯞ ꯃꯤꯔꯥꯟ ꯆꯥ ꯅꯦꯛꯑꯒ ꯍꯥꯏꯔꯤꯕ ꯃꯌꯥꯝꯁꯦ ꯇꯧꯔꯒ ꯉꯁꯤꯁꯦ ꯑꯩꯈꯣꯏꯗ ꯂꯥꯟꯗꯥꯍꯜꯂꯦ, ꯑꯩꯈꯣꯏꯁꯦ ꯂꯣꯏꯅꯃꯛ ꯃꯥꯡꯉ ꯃꯥꯏꯀꯩ ꯃꯔꯤ ꯆꯠꯍꯟꯗꯅ ꯊꯝꯃꯦ ꯍꯥꯏꯔꯦ꯫ ꯑꯗꯨꯕꯨ ꯍꯥꯏꯔꯤꯕꯁꯤꯗ NRC update ꯇꯧ ꯍꯥꯏꯕꯁꯦ ꯁꯦꯟꯇꯔꯅ ꯑꯦꯛꯁꯦꯞ ꯇꯧꯔꯛꯀꯗ꯭ꯔꯕ? ꯇꯧꯔꯛꯀꯗ꯭ꯔꯕ? ꯑꯗꯨ ꯑꯣꯏꯇꯥꯔꯗꯤ ꯀꯩꯗꯧꯕ ꯇꯥꯏ? ꯀꯅꯥ ꯇꯥꯏ, ꯂꯥ ꯇꯥꯏ? ꯑꯩꯈꯣꯏꯒꯤ ꯁ꯭ꯇꯦꯠꯀꯤ ꯂꯩꯔꯤꯕ ꯑꯩꯈꯣꯏꯒꯤ ꯂꯩꯔꯤꯕ ꯃꯦꯝꯕꯔꯁꯤꯡꯁꯤꯗ ꯍꯥꯎꯁꯇ ꯐꯝꯃꯒ ꯃꯣꯏ ꯑꯗꯨ ꯇꯧꯑꯣꯅ ꯑꯩꯈꯣꯏꯅꯁꯨ ꯍꯧꯖꯤꯛꯁꯦ ꯑꯗꯨꯝ ꯇꯧꯕ ꯌꯥꯔꯤꯕ ꯄ꯭ꯔꯦꯁꯔꯗꯤ꯫ ꯃꯔꯝꯗꯤ ꯀꯩꯗꯧꯅꯨꯡꯗꯁꯨ ꯑꯩꯒꯤ ꯋꯥꯈꯜꯗꯗꯤ ꯇꯧꯅꯤ ꯊꯥꯖꯗꯦꯕ, ꯌꯥꯟꯖꯦꯟ ꯍꯥꯏꯕꯩ ꯋꯥꯅꯤ, ꯃꯇꯝꯗ ꯃꯥꯡꯉ ꯇꯣꯛꯀꯅꯦꯕ꯫ ꯑꯗꯨꯗꯤ ꯄ꯭ꯔꯣꯕ꯭ꯂꯦꯝ ꯑꯃ ꯂꯩꯔꯒꯗꯤ ꯁꯣꯂꯨꯁꯟ ꯊꯤꯕꯗ ꯑꯗꯨꯝ ꯊꯤꯕ ꯐꯪꯅꯦꯕ꯫ ꯑꯗꯣ ꯑꯩꯈꯣꯏꯗꯤ ꯄ꯭ꯔꯣꯕ꯭ꯂꯦꯝꯗꯣ ꯈꯟꯁꯦꯕ, ꯍꯥꯏꯗꯤ ꯅꯪꯅ ꯑꯩꯁꯦ ꯌꯨꯁ ꯇꯧꯔ ꯁꯤꯖꯤꯟꯅꯔꯦꯅ ꯈꯜꯂꯣ, ꯒꯤꯇꯥꯟꯖꯦꯟꯅ ꯍꯥꯏꯔꯦ, "ꯑꯩꯁꯦ ꯁꯨꯖꯥꯇꯥꯁꯦ ꯂꯧꯊꯣꯛꯄ", ꯅꯪ ꯂꯧꯊꯣꯛꯅꯤꯡꯒꯗ꯭ꯔꯕ? ꯂꯧꯊꯣꯛꯅꯤꯡꯉꯣꯏꯀꯣ ꯀꯩꯁꯨ꯫ ꯅꯪꯉꯣꯟꯗꯗꯤ ꯈꯨꯗꯣꯡꯆꯥꯕꯗꯣ ꯐꯪꯉꯤꯕ, ꯅꯪꯒꯤ ꯄ꯭ꯂꯥꯟꯗꯨꯗꯤ ꯁꯛꯁꯦꯁ ꯑꯣꯏꯔꯤꯕꯅꯤꯅ ꯃꯣꯏ ꯂꯩꯕꯅꯤꯅ꯫ ꯑꯗꯨ ꯑꯣꯏꯇꯥꯔꯗꯤ ꯀꯩꯗꯧꯕ ꯇꯥꯏ? ꯒꯤꯇꯥꯟꯖꯦꯟꯅ ꯑꯃꯨꯛ ꯃꯇꯣꯟꯗꯅ ꯋꯥꯈꯜ ꯄꯨꯊꯣꯛꯆꯔꯒ, "ꯑꯦ, ꯃꯥꯏꯁꯤ ꯌꯥꯔꯣꯏꯀꯣ, ꯑꯗꯨꯗꯤ ꯑꯩꯒꯤ ꯏꯃꯨꯡꯁꯤꯗꯤ ꯑꯩ ꯀꯟꯗ ꯌꯥꯗꯕꯅꯤꯅ ꯑꯅꯗꯔ ꯑꯣꯞꯁꯟ ꯊꯤꯕ ꯇꯥꯕꯅꯤ" ꯍꯥꯏꯕ ꯄꯣꯠꯇꯨꯅꯤꯗ꯫ ꯑꯗꯣ ꯑꯩꯈꯣꯏꯒꯤ ꯑꯦꯁꯦꯝꯕ꯭ꯂꯤ ꯂꯩꯔꯤ, ꯁ꯭ꯇꯦꯠ ꯑꯃꯃꯝꯗ ꯑꯦꯁꯦꯝꯕ꯭ꯂꯤ ꯂꯩꯔꯤꯁꯦ, ꯄꯥꯔꯂꯥꯃꯦꯟꯠꯇ ꯑꯩꯈꯣꯏꯒꯤ ꯁꯦꯟꯇꯔꯗ ꯄꯥꯔꯂꯥꯃꯦꯟꯠ ꯂꯩꯔꯦ, ꯔꯥꯖ꯭ꯌ ꯁꯚꯥ, ꯂꯣꯛ ꯁꯚꯥ ꯀꯣ, ꯑꯗꯨꯅ ꯑꯃꯨꯛ ꯑꯩꯈꯣꯏ ꯁ꯭ꯇꯦꯠ ꯃꯌꯥꯝꯁꯤꯒꯤ ꯈꯟꯅ ꯅꯩꯅꯕ MPꯅ ꯊꯝꯃꯤꯅꯦꯕ꯫ ꯑꯗꯨꯃꯥꯏꯅ ꯇꯧꯅ ꯑꯩꯒꯤ ꯁ꯭ꯇꯦꯠꯁꯤꯒꯤ, ꯑꯩꯒꯤ ꯏꯃꯨꯡꯁꯤꯒꯤ ꯆꯠꯅ ꯄꯊꯥꯞ ꯂꯩꯔꯤꯕ ꯑꯦꯛ ꯑꯥꯏꯟ ꯅꯨꯡ ꯂꯣ ꯃꯌꯥꯝꯁꯦ ꯑꯩꯈꯣꯏꯒꯤ ꯄꯥꯁ ꯇꯧꯖꯅꯕ ꯑꯩꯈꯣꯏꯁꯨ ꯂꯩꯖꯔꯤꯕ꯫ ꯑꯗꯣ ꯑꯩꯈꯣꯏꯒꯤꯗꯤ ꯁꯨꯡꯇꯧ ꯇꯧꯗꯦ꯫ ꯅꯣꯡꯃꯇ ꯉꯁꯤꯐꯥꯎꯗ ꯃꯩ ꯆꯥꯛꯂꯛꯄꯁꯤꯗ ꯑꯣꯄꯣꯖꯤꯁꯟ ꯔꯨꯂꯤꯡ ꯃꯥꯒꯤ ꯁꯦꯁꯟ ꯃꯇꯝꯗꯣ ꯅꯠꯇꯕꯤꯗ ꯃꯣꯏꯅ ꯀꯔꯝꯕ ꯒ꯭ꯔꯥꯎꯟꯗ ꯈꯟꯅꯕ ꯅꯩꯅꯕꯁꯤꯗ ꯆꯪꯕ ꯌꯥꯎꯅꯈ꯭ꯔꯒꯦꯕ? ꯃꯣꯏ ꯃꯣꯏꯒꯤ ꯀꯦꯟꯗ꯭ꯔꯗ ꯀꯨꯝ, ꯍꯧꯖꯤꯛ ꯌꯦꯡꯉꯨ, ꯃꯣꯏ ꯍꯧꯖꯤꯛ ꯇꯧꯔꯤꯁꯦ, ꯏꯅꯣꯒ꯭ꯔꯦꯁꯟ ꯇꯧꯕ, ꯁꯪꯒꯥꯕ, ꯑꯗꯨ ꯇꯧꯕ, ꯑꯗꯨꯗ ꯂꯣꯏ ꯉꯥꯎ ꯂꯩꯁꯤꯅꯦꯕ꯫ ꯃꯊꯪ ꯚꯣꯠ ꯀꯥꯍꯧꯗꯕ ꯌꯥꯗꯦꯅ꯫ ꯑꯗꯨꯅ ꯁꯤꯗꯩꯁꯤꯗ ꯄ꯭ꯔꯖꯥꯅ, ꯑꯩꯈꯣꯏꯅ ꯁꯤꯗꯩꯁꯤꯗ ꯄ꯭ꯔꯖꯥꯗ ꯌꯥꯝ ꯉꯥꯡꯉꯨꯕꯩꯁꯨ ꯃꯊꯧ ꯇꯥꯗꯦ꯫ ꯑꯣꯏꯔꯤꯕ ꯀꯟꯗꯤꯁꯟ ꯅꯪ ꯑꯩꯅ ꯈꯪꯉꯤꯕ, ꯑꯩꯈꯣꯏ ꯃꯔꯤꯅ ꯈꯪꯉꯤꯁꯦ ꯂꯣꯏꯅꯃꯛ ꯈꯪꯉꯤꯅꯤ꯫ ꯁꯤ ꯑꯇꯣꯞꯄ ꯂꯝ ꯑꯃꯗ ꯊꯣꯛꯑꯒ ꯐꯤꯂꯝꯗꯣ ꯑꯩꯈꯣꯏ ꯁꯤꯗ ꯌꯦꯡꯕ ꯅꯠꯇꯦꯕ꯫ ꯒ꯭ꯔꯥꯎꯟꯁꯤꯗ ꯑꯩꯈꯣꯏꯅ ꯂꯣꯏ ꯃꯀꯛ ꯀꯛꯄꯁꯨ ꯑꯩꯈꯣꯏꯅ ꯖꯦꯅꯤꯝꯁꯇ ꯆꯠꯂ ꯂꯣꯏ ꯎꯔꯨꯔꯦ꯫ ꯑꯗꯒꯤ ꯖꯤꯔꯤꯒꯤ ꯐꯪꯉꯦ, ꯑꯩꯈꯣꯏ ꯂꯣꯏ ꯎꯈ꯭ꯔꯦ꯫ ꯑꯗꯒꯤ ꯂꯤꯟꯊꯣꯏꯉꯥꯝꯕꯤ ꯍꯦꯃꯥꯖꯤ ꯁꯤꯗ ꯇꯦꯔꯥꯗ ꯂꯩꯔꯦ꯫ ꯍꯥ? ꯁꯤ ꯎꯔꯤꯕ ꯃꯌꯥꯝꯁꯤꯗ ꯑꯩꯈꯣꯏꯅ ꯑꯗꯨꯝ "ꯑꯦ, ꯌꯥꯗꯦ, ꯇꯧꯗꯕ ꯌꯥꯗꯦꯅ" ꯂꯩꯅꯔꯒꯗꯤ, ꯑꯩꯅ ꯍꯥꯏꯗꯣ ꯃꯊꯪꯒꯤꯗꯗꯤ ꯑꯩꯈꯣꯏ ꯗꯤꯁꯀꯁꯟꯁꯨ ꯐꯝꯃꯔꯣꯏꯁꯤ꯫ ꯑꯩꯒꯤ ꯏꯃꯥꯏꯒꯤ ꯃꯩꯔꯥꯒꯤ ꯑꯣꯏꯅꯗꯤ ꯑꯩꯗꯤ ꯂꯥꯎꯕꯁꯨ ꯇꯣꯛꯆꯔꯅꯤ, ꯂꯣꯏꯅꯃꯛ ꯇꯣꯛꯆꯔꯅꯤ꯫ ꯃꯔꯝꯗꯤ ꯀꯥꯟꯅꯗꯦꯕ꯫ ꯑꯗꯨꯗꯤ ꯏꯁꯥꯅ ꯏꯁꯥꯕꯨ ꯈꯣꯡꯗ ꯌꯥꯟꯁꯤꯟꯖꯔꯒ ꯀꯩꯗꯧꯗꯣꯏꯅꯣ? ꯑꯩꯅ ꯍꯥꯏꯗ꯭ꯔꯣ, ꯉꯁꯤ ꯑꯣꯏꯔꯤꯕ ꯄꯣꯠꯁꯤꯗꯤ ꯃꯣꯏꯁꯤꯗꯤ ꯑꯅꯧꯕ ꯃꯤ ꯅꯠꯇꯦ꯫ ꯃꯇꯝꯗꯨꯒꯤ ꯑꯩꯈꯣꯏꯅ ꯁꯨ ꯊꯝꯕꯗ ꯂꯩꯈꯤꯕ ꯀꯣꯡꯒ꯭ꯔꯦꯁꯇꯒꯤ ꯆꯣꯡꯊꯣꯔꯛꯄ ꯃꯤꯗꯨꯅ ꯁꯣꯝ ꯅꯥꯀꯟꯗ BJP ꯂꯩꯕꯅꯤ, BJPꯗꯒꯤꯅ ꯀꯣꯡꯒ꯭ꯔꯦꯁ ꯆꯣꯡꯁꯤꯟꯈꯤꯕꯅꯤ꯫ ꯑꯗꯨꯒꯤ ꯃꯤꯗꯨꯅ ꯃꯣꯏ 10, 20 ꯍꯥꯏꯔꯁꯤꯅꯦ, ꯑꯗꯨꯗꯨꯅ ꯆꯂꯥꯏꯔꯒ ꯃꯥꯏ ꯃꯥꯏꯒꯤ ꯑꯃꯨꯛ ꯃꯆꯥ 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 ꯏꯟꯈꯠꯂꯛꯄꯩ ꯋꯥꯅꯦꯕ꯫ ꯑꯗꯨꯒ ꯍꯧꯖꯤꯛ ꯑꯃꯨꯛ ꯃꯣꯏ ꯄꯥꯔꯇꯤ ꯁꯦꯝꯅꯕꯩ ꯋꯥꯅꯦꯕ, ꯈꯪꯕ꯭ꯔꯥ? ꯇꯣꯝꯕꯒꯤ ꯈꯔ ꯑꯃ, ꯆꯥꯎꯕꯒꯤ ꯈꯔ꯫ ꯍꯧꯖꯤꯛꯁꯨ ꯌꯦꯡꯉꯣ, ꯑꯩꯈꯣꯏꯒꯤ ꯃꯦꯝꯕꯔꯁꯦ ꯃꯣꯏ ꯄꯨꯂꯞ ꯑꯃꯠꯇ ꯂꯩꯇꯕꯅꯤ꯫ ꯍꯧꯖꯤꯛ ꯀꯧꯕꯁꯦ ꯄꯨꯂꯞ ꯌꯥꯔꯣꯏꯕ, ꯈꯔ ꯑꯃ ꯑꯗꯨꯝ ꯂꯥꯛꯑꯣꯏꯕ, ꯈꯪꯕ꯭ꯔꯥ? ꯑꯗꯨꯅ ꯁꯨꯃꯥꯏꯅ ꯑꯗꯨꯝ ꯂꯩꯔꯕꯅꯤ꯫ ꯑꯩꯈꯣꯏꯅ ꯑꯩꯈꯣꯏ ꯇꯧꯖꯕ ꯉꯥꯛꯇꯅꯦꯕ ꯁꯤꯗꯤ꯫ ꯑꯗꯨꯝ ꯌꯦꯡꯉꯨꯅꯦ, ꯍꯧꯖꯤꯛ ꯑꯩꯈꯣꯏ ꯍꯥꯏꯕ ꯋꯥꯗꯅ MLA ꯅꯨꯄꯤ ꯑꯅꯤꯒꯗꯨ ꯀꯔꯤ ꯇꯧꯔꯤꯒꯦ? ꯑꯩꯈꯣꯏꯒꯤ ꯀꯩꯅꯣꯒꯤ ꯀꯥꯔꯣꯡꯒꯤ ꯅꯨꯄꯤꯒꯗꯨꯕꯨ ꯌꯦꯡꯉꯨꯅꯦ, ꯄꯥꯝꯃꯨꯗ꯭ꯔꯦ ꯌꯦꯡꯉꯨ, ꯃꯉꯣꯟꯗ MLAꯒꯤ ꯄꯋꯥꯔꯒ ꯂꯩꯔꯒ ꯇꯧꯔꯤꯅꯦ ꯇꯧꯔꯤꯗꯣ꯫ ꯀꯔꯤꯕꯨ ꯇꯧꯏ? ꯍꯧꯖꯤꯛꯅ ꯑꯃꯨꯛ ꯀꯔꯤꯅꯣ, ꯅꯍꯥꯟꯗꯤ ꯏꯅꯣꯒ꯭ꯔꯦꯁꯟ ꯑꯃ ꯇꯧꯈꯤꯗꯥꯏ, ꯃꯥꯁꯨ ꯚꯣꯠ ꯃꯌꯥ ꯌꯧꯁꯤꯜꯂꯛꯇꯅ꯫ ꯑꯦꯄꯣꯂꯣ, ꯑꯦꯄꯣꯂꯣ ꯀꯔꯤ ꯍꯣꯁꯄꯤꯇꯥꯜ, ꯀ꯭ꯂꯤꯅꯤꯛ ꯍꯥꯏꯕ꯭ꯔꯥ? ꯀꯩꯅꯣ ꯑꯃꯗ꯫ ꯑꯗꯣ ꯁꯨꯝꯕ, ꯑꯗꯨꯅ ꯑꯩꯅ ꯍꯥꯏꯁꯦ, ꯁꯣꯂꯣꯝꯗ ꯃꯣꯏꯁꯨ ꯃꯃꯥ ꯑꯃꯅꯤ, ꯑꯃꯔꯣꯝꯗ MLA ꯑꯣꯏꯖꯔꯒꯁꯨ ꯃꯣꯏꯒꯤ ꯅꯨꯄꯤꯒꯤ ꯄꯨꯛꯆꯦꯜ ꯑꯃꯗꯤ ꯃꯣꯏꯗꯁꯨ ꯌꯥꯎꯐꯝ ꯊꯣꯛꯑꯒ, "ꯑꯦ, ꯁꯤꯗꯤ ꯍꯦꯟꯃꯜꯂꯦ" ꯍꯥꯏꯕꯒꯤ ꯃꯣꯏꯗꯁꯨ ꯂꯩꯇꯦ꯫ ꯑꯗꯨꯅ ꯁꯨꯝꯕ ꯃꯌꯥꯝꯁꯦ ꯑꯩꯈꯣꯏꯅ ꯊꯥꯒꯠꯂꯨꯕꯗꯨꯅ ꯉꯁꯤ ꯀꯔꯤꯕꯨ ꯃꯔꯣꯜ ꯂꯣꯜꯂꯛꯀꯦ ꯆꯍꯤ 3ꯁꯤꯗ ꯑꯝꯇ ꯍꯥꯏꯕꯤꯔꯛꯎꯅꯦ꯫ ꯂꯩꯔꯤꯕ MLAꯒꯤꯗꯁꯨ ꯄꯋꯥꯔ ꯂꯩꯔꯤꯅꯦꯕ꯫ MLAꯁꯤꯡꯁꯤꯅ ꯁꯧꯔꯒꯅꯦꯕ ꯉꯁꯤ ꯁꯔꯀꯥꯔꯅ ꯁꯦꯝꯃꯒ ꯃꯣꯏ 12 ꯐꯝꯒꯗꯕꯗꯣ ꯉꯁꯤꯗꯤ ꯃꯉꯥ ꯈꯛꯅ ꯐꯝꯃ ꯂꯩꯔꯦ, ꯅꯠꯇ꯭ꯔꯥ? ꯀꯦꯕꯤꯅꯦꯠꯅꯅ꯫ ꯑꯗꯣ ꯃꯣꯏ MLA power ꯂꯩꯇꯦ ꯑꯗꯨꯁꯨ ꯍꯥꯏꯒꯅꯣꯕ꯫ ꯑꯗꯨꯗꯤ MLA ꯑꯥꯔꯊ ꯈꯪꯗ꯭ꯔꯕ꯭ꯔꯥ ꯍꯪꯉꯛꯑꯅꯦꯕ꯫ ꯃꯣꯏꯁꯨ ꯍꯥꯎꯁꯇ ꯆꯪꯉꯗꯤ ꯃꯦꯝꯕꯔ ꯑꯃ ꯑꯣꯏꯔꯤꯅꯦꯕ, ꯃꯣꯏ ꯔꯥꯏꯠ ꯌꯥꯝ ꯂꯩꯌꯦꯕ꯫ ꯍꯟꯗꯛ ꯃꯦꯝꯆꯥ ꯀꯩꯀꯩꯅ ꯇꯧꯕꯗꯨꯕꯨ ꯃꯣꯏ ꯂꯣꯏꯅꯃꯛꯀꯤ ꯏꯊꯤꯛꯁ ꯀꯥꯏꯔꯤꯕ ꯄꯣꯠꯇꯨꯗ ꯀꯅꯥꯝꯇ ꯑꯣꯄꯣꯖꯤꯁꯟ ꯔꯨꯂꯤꯡ ꯋꯥ ꯉꯥꯡꯗꯦ ꯀꯩꯅꯣ꯫ ꯑꯁ, ꯀꯨꯏꯔꯦ ꯎꯗꯕ ꯍꯥꯏꯅꯦ, ꯌꯥꯝꯅ ꯂꯥꯞꯅ ꯆꯠꯂꯨꯕꯒꯤ ꯃꯤꯒꯤ ꯇꯥꯏꯞꯇꯒ ꯇꯧꯅꯔꯤꯗꯨꯅꯦꯕ꯫ ꯏꯊꯤꯛꯁ ꯀꯥꯏꯔꯦ, ꯅꯪ ꯇꯧꯔꯤꯁꯤ ꯌꯥꯔꯣꯏꯅ ꯀꯅꯥꯒꯨꯝꯕ ꯑꯝꯇꯅ ꯇꯦꯕꯜ ꯊꯤꯡꯉ ꯌꯥꯅꯤꯡꯗꯦ ꯍꯥꯏꯕꯁꯨ ꯑꯝꯇ ꯂꯦꯞꯈꯠꯇꯦ꯫ ꯑꯗꯨꯝ ꯌꯥꯔꯤꯗꯨꯅꯦꯕ꯫ ꯁꯦꯄꯔꯦꯠ ꯄꯤꯌꯨ, ꯁꯦꯄꯔꯦꯠ ꯄꯤꯌꯨꯅ ꯃꯤ ꯇꯞꯇꯥꯏ ꯍꯥꯠꯇꯣꯛꯈ꯭ꯔꯕ ꯃꯌꯥꯝꯗꯨꯅ ꯉꯁꯤ ꯍꯥꯎꯁꯇ ꯆꯪꯉꯒ, ꯑꯗꯨꯁꯨ ꯍꯥꯎꯁꯇ ꯆꯪꯉꯛꯄ ꯀꯧꯗꯦ, ꯚꯤꯗꯤꯑꯣ ꯀꯟꯐꯔꯦꯟꯁ ꯌꯥꯎꯕꯗ ꯑꯗꯨꯝ ꯌꯥꯍꯜꯂꯤꯗꯨꯅꯦꯕ꯫ ꯑꯗꯨꯅ ꯀꯥꯟꯅꯔꯣꯏ꯫ ꯑꯗꯨꯅ ꯄ꯭ꯔꯖꯥ ꯃꯤꯌꯥꯝ ꯌꯥꯝꯅ ꯍꯥꯏꯕꯗꯁꯨꯀꯣ ꯍꯥꯏꯃꯟꯕ ꯊꯣꯛꯀꯅꯤ꯫ ꯏꯁꯥ ꯏꯁꯥ ꯒ꯭ꯌꯥꯟ ꯇꯥꯁꯤ꯫ ꯑꯩꯅ ꯁꯤ ꯍꯥꯏꯌꯦꯗꯅ ꯑꯩ ꯌꯥꯝ ꯍꯩꯁꯤꯡꯕꯒꯤ ꯋꯥ ꯅꯠꯆꯗꯦ꯫ ꯇꯧꯕꯇꯕꯨ ꯑꯩꯈꯣꯏꯅ ꯉꯁꯤ ꯊꯦꯡꯅꯔꯤꯕꯁꯦ, ꯏꯃꯥ ꯏꯕꯦꯜꯅ 12 ꯗꯤꯁꯦꯝꯕꯔ ꯊꯦꯡꯅꯈꯤꯕ, ꯑꯩꯈꯣꯏꯒꯤ ꯑꯍꯟꯁꯤꯡꯅ ꯊꯦꯡꯅꯕ ꯉꯁꯤ ꯃꯦꯃꯣꯔꯤ ꯑꯩꯈꯣꯏ ꯊꯝꯍꯧꯔꯤꯕꯁꯦ, ꯍꯌꯦꯡ ꯑꯩꯈꯣꯏꯒꯤ ꯁ꯭ꯇꯦꯖꯇꯗꯤ ꯍꯌꯦꯡ ꯇꯨꯡꯒꯤ ꯐ꯭ꯌꯨꯆꯔꯅꯅꯦ ꯇꯤꯟ ꯁꯤꯠꯄꯤꯔꯅꯦꯕ ꯑꯩꯈꯣꯏꯀꯣ꯫ ꯑꯩꯈꯣꯏꯅ ꯉꯁꯤ ꯒ꯭ꯌꯥꯟ ꯇꯥꯍꯧꯗ꯭ꯔꯦ꯫ ꯑꯩꯈꯣꯏꯅ ꯉꯁꯤ ꯇꯧꯁꯦ ꯍꯥꯏꯁꯦ ꯇꯨꯡꯒꯤ ꯐ꯭ꯌꯨꯆꯔꯒꯤꯗꯃꯛꯅꯦꯕ꯫ ꯉꯁꯤ ꯑꯩꯈꯣꯏ ꯅꯨꯡꯉꯥꯏꯁꯦ ꯍꯥꯏꯕꯒꯤ ꯅꯠꯇꯦꯕ꯫ ꯉꯁꯤ ꯑꯩꯈꯣꯏꯅ ꯁꯨꯃꯥꯏꯅ ꯂꯩꯔꯤꯕ, ꯑꯩꯈꯣꯏꯒꯤ ꯃꯃꯥ ꯑꯣꯏꯕ, ꯃꯄꯥ ꯑꯣꯏꯕ ꯑꯩꯈꯣꯏ ꯃꯌꯥꯝꯒꯤ ꯐꯤꯕꯝꯗ ꯁꯤ ꯁ꯭ꯇꯦꯖꯇ ꯂꯩꯔꯒꯗꯤ ꯑꯩ ꯏꯆꯥꯁꯦ ꯀꯃꯥꯏꯅ ꯊꯝꯃꯝꯗꯣꯏꯅꯣ ꯍꯥꯏꯕꯒꯤ ꯊꯃꯣꯏꯗ ꯑꯃꯗꯤ ꯗꯔꯀꯥꯔ ꯂꯩꯔꯦ ꯍꯥꯏꯕ ꯋꯥꯗꯅ꯫ ꯑꯗꯨꯅ ꯁꯪꯕꯤꯙꯥꯟ ꯈꯪꯕ, ꯍꯥꯎꯁꯇ ꯆꯪꯉꯒ ꯀꯔꯤ ꯃꯊꯧ ꯇꯧꯒꯗꯒꯦ ꯈꯪꯕ, ꯑꯗꯨꯗꯒꯤ ꯃꯥꯅ ꯍꯌꯦꯡ ꯄꯣꯁꯇꯣ ꯄꯥꯏꯔꯀꯥꯟꯗꯅ ꯃꯥ ꯀꯩꯗꯧꯒꯗꯒꯦ, ꯗꯤꯄꯨꯇꯤ CM ꯑꯃꯒꯤ ꯃꯊꯧꯗꯥꯡ ꯈꯪꯕ꯫ ꯍꯧꯖꯤꯛꯁꯨ ꯌꯦꯡꯉꯨꯗꯅ, ꯁ꯭ꯄꯤꯀꯔ ꯂꯩꯈ꯭ꯔꯦ, ꯑꯩꯈꯣꯏꯒꯤ ꯗꯤꯄꯨꯇꯤ ꯁ꯭ꯄꯤꯀꯔ ꯂꯩꯇꯕꯅꯦ꯫ ꯖꯣꯟꯁꯟ ꯂꯩꯕ꯭ꯔꯥ? ꯂꯩꯇꯦꯀꯣ꯫ ꯀꯌꯥꯝ ꯀꯨꯏꯔꯦ ꯍꯥꯞꯇꯕ ꯑꯩꯈꯣꯏ? ꯑꯗꯨ ꯀꯅꯥꯝ ꯀꯩꯝ ꯍꯥꯏꯗꯦ꯫ ꯗꯤꯄꯨꯇꯤ ꯁ꯭ꯄꯤꯀꯔ ꯂꯩꯇꯕꯅꯦ꯫ ꯑꯗꯨꯅ ꯁꯨꯃꯥꯏꯅ ꯁꯨꯝ ꯇꯧꯔꯒ ꯑꯗꯨꯝ ꯂꯩꯔꯦꯕ꯫ ꯑꯗꯨꯅ ꯑꯩꯅ ꯍꯥꯏꯅꯤꯡꯉꯤꯗꯤ, ꯁꯤꯁꯤꯅꯗꯤ ꯃꯣꯏ ꯑꯃꯨꯛ ꯂꯣꯏꯅꯃꯛꯅꯗꯤ ꯁꯥꯎꯔꯝꯗꯣꯏꯅꯦ, ꯃꯁꯤꯒꯤ ꯑꯅ ꯇꯧꯔꯝꯗꯣꯏꯅꯦꯕ꯫ ꯑꯩꯗꯤ ꯃꯣꯏꯒꯤꯁꯨ ꯐꯅꯕꯅꯦ, ꯃꯣꯏꯁꯨ ꯃꯆꯥ ꯃꯁꯨ ꯂꯣꯏ ꯂꯩꯅꯔꯝꯒꯅꯤ꯫ ꯍꯌꯦꯡ ꯑꯩꯈꯣꯏꯗꯤ ꯅꯣꯡꯃ ꯅꯠꯇ꯭ꯔ ꯅꯣꯡꯃ ꯉꯁꯤꯁꯦ CM ꯑꯣꯏꯔꯤꯕ, ꯉꯁꯤ ꯗꯤꯄꯨꯇꯤ ꯃꯤꯅꯤꯁꯇꯔ ꯑꯣꯏꯔꯤꯕ, ꯁꯤ ꯑꯗꯨꯗꯒꯤ ꯍꯣꯝ ꯃꯤꯅꯤꯁꯇꯔ ꯑꯣꯏꯔꯤꯕ ꯑꯩꯈꯣꯏꯁꯦ ꯍꯣꯔꯦꯟ ꯃꯪꯂꯥꯛꯅꯔꯒ ꯁꯤꯔꯣꯏ ꯍꯥꯏꯕꯁꯨ ꯂꯩꯇꯦ꯫ ꯑꯩꯅ ꯍꯥꯏꯗꯤ, ꯑꯁ, ꯑꯩꯁꯦ ꯑꯣꯏꯔꯝꯃꯤꯉꯥꯏꯗꯣ ꯁꯦꯝꯍꯧꯗ꯭ꯔꯦꯅꯦꯅ ꯑꯀꯥꯁꯇꯒꯤ ꯀꯞꯄꯛꯄꯗꯨꯅ ꯌꯥꯔꯣꯏ, ꯄꯇꯥ ꯅꯠꯇ꯭ꯔꯣ? ꯑꯗꯨ ꯑꯣꯏꯇꯥꯔꯗꯤ ꯑꯩꯅ ꯍꯥꯏꯅ ꯃꯣꯏꯒꯤꯁꯨ ꯂꯩ ꯃꯆꯥ ꯑꯃ꯫ ꯑꯗꯨ ꯑꯣꯏꯇꯥꯔꯗꯤ ꯐꯖꯅ ꯁ꯭ꯇꯦꯞꯁꯦ ꯆꯠꯁꯤ꯫ ꯄꯩꯁꯥꯗꯣ ꯇꯥꯟꯕꯒꯤ ꯂꯝꯕꯤ ꯌꯥꯝ ꯂꯩꯌꯦꯕ꯫ ꯍꯔꯤꯀꯣ, ꯃꯤꯒꯤ ꯊꯥꯗꯔꯛꯄ 100 ꯊꯥꯗꯔꯛꯄꯗꯣ 20 ꯂꯧ꯫ ꯑꯗꯩ ꯄ꯭ꯔꯖꯥꯁꯨ ꯄꯩꯁꯥ ꯌꯥꯝ ꯂꯧꯕꯗꯨꯁꯨ ꯇꯥꯍꯟꯒꯅꯣꯕ꯫ ꯃꯣꯏꯗꯩ ꯂꯧꯕ ꯅꯠꯇꯦꯕ ꯃꯣꯏꯁꯨ꯫ ꯃꯣꯏꯅ ꯄꯤꯊꯣꯛꯄꯤꯗꯔꯕꯅꯤꯅ ꯂꯣꯏ ꯇꯥꯁꯜꯂ ꯆꯍꯤ 5ꯒꯤꯗꯣ ꯚꯣꯠ ꯍꯦꯛ ꯀꯥꯈꯤꯕꯗꯩꯅ ꯀꯩꯝ ꯇꯧꯔꯛꯑꯔꯣꯏ꯫ ꯍꯌꯦꯡ ꯚꯣꯠ ꯍꯧꯗꯣꯔꯦ ꯍꯥꯏ ꯀꯥꯟꯗꯨꯅ ꯀꯣꯏꯂꯥꯁ ꯊꯥꯕ ꯑꯗꯨ ꯇꯧꯕ ꯑꯗꯨꯗ ꯂꯣꯏ ꯀꯧꯔꯛꯄꯅꯦꯕ꯫ ꯃꯤꯒꯤ ꯕꯖꯦꯠꯇꯣ ꯃꯇꯝ ꯆꯥꯅ ꯆꯥꯅ ꯃꯣꯏꯗ ꯌꯧꯍꯟꯕꯤꯔꯝ ꯇꯥꯔꯒꯗꯤ ꯉꯁꯤ ꯀꯩꯝ ꯇꯧꯔꯣꯏꯕꯀꯣ꯫ ꯑꯗꯨꯅ ꯄ꯭ꯔꯖꯥꯒꯤ ꯃꯔꯟ, ꯃꯣꯏꯒꯤ ꯃꯁꯥꯏ ꯃꯔꯟꯁꯨ ꯅꯠꯇꯦꯕ꯫ ꯑꯗꯨꯅ ꯃꯣꯏꯅ ꯑꯗꯨꯝ ꯂꯣꯏ ꯇꯥꯁꯜꯂ ꯊꯝꯈ꯭ꯔꯅꯤ꯫ ꯑꯩꯈꯣꯏꯒꯤ ꯊꯥꯏꯅ ꯑꯩꯈꯣꯏ ꯄꯥꯕꯨꯡ RK ꯗꯣꯔꯦꯟꯗ꯭ꯔꯣꯒꯤ ꯅꯨꯄꯤꯅ ꯍꯥꯏ ꯑꯗꯣ, ꯍꯪꯒꯥꯝ ꯂꯩꯕꯗꯧꯅ ꯂꯩꯈꯤꯑꯅ ꯇꯧꯋꯦ ꯍꯥꯏꯕꯗꯣ, ꯑꯩꯈꯣꯏꯗꯤ ꯀꯩꯝ ꯇꯧꯔꯣꯏ ꯍꯧꯖꯤꯛ, ꯑꯗꯨꯒ ꯍꯌꯦꯡ ꯚꯣꯠ ꯃꯇꯝꯗ ꯍꯪꯒꯥꯝ ꯂꯩꯕꯗꯣ, ꯑꯗꯨꯒꯤ ꯁ꯭ꯇꯥꯏꯜꯗꯣ ꯍꯧꯖꯤꯛꯁꯨ ꯑꯗꯨꯝ ꯆꯠꯅ ꯂꯩꯔꯦꯕ꯫ ꯑꯗꯣ ꯃꯗꯨ ꯆꯠꯅꯔꯤꯉꯩꯗꯨꯅꯅꯦꯕ ꯉꯁꯤ ꯁꯣꯝ ꯅꯥꯀꯟꯗ ꯑꯣꯏꯔꯛꯏꯕ ꯐꯤꯕꯝ ꯃꯌꯥꯝ꯫ ꯁꯦꯟꯇꯔꯒꯤ ꯄ꯭ꯂꯥꯟꯗꯤ BJP ꯂꯩꯒꯦꯔꯥ, ꯀꯣꯡꯒ꯭ꯔꯦꯁ ꯂꯩꯒꯦꯔꯥ, ꯑꯦꯅꯤ ꯂꯩꯅꯤꯡꯕ ꯂꯩꯁꯅꯣꯕ, ꯃꯈꯣꯏ ꯃꯅꯤꯄꯨꯔꯁꯦ ꯊꯨꯒꯥꯏꯒꯦ ꯍꯥꯏꯕ, ꯑꯩꯈꯣꯏꯒꯤ ꯂꯩꯔꯤꯕ ꯅꯍꯥꯔꯣꯟ ꯐꯥꯒꯠꯀꯦ ꯍꯥꯏꯕꯁꯤꯗꯤ ꯃꯣꯏ ꯑꯥꯗꯒꯤ ꯍꯧꯔꯛꯑꯕ ꯄꯣꯠꯅꯦꯕ꯫ ꯑꯗꯨꯅ ꯁꯤꯗꯤ ꯑꯦꯅꯤ ꯂꯩꯕꯗꯨꯅ ꯂꯩꯅꯤ, ꯑꯗꯨꯒ ꯁꯣꯝꯗ ꯉꯥꯛꯊꯣꯛ ꯉꯝꯕ ꯃꯤ ꯊꯝꯕ ꯃꯊꯧ ꯇꯥꯏꯌꯦꯕ꯫ ꯑꯩꯈꯣꯏ ꯅꯣꯡꯃꯩ ꯀꯥꯞꯅꯔꯒꯗꯤ ꯏꯆꯥ ꯏꯁꯨ ꯃꯌꯥꯝ ꯚꯤꯂꯦꯖ ꯚꯣꯂꯟꯇꯤꯌꯥꯔꯅ ꯗꯤꯐꯦꯟꯁ ꯇꯧꯗ꯭ꯔꯣ? ꯑꯗꯨꯃꯥꯏꯅ ꯇꯧꯗꯅ ꯑꯥꯗꯒꯤ ꯁꯦꯟꯇꯔꯗ ꯇꯧꯔꯛꯏꯕ ꯄ꯭ꯂꯥꯟꯁꯤꯁꯨ ꯑꯩꯈꯣꯏꯒꯤ ꯑꯦꯁꯦꯝꯕ꯭ꯂꯤꯗ ꯃꯗꯨꯕꯨ ꯉꯥꯛ ꯉꯝꯕ ꯅꯣꯡꯃꯩ ꯃꯔꯨ ꯄꯥꯏꯕ ꯃꯤ ꯍꯥꯏꯇꯥꯔꯦ ꯀꯣ, ꯑꯁꯣꯝꯗ ꯁꯪꯕꯤꯙꯥꯟ ꯃꯁꯛ ꯈꯪꯕ, ꯃꯥꯒꯤ ꯃꯦꯝꯕꯔ ꯑꯃꯒꯤ ꯃꯊꯧꯗꯥꯡ ꯈꯪꯕ, ꯂꯤꯗꯔ ꯑꯃꯒꯤ ꯃꯊꯧꯗꯥꯡ ꯈꯪꯕꯗꯣ, ꯃꯗꯨꯅ ꯉꯥꯛꯊꯣꯛꯀꯗꯕꯅꯦꯕ꯫ ꯑꯗꯨꯒꯨꯝꯕ ꯃꯤꯗꯨ ꯊꯥꯒꯠꯇ꯭ꯔꯤꯉꯩꯗꯤ ꯑꯩꯈꯣꯏ ꯃꯤꯅꯗꯤ ꯋꯥꯗꯗꯤ ꯁꯦꯟꯇꯔꯒꯤꯅ ꯍꯥꯏꯕ ꯑꯗꯨꯝ ꯇꯧ ꯂꯩꯔꯦ, ꯇꯧ ꯂꯩꯔꯦ, ꯈꯣꯡ ꯈꯨꯠ ꯄꯨꯟꯕ ꯅꯠꯇꯦꯕ꯫ ꯁꯣꯝꯗꯒꯤ ꯆꯪꯒꯗꯕ ꯃꯐꯝ ꯑꯁꯦ ꯐꯖꯅꯗꯤ ꯁꯥꯈ꯭ꯔꯦ, ꯑꯦꯁꯦꯝꯕ꯭ꯂꯤꯒꯁꯤꯗꯤ ꯂꯣꯏꯔꯦ ꯍꯧꯖꯤꯛ ꯐꯖꯕꯗ꯫ ꯑꯗꯨꯅ ꯑꯩꯅ ꯍꯥꯏꯗꯣ, ꯍꯩꯇ꯭ꯔꯒꯗꯤ ꯀꯝꯃꯨꯅꯤꯇꯤ ꯍꯣꯜ ꯑꯣꯟꯊꯣꯛꯑꯣ ꯍꯥꯏꯗꯣ꯫ ꯀꯩꯗꯧꯔꯨꯗꯣꯏꯅꯣ? ꯑꯁꯨꯛ ꯌꯥꯝ ꯐꯖꯈ꯭ꯔꯕ ꯃꯐꯝ ꯑꯁꯦ ꯀꯩꯝꯇ ꯇꯧꯗꯈꯩ ꯗꯤꯐꯪ ꯇꯧꯔꯒ ꯂꯩꯔ ꯊꯝꯃꯦ, ꯀꯩ ꯀꯥꯟꯗꯣꯏꯅꯣ? ꯑꯩꯈꯣꯏꯁꯨ ꯉꯥꯛꯊꯣꯛꯅꯕ ꯃꯐꯝꯅꯦꯕ ꯁꯦ꯫ ꯑꯁꯤꯗꯩꯅꯦꯕ ꯂꯣꯏ ꯉꯥꯛꯊꯣꯛꯏ꯫ ꯃꯥꯏ ꯃꯥꯏ ꯁ꯭ꯇꯦꯠꯇꯣ ꯍꯪꯉꯣ, ꯑꯇꯩ ꯁ꯭ꯇꯦꯠꯇꯁꯨ ꯅꯣꯏ ꯀꯃꯥꯏꯅ ꯁꯣꯂꯨꯁꯟ, ꯅꯣꯏ ꯀꯃꯥꯏꯅ ꯔꯤꯖꯣꯂꯨꯁꯟ ꯂꯧꯒꯦꯗꯣ ꯍꯥꯎꯁꯇꯒꯤ ꯉꯥꯛꯇ ꯂꯧꯔꯤꯅꯦꯕ, ꯑꯦꯁꯦꯝꯕ꯭ꯂꯤ ꯃꯅꯨꯡꯗꯒꯤ ꯈꯟꯅꯔ ꯅꯩꯅꯔꯒ꯫ ꯑꯗꯣ ꯑꯩꯈꯣꯏꯗꯤ ꯁꯤꯗꯤ ꯇꯣꯉꯥꯟꯅ ꯑꯩꯈꯣꯏ ꯃꯅꯤꯄꯨꯔꯗ ꯑꯦꯁꯦꯝꯕ꯭ꯂꯤꯒ ꯂꯩꯖꯗꯕ, ꯑꯩꯈꯣꯏꯅ ꯄꯨꯛꯊꯦꯡꯗ ꯊꯦꯡꯅꯔꯒ ꯄꯨꯟꯁꯤꯁꯦ ꯂꯩꯒꯗꯕꯩ ꯇꯥꯏꯞꯇ ꯂꯩꯅꯔꯦꯕ꯫ ꯑꯗꯨꯅꯅꯦꯕ ꯁꯣꯏꯔꯤ ꯃꯌꯥꯝꯁꯦ꯫ ꯑꯗꯨꯅ ꯑꯩꯒꯤ ꯋꯥꯈꯜꯗꯗꯤ ꯑꯦꯁꯦꯝꯕ꯭ꯂꯤꯗ ꯆꯪꯍꯟꯁꯤ, ꯍꯥꯎꯁꯇ ꯐꯝꯍꯟꯁꯤ, ꯑꯗꯨꯒ ꯑꯩꯈꯣꯏꯒꯤ ꯍꯧꯖꯤꯛ ꯍꯥꯏꯕ ꯃꯣꯟꯁꯨꯟ ꯁꯦꯁꯟꯁꯦ ꯑꯝꯇꯪ ꯀꯧꯍꯟꯁꯤ, ꯁ꯭ꯄꯦꯁꯦꯜ ꯁꯦꯁꯟ ꯑꯃ꯫ ꯍꯥꯏꯔꯤꯕ ꯑꯍꯨꯝꯁꯤꯗꯪ, ꯚꯤꯂꯦꯖ ꯚꯣꯂꯟꯇꯤꯌꯥꯔ, ꯑꯗꯨꯒ ꯁꯨꯒꯤ ꯃꯇꯥꯡ, ꯑꯗꯨꯒ ꯍꯧꯖꯤꯛꯀꯤ ꯍꯥꯏꯔꯤꯕ NRCꯒꯤ ꯃꯇꯥꯡꯁꯦ, ꯑꯩꯈꯣꯏꯒꯤ ꯁ꯭ꯇꯦꯠꯀꯤ ꯑꯣꯏꯕ ꯆꯞ ꯆꯥꯕ ꯕꯤꯜ ꯄꯥꯁ ꯇꯧꯔ ꯂꯧꯍꯟꯁꯤ ꯍꯥꯏꯕ ꯄꯣꯠꯇꯣ ꯑꯃꯗꯨ ꯍꯥꯏꯒꯦ꯫ ꯑꯗꯨꯒ ꯄ꯭ꯔꯖꯥꯒꯤꯗꯤ ꯃꯗꯨ ꯉꯝꯗ꯭ꯔꯦꯗꯅ ꯃꯊꯪ ꯚꯣꯠꯇ ꯃꯗꯨ ꯑꯃꯨꯛ ꯍꯟꯅ ꯆꯠꯍꯜꯂꯨꯔꯅꯨ, ꯀꯥꯈꯠꯍꯜꯂꯨꯔꯅꯨ, ꯑꯦꯁꯦꯝꯕ꯭ꯂꯤ ꯆꯪꯍꯜꯂꯨꯔꯅꯨ꯫ ꯑꯦꯁꯦꯝꯕ꯭ꯂꯤꯗ ꯉꯝꯒꯗꯕ ꯃꯤ, ꯍꯥꯎꯁꯇ ꯉꯝꯒꯗꯕ ꯃꯤ ꯆꯪꯍꯜꯂꯁꯤ꯫